ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯃꯌꯥꯝꯒꯤꯗꯃꯛꯇꯅꯤ ꯍꯥꯏꯗꯅ ꯐꯨꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯌꯨ ꯍꯥꯏꯗꯨꯅ ꯍꯥꯏꯖꯔꯤ꯫ ꯑꯗꯨꯒ ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯑꯁꯤ ꯄꯨꯡ꯫ ꯅꯨꯡꯊꯤꯜꯒꯤ ꯃꯇꯝꯅꯤ꯫ ꯊꯕꯛ ꯌꯥꯝꯅ ꯀꯟꯅ ꯁꯨꯔꯤ ꯊꯪꯂꯦꯟ꯫ ꯊꯪꯂꯦꯟꯅ, "ꯄꯥꯠꯇ ꯀꯨꯝꯕꯒꯤ ꯏꯁꯥꯁꯤꯁꯨ ꯋꯥꯕ ꯃꯈꯩ ꯋꯥꯔꯒ ꯂꯥꯛꯂꯦ꯫ ꯏꯆꯥ ꯅꯨꯄꯥꯅꯦꯅ ꯑꯃ ꯂꯩꯔꯤꯕꯁꯤꯁꯨ ꯀꯤꯊꯨꯝ ꯄꯨꯔꯒ ꯑꯗꯨꯃꯛ ꯂꯩ꯫ ꯄꯥꯈꯪ ꯃꯆꯥ ꯐꯔꯛꯂꯕ ꯃꯍꯥꯛꯅ ꯄꯩꯁꯥ ꯅꯨꯡꯁꯥ ꯊꯕꯛ, ꯄꯩꯁꯥ ꯊꯣꯛꯄ ꯌꯥꯕ ꯊꯕꯛ ꯑꯇꯩꯗꯁꯨ ꯌꯦꯡꯕꯁꯨ ꯅꯠꯇꯕ, ꯃꯃꯥꯒ ꯑꯩꯒꯁꯦ ꯁꯨꯝꯃꯒ ꯆꯥꯒꯦ ꯈꯜꯂꯤꯕ꯭ꯔꯥ? ꯏꯆꯥꯅꯤ ꯍꯥꯏꯗꯅ, ꯑꯩꯁꯨ ꯃꯊꯟꯇ ꯄꯣꯛꯄꯅꯤ ꯍꯥꯏꯗꯅ ꯄꯤꯛꯂꯤꯉꯩ ꯃꯇꯝꯗ ꯌꯣꯛꯊꯣꯛꯎꯔꯦ꯫ ꯑꯁ, ꯁꯨꯃꯥꯏꯅ ꯇꯧꯅꯤ ꯈꯪꯉꯝꯃꯗꯤ ꯄꯤꯛꯏꯉꯩ ꯃꯇꯝꯗ ꯀꯅꯥꯗꯅꯣ ꯑꯃ ꯌꯣꯟꯊꯣꯛꯈꯤꯕ꯭ꯔꯥ? ꯑꯁ, ꯑꯉꯥꯡ ꯑꯃ ꯌꯣꯛꯄꯁꯤ ꯊꯥ ꯊꯥꯒꯤ ꯊꯕꯛꯁꯨ ꯑꯣꯏꯗꯕ꯫ ꯃꯥꯒꯤ ꯈꯨꯔꯥꯇꯣꯟꯅ ꯌꯣꯛꯀꯦ ꯍꯥꯏꯔꯤꯉꯩ ꯃꯇꯝꯗ ꯊꯣꯛ ꯌꯣꯛꯍꯜꯂꯝꯃꯗꯤ ꯈꯔꯁꯨ ꯐꯒꯗꯕꯅꯤ꯫ ꯏꯆꯥꯅꯤ ꯍꯥꯏꯗꯅ ꯅꯨꯡꯁꯤꯔꯤꯕꯅꯤ ꯍꯥꯏꯅ ꯑꯩꯈꯣꯏꯁꯨ ꯃꯤꯗ ꯄꯤꯊꯣꯛꯀꯗꯕꯗꯨꯁꯨ ꯄꯤꯊꯣꯛꯍꯧꯗ꯫" ꯑꯁꯨꯝꯅ ꯃꯨꯔꯨꯝ ꯃꯨꯔꯨꯝ ꯁꯣꯟꯗꯨꯅ ꯂꯩꯔꯤꯉꯩ ꯃꯇꯝꯗ ꯃꯍꯥꯛꯀꯤ ꯅꯨꯄꯤ ꯏꯕꯦꯝꯍꯜ ꯂꯥꯛꯂꯦ꯫ ꯏꯕꯦꯝꯍꯜ ꯂꯥꯛꯄꯒꯤ ꯃꯈꯣꯜ ꯑꯁꯤ ꯇꯥꯔ ꯇꯥꯅ ꯊꯪꯂꯦꯟꯅ, "ꯑꯣ, ꯏꯁꯤꯡ ꯄꯨꯈꯠꯄꯤꯔꯛꯏꯕꯗꯣ, ꯁꯛꯐꯝꯗꯣ ꯌꯦꯡꯕ ꯌꯥꯝ ꯅꯨꯡꯉꯥꯏꯔꯦ꯫ ꯅꯨꯡꯉꯥꯏꯔꯦ, ꯁꯛꯐꯝꯗꯣ ꯌꯦꯡꯕ ꯌꯥꯝꯅ ꯅꯨꯡꯉꯥꯏꯔꯦ꯫ ꯏꯁꯤꯡꯅꯒ ꯍꯣꯡꯒꯠꯂꯛꯄꯒꯤ ꯏꯁꯥꯁꯦ ꯋꯥꯅꯒ ꯋꯥꯔꯒ ꯂꯥꯛꯄꯅꯦ꯫ ꯀꯔꯦꯝ ꯀꯊꯥꯏꯅꯕꯒ ꯇꯧꯖꯔꯛꯁꯅꯨꯀꯣ꯫ ꯏꯁꯤꯡꯁꯦ ꯖꯣ ꯂꯥꯎꯅ ꯍꯩꯖꯤꯜꯂꯛꯁꯅꯤ꯫" "ꯑꯦ, ꯍꯩꯖꯤꯜꯂꯛꯑꯣ ꯀꯩꯅꯣ? ꯅꯪꯅ ꯏꯁꯤꯡ ꯍꯩꯖꯤꯜꯂꯛꯄꯕꯨ ꯑꯩꯗꯤ ꯆꯨꯝꯅ ꯁꯨꯝ ꯂꯛꯅꯖꯕꯅꯤ꯫ ꯅꯪꯅ ꯍꯩꯖꯤꯜꯂꯦ, ꯅꯪꯅ ꯑꯗꯨꯝ ꯁꯣꯛꯀꯗꯕ ꯂꯩꯔꯦ꯫ ꯋꯥꯅ ꯂꯥꯛꯏꯁꯦ ꯈꯖꯤꯛꯇꯁꯨ ꯃꯇꯦꯡ ꯄꯥꯡꯕꯤꯒꯦ ꯍꯥꯏꯗꯦ꯫ ꯑꯗꯨꯝ ꯌꯦꯡꯉꯒ ꯂꯩꯔꯣ, ꯋꯥꯊꯤ ꯋꯥꯔꯦꯝ ꯉꯥꯡꯉꯒ ꯑꯗꯨꯝ ꯂꯩꯔꯣ꯫ ꯑꯣ, ꯅꯆꯥꯅꯨꯄꯥ ꯁꯥꯃꯨꯃꯨꯛ ꯆꯥꯎꯕ, ꯀꯩꯅ ꯆꯥꯕꯗꯁꯨ ꯂꯣꯏꯕ ꯉꯝꯃꯔꯣꯏꯗꯕ ꯅꯆꯥꯅꯨꯄꯥ ꯑꯃ ꯂꯩꯕꯗꯣ, ꯍꯥ? ꯀꯗꯥꯏ ꯇꯥꯅ ꯆꯠꯈ꯭ꯔꯒꯦ? ꯀꯗꯥꯏ ꯇꯥꯅ ꯆꯠꯈ꯭ꯔꯒꯦ ꯍꯥꯏꯕꯅꯤꯗ, ꯅꯪꯅ ꯅꯨꯃꯤꯠ ꯊꯥꯒꯨꯝ ꯌꯦꯡꯖꯔꯤꯕ ꯅꯆꯥꯅꯨꯄꯥꯗꯣ?" "ꯑꯁ, ꯃꯗꯣ ꯑꯩꯉꯣꯟꯗ ꯑꯗꯨꯝ ꯉꯥꯡꯗꯨꯅ ꯂꯩꯔꯣ꯫ ꯅꯆꯥꯅꯨꯄꯥꯗꯣ ꯏꯃꯨꯡꯗ ꯂꯩꯔꯤꯕꯗꯣ ꯊꯕꯛ ꯀꯩ ꯀꯩꯅꯣ ꯈꯔ ꯀꯧꯊꯣꯛꯑꯒ ꯁꯨꯃꯤꯟꯅꯒꯦꯗꯤ ꯍꯥꯏꯗ꯭ꯔꯒ?" "ꯁꯨꯔꯣꯏ, ꯁꯨꯔꯣꯏ꯫ ꯀꯔꯤꯒꯤ ꯊꯕꯛ ꯁꯨꯃꯤꯟꯅꯒꯗꯣꯔꯤꯕ? ꯍꯥ? ꯃꯥꯒ ꯊꯕꯛ ꯁꯨꯃꯤꯟꯅꯕꯁꯦ ꯈꯣꯏꯗꯧ ꯏꯁꯥꯎ ꯁꯥꯎꯅꯤꯡꯉꯤ꯫ ꯅꯠꯇꯦ, ꯃꯥ ꯄꯥꯈꯪ ꯃꯆꯥ ꯑꯣꯏꯖꯔꯕꯁꯨ ꯄꯩꯁꯥ ꯅꯨꯡꯁꯥ ꯇꯥꯅꯕ ꯑꯃ ꯑꯃ ꯇꯧꯕ ꯌꯥꯗꯕ꯭ꯔꯥ ꯍꯥꯏꯕꯅꯤꯗ꯫ ꯈꯔ ꯂꯩꯔꯒꯗꯤ ꯑꯗꯨ ꯆꯥꯒꯦꯒ, ꯑꯗꯥ ꯆꯥꯒꯦꯒ, ꯑꯗꯒꯤ ꯅꯨꯄꯤ ꯑꯉꯥꯡ ꯊꯤꯒꯗꯕ ꯃꯇꯝꯁꯨ ꯌꯧꯁꯤꯜꯂꯛꯑꯦꯒ, ꯑꯗꯨ ꯇꯧꯕꯒ ꯑꯗꯥ ꯇꯧꯕꯒ꯫ ꯑꯩꯀꯣ, ꯑꯩ ꯈꯣꯏꯗꯧ ꯌꯥꯝꯅ ꯁꯥꯎꯅꯤꯡꯉꯤ ꯍꯥꯏꯔꯤꯕꯁꯤꯅꯤ꯫ ꯅꯆꯥꯅꯨꯄꯥꯁꯤꯒꯤ ꯁꯛꯇꯥꯁꯦ ꯑꯩ ꯃꯁꯤ ꯄꯨꯝꯅꯃꯛ ꯑꯁꯤ ꯅꯪ ꯂꯧꯗꯅ ꯅꯆꯥꯅꯨꯄꯥꯁꯤ ꯑꯐꯕ ꯑꯃꯠꯇ ꯑꯣꯏꯗ꯭ꯔꯕꯅꯤ꯫ ꯍꯔꯦ, ꯍꯔꯦ, ꯃꯄꯥ ꯌꯨꯔꯥꯏ ꯆꯨꯕꯒ ꯆꯞ ꯍꯦꯛ ꯃꯥꯟꯅꯩꯗ꯫ ꯅꯠꯇꯦ, ꯅꯆꯥꯅꯨꯄꯥꯁꯤ ꯃꯁꯤ ꯑꯩꯅ ꯊꯣꯛꯍꯟꯕ꯭ꯔꯣ? ꯍꯥ? ꯄꯤꯛꯏꯉꯩ ꯃꯇꯝꯗ ꯑꯩꯗꯤ ꯈꯔ ꯋꯥꯔꯛꯁꯦ ꯍꯥꯏꯖꯕꯅꯤ꯫ ꯅꯆꯥꯅꯨꯄꯥꯁꯤ ꯅꯪꯅ ꯅꯨꯡꯁꯤꯔꯤꯕꯅꯤ ꯍꯥꯏꯗꯅ ꯗꯨꯀꯥꯟ ꯈꯨꯗꯤꯡꯒꯤ ꯃꯥꯅ ꯄꯥꯝꯕ ꯄꯣꯠꯆꯩ ꯃꯌꯥꯝ ꯑꯃ ꯈꯟ ꯈꯟꯗꯅ ꯂꯩꯍꯜꯂꯤꯕ ꯅꯠꯇ꯭ꯔꯣ? ꯑꯩ, ꯅꯪꯅ ꯀꯔꯤ ꯈꯪꯗꯅ? ꯑꯉꯥꯡꯒꯤ ꯅꯤꯡꯉꯥꯏꯗ ꯅꯪꯁꯨ ꯈꯪꯄꯣꯠꯇꯦ꯫ ꯃꯗꯨ ꯇꯧꯗ꯭ꯔꯒꯗꯤ ꯇꯨꯝꯕꯒ ꯆꯥꯕꯒ ꯒ꯭ꯌꯥꯟ ꯃꯦꯟꯒ ꯑꯃꯠꯇ ꯍꯦꯛ ꯇꯥꯔꯣꯏꯗꯧꯔꯤꯕꯅꯤ꯫ ꯅꯪꯁꯨ ꯅꯆꯥꯅꯨꯄꯥꯁꯤ ꯄꯣꯛꯄ ꯃꯇꯝꯗ, ꯍꯥ, ꯇꯨꯝꯕ ꯆꯥꯕ ꯒ꯭ꯌꯥꯟ ꯇꯥꯔꯛꯄ꯭ꯔꯣ? ꯒ꯭ꯌꯥꯟ ꯇꯥꯔꯛꯑꯝꯃꯣꯏꯅꯦ꯫ ꯊꯛꯄꯒ ꯆꯥꯕꯒ ꯍꯥꯟꯕꯒ ꯐꯥꯏꯕꯒ꯫ ꯄꯤꯛꯏꯉꯩ ꯃꯇꯝꯗ ꯒ꯭ꯌꯥꯟ ꯇꯥꯅ ꯅꯪꯁꯨ ꯇꯨꯝꯕ ꯐꯪꯖꯔꯤꯕꯗꯨ, ꯍꯥ? ꯃꯥꯒꯤ ꯑꯄꯥꯝꯕ ꯄꯣꯠꯆꯩꯁꯤꯡ ꯑꯗꯨ ꯄꯤꯕꯗꯨꯅ ꯅꯠꯇ꯭ꯔꯣ ꯊꯨꯒꯥꯏꯒꯦ ꯌꯥꯡꯈꯥꯏꯒꯦ ꯇꯧꯔꯛꯏꯕ ꯃꯌꯥꯝꯁꯤꯡ ꯑꯗꯣ, ꯍꯥ? ꯑꯣ, ꯌꯥꯔꯦ, ꯌꯥꯔꯦ꯫ ꯊꯨꯒꯥꯏꯒꯦ ꯌꯥꯡꯈꯥꯏꯒꯦ ꯇꯧꯔꯛꯄꯗꯣ ꯑꯉꯥꯡꯅ ꯇꯧꯕꯕꯨ ꯀꯔꯤꯅꯣ? ꯍꯥ? ꯅꯠꯇꯦ, ꯑꯉꯥꯡꯅ ꯇꯧꯕ ꯈꯨꯗꯤꯡꯒꯤ ꯑꯩꯈꯣꯏꯅ ꯑꯗꯨꯝ ꯄꯤꯔꯒ ꯂꯩꯒꯗ꯭ꯔꯥ ꯍꯥꯏꯕꯅꯤꯗ꯫ ꯄꯤꯛꯏꯉꯩ ꯃꯇꯝꯗ ꯌꯣꯛꯈꯤꯕ, ꯀꯦꯅ ꯃꯧꯅ ꯌꯣꯛꯈꯤꯕꯗꯣ, ꯍꯧꯖꯤꯛ ꯆꯥꯎꯔꯛꯂꯕ ꯃꯇꯝ ꯑꯁꯤꯗꯗꯤ ꯌꯥꯗ꯭ꯔꯦꯅꯦ ꯍꯥ? ꯍꯧꯖꯤꯛꯇꯤ ꯐꯔꯤꯅꯤ, ꯃꯄꯥꯡꯒꯜ ꯑꯁꯤꯁꯨ ꯆꯥꯎꯔꯦ꯫ ꯃꯄꯥꯡꯒꯜ ꯆꯥꯎꯔꯕꯅꯤꯅ ꯑꯩꯈꯣꯏꯅ ꯑꯣꯏꯅ ꯀꯤꯔꯦ꯫ ꯍꯩ, ꯍꯩ, ꯇꯥꯅꯤꯡꯗꯦ꯫ ꯆꯠꯂꯣ꯫ ꯏꯟꯁꯥꯡ ꯑꯍꯥꯎꯕ ꯑꯃ ꯊꯣꯡꯉꯨꯆꯣ꯫ ꯑꯗꯨꯒꯤ ꯁꯔꯨꯛꯄꯨꯗꯤ ꯈꯨꯠ ꯑꯁꯤ ꯄꯌꯥ ꯁꯤꯕꯒꯤ ꯏꯅꯥ ꯅꯥꯏ꯫ ꯑꯁꯦꯡꯕ ꯑꯆꯨꯝꯕ ꯍꯥꯏꯔꯛꯑꯗꯤ ꯊꯣꯛ ꯍꯦꯛꯇ ꯂꯩꯊꯣꯛꯈꯤꯅꯦ꯫ ꯍꯥ? ꯁꯤꯕꯨ ꯃꯄꯥꯅꯦꯌꯦ꯫ ꯑꯩꯗꯤꯀꯣ, ꯑꯩꯗꯤ ꯄꯦꯜꯂꯕꯅꯤ ꯍꯥꯏꯔꯤꯁꯤꯅꯤ꯫ ꯃꯆꯥꯃꯛꯀꯤ ꯁꯛꯇꯥꯅꯦ, ꯃꯄꯥꯃꯛꯀꯤ ꯁꯛꯇꯥꯅꯦ꯫ ꯑꯩ, ꯑꯩꯅ ꯀꯔꯤ ꯇꯧꯔꯗꯅ? ꯍꯥ? ꯑꯩꯅ ꯀꯔꯤ ꯇꯧꯔꯒꯦ? ꯅꯆꯥꯅꯨꯄꯥꯗꯣ ꯍꯥꯟꯅ ꯑꯃꯨꯛꯇꯪ ꯌꯥꯅꯕ ꯀꯩ ꯀꯩꯅꯣ ꯈꯔ ꯊꯕꯛ ꯏꯪꯈꯥꯡ ꯁꯨꯅꯕ ꯑꯃꯨꯛꯇꯪ ꯉꯥꯡꯅꯧ꯫ ꯅꯆꯥꯅꯤꯅ ꯀꯇꯟ ꯑꯃ ꯄꯣꯛꯁꯤꯜꯂꯒ ꯅꯪꯅ꯫ ꯏꯁ! ꯀꯇꯟ ꯑꯃ ꯄꯣꯛꯏꯕꯗꯣ ꯀꯃꯥꯏꯅ ꯄꯣꯛꯈꯤꯕꯅꯣ? ꯑꯃꯨꯛꯇꯪ ꯚꯥꯞ ꯇꯥꯕꯤꯌꯨ꯫ ꯑꯩꯅ ꯍꯥꯟꯅ ꯃꯁꯤ ꯈꯪꯗꯅ, ꯑꯉꯥꯡ ꯑꯁꯦ ꯂꯧꯒꯦ, ꯂꯧꯒꯦ ꯍꯥꯏꯗꯅ ꯃꯤ ꯃꯌꯥꯝ ꯑꯃ ꯍꯥꯏꯔꯛꯄꯁꯨ ꯃꯌꯥꯝ ꯑꯃ ꯂꯩꯈ꯭ꯔꯕꯅꯤ꯫ ꯊꯣꯛ ꯌꯣꯟꯊꯣꯛꯑꯝꯃꯗꯤ ꯃꯁꯤꯒꯤ ꯍꯧꯖꯤꯛ ꯋꯥꯊꯣꯛꯅꯔꯤꯕ, ꯍꯧꯖꯤꯛ ꯑꯃ ꯑꯃ ꯇꯧꯔꯤꯕ ꯉꯥꯡꯅ ꯁꯛꯅꯕꯗ ꯋꯥꯔꯤꯕꯁꯤꯡ ꯑꯁꯤ ꯀꯩꯁꯨ ꯊꯣꯏꯗꯣꯛꯄꯁꯨ ꯋꯥꯔꯝꯃꯣꯏꯗꯣ꯫" "ꯍꯦꯔꯥ ꯃꯄꯥ, ꯅꯪꯁꯨ ꯑꯗꯨ ꯐꯥꯎꯗꯤ ꯍꯦꯟꯃꯜꯂꯤꯗ꯫ ꯐꯔꯕꯁꯨ ꯐꯠꯇ꯭ꯔꯕꯁꯨ ꯅꯆꯥꯁꯤ ꯑꯩꯒꯤ ꯃꯤꯠꯇ ꯎꯖꯔꯤꯕ, ꯅꯪꯒꯤꯁꯨ ꯅꯃꯤꯠꯇ ꯎꯔꯤꯕ ꯅꯥꯏꯇꯣꯝ ꯁꯥꯄ ꯏꯆꯥꯅꯤ꯫ ꯀꯩꯗꯧꯕꯒꯤ ꯃꯤꯗ ꯌꯣꯟꯒꯗꯧꯔꯤꯕꯅꯣ?" "ꯅꯠꯇꯦ, ꯑꯗꯨꯕꯨ ꯅꯆꯥꯗ ꯍꯥꯏꯒꯅꯤꯅ ꯍꯥꯏꯔꯤꯕ ꯋꯥꯐꯝ ꯑꯗꯨꯕꯨ꯫" "ꯍꯩ, ꯏꯆꯥꯗ ꯍꯥꯏꯕ ꯅꯠꯇꯦ, ꯅꯪꯉꯣꯟꯗ ꯍꯥꯏꯕꯅꯤ꯫ ꯅꯆꯥꯅꯨꯄꯥꯁꯦ ꯑꯁꯨꯝꯅ ꯁꯨꯝ ꯇꯧꯔꯒ ꯂꯩꯔꯕꯗꯤ ꯍꯌꯦꯡꯋꯥꯏ ꯃꯇꯨ ꯃꯆꯥ ꯊꯤꯔꯛꯄ ꯃꯇꯝꯗ ꯃꯥ ꯀꯗꯥꯏꯗꯒꯤ ꯀꯃꯥꯏꯅ ꯁꯨꯔꯒ ꯆꯥꯒꯗꯧꯔꯤꯕꯅꯣ? ꯃꯗꯨ ꯈꯜꯂꯨ ꯍꯥꯏꯕꯒꯤ ꯋꯥꯅꯤꯗ꯫ ꯑꯩꯈꯣꯏꯁꯨ ꯑꯍꯜ ꯑꯣꯏꯁꯤꯜꯂꯛꯑꯕ ꯃꯇꯝꯅꯤ꯫ ꯍꯌꯦꯡꯋꯥꯏ ꯃꯥꯒꯤ ꯃꯄꯥꯜ ꯇꯥꯡꯉꯒ ꯑꯩꯈꯣꯏꯁꯦ ꯑꯃꯨꯛ ꯍꯤꯡꯒꯗꯧꯔꯤꯕꯅꯤ꯫ ꯑꯩꯈꯣꯏ ꯀꯜꯂꯤ ꯍꯥꯏꯗꯅ ꯃꯥꯅ ꯁꯨꯃꯥꯏꯅ ꯁꯨꯝ ꯇꯧꯔꯒ ꯂꯩꯔꯕꯗꯤ ꯍꯌꯦꯡ, ꯅꯠꯇꯦ, ꯑꯩꯈꯣꯏꯅ ꯑꯍꯜ ꯑꯣꯏꯁꯤꯜꯂꯛꯑꯕ ꯃꯇꯝꯗ ꯃꯥꯁꯦ ꯀꯃꯥꯏꯅ ꯇꯧꯔ ꯆꯥꯒꯗꯧꯔꯤꯕꯅꯣ ꯍꯥꯏꯕꯅꯤꯗ꯫ ꯃꯍꯩ ꯑꯃ ꯍꯩꯖꯤꯟꯕꯁꯨ ꯅꯠꯇꯦ꯫" "ꯑꯣ, ꯃꯇꯝ ꯃꯇꯝꯒꯤꯅꯦ꯫ ꯃꯇꯝ ꯃꯇꯝꯒꯤ ꯃꯔꯥꯏ ꯂꯥꯛꯆꯁꯅꯤ꯫ ꯃꯗꯨꯗ ꯋꯥꯕꯤꯔꯨꯅꯨ꯫" "ꯍꯥꯏ, ꯃꯇꯝ ꯃꯇꯝꯒꯤ ꯂꯥꯛꯄ ꯌꯥꯔꯣꯏ ꯀꯣ꯫ ꯃꯇꯝ ꯃꯇꯝꯒꯤ ꯂꯥꯛꯄ ꯌꯥꯔꯣꯏ꯫ ꯑꯩꯈꯣꯏꯅ ꯀꯜꯂꯤꯉꯩ ꯃꯇꯝꯗ ꯃꯍꯥꯛꯀꯤ ꯁꯦꯟꯊꯣꯛ ꯂꯝꯕꯤ ꯑꯃ ꯅꯨꯡꯉꯥꯏꯅ ꯍꯤꯡꯕ ꯌꯥꯕ ꯑꯃ ꯂꯩꯖꯍꯧꯔꯕꯗꯤ, ꯍꯌꯦꯡꯋꯥꯏ ꯏꯕꯥꯅꯤꯅ ꯁꯤꯕ ꯃꯇꯝꯗ ꯁꯔꯒꯗ ꯅꯨꯡꯉꯥꯏꯅ ꯂꯩꯒꯗꯧꯔꯤꯕ꯫ ꯃꯥꯅ ꯁꯦꯟꯊꯣꯛ ꯂꯝꯕꯤ ꯑꯃ ꯂꯩꯍꯧꯗꯅ, ꯃꯁꯥꯁꯤ ꯃꯤꯗꯒꯤ ꯑꯃ ꯅꯤꯔꯒ ꯆꯥ, ꯑꯃꯃꯨꯛ ꯍꯪꯉ ꯆꯥ, ꯑꯗꯨꯃꯥꯏꯅ ꯁꯨꯝ ꯇꯧꯔꯒ ꯂꯩꯔꯕꯗꯤ, ꯂꯩꯔꯩꯕꯥꯛꯇ ꯏꯕꯥꯅꯤꯁꯨ ꯄꯣꯊꯥꯕ ꯐꯪꯉꯣꯏꯗꯧꯔꯤꯕꯅꯤ ꯀꯣ꯫ ꯅꯪ ꯚꯥꯞ ꯇꯥꯎ, ꯅꯪ ꯚꯥꯞ ꯇꯥꯎ꯫ ꯃꯈꯥ ꯂꯩꯀꯥꯏꯒꯤ ꯈꯨꯔꯥ ꯆꯥꯎꯐꯜꯗꯣ ꯂꯩꯔꯩꯕꯥꯛꯇ ꯅꯨꯡꯉꯥꯏꯅ ꯍꯤꯡꯉꯦ ꯍꯥꯏꯕ ꯄꯥꯎ ꯈꯔ ꯇꯥꯏ꯫ ꯃꯆꯥꯅꯨꯄꯥꯗꯨꯅ ꯃꯃꯥ ꯃꯄꯥꯅ ꯊꯅꯝꯕ ꯂꯟ ꯊꯨꯝ ꯃꯌꯥꯝꯁꯤꯡ ꯑꯗꯨ ꯐꯖꯅ ꯃꯇꯤꯛ ꯆꯥꯅ ꯃꯥꯅ ꯑꯃꯨꯛꯀ ꯍꯟꯅ ꯀꯔꯕꯥꯔ ꯇꯧꯔ ꯇꯧꯔꯒ ꯄꯩꯁꯥꯁꯤꯡ ꯑꯁꯤ ꯖꯔ ꯖꯔ ꯄꯥꯏꯈꯠꯈ꯭ꯔꯕꯅꯤꯅ, ꯃꯄꯥꯗꯣ ꯂꯩꯔꯩꯄꯥꯛꯇ ꯅꯨꯡꯉꯥꯏꯅ ꯁꯣꯔ ꯃꯄꯤ ꯁꯥꯡꯅ ꯁꯥꯡꯅ ꯍꯣꯜꯂ ꯍꯣꯜꯂꯒ ꯅꯨꯡꯉꯥꯏꯅ ꯂꯩ ꯍꯥꯏꯕ ꯄꯥꯎ ꯈꯔ ꯇꯥꯏꯀꯣ꯫ ꯑꯗꯨꯅ ꯑꯃꯨꯛ ꯀꯗꯥꯏꯗꯒꯤ ꯋꯥꯐꯝꯅꯣ? ꯁꯤꯈ꯭ꯔꯗꯤ ꯂꯣꯏꯔꯦ꯫ ꯀꯥꯏꯗꯒꯤ ꯂꯩꯔꯩꯄꯥꯛꯇꯒꯤ ꯑꯃꯨꯛ ꯋꯥꯔꯤ ꯋꯥꯇꯥꯏ ꯑꯃꯨꯛ ꯁꯥꯟꯅꯒꯗꯣꯔꯤꯕꯅꯣ? ꯍꯩ, ꯅꯪꯅ ꯈꯪꯄꯣꯠꯇꯦ꯫ ꯁꯤ ꯂꯨꯈ꯭ꯔꯕ ꯊꯕꯛꯅꯤꯅꯦ ꯁꯦ꯫ ꯅꯪꯅ ꯈꯪꯁꯨ ꯈꯪꯗꯅ꯫ ꯑꯣ, ꯌꯥꯔꯦ, ꯌꯥꯔꯦ꯫ ꯑꯩꯗ ꯆꯪꯖꯈ꯭ꯔꯒꯦ꯫ ꯉꯥꯡꯅꯕꯅꯒ ꯑꯣꯟꯊꯣꯛꯅ ꯋꯥꯔꯤꯕ꯫ ꯍꯥꯏꯗꯅ ꯑꯗꯨꯃꯛ ꯄ꯭ꯔꯞ ꯄ꯭ꯔꯞ ꯆꯪꯈ꯭ꯔꯦ ꯏꯕꯦꯝꯍꯜ ꯑꯗꯣ꯫ ꯉꯥꯏꯍꯥꯛꯇꯪꯒꯤ ꯃꯇꯨꯡꯗ ꯃꯆꯥꯅꯨꯄꯥ ꯇꯣꯝꯄꯣꯛ ꯑꯗꯨꯁꯨ ꯄ꯭ꯔꯞ ꯄ꯭ꯔꯞ ꯊꯣꯛꯂꯛꯏ꯫ ꯍꯀꯥꯝ ꯋꯥ ꯋꯥ ꯆꯜꯂꯒ ꯊꯣꯛꯂꯛꯄꯅꯤ꯫ ꯇꯣꯝꯄꯣꯛꯅ ꯍꯦꯛ ꯊꯣꯛꯂꯛꯄ ꯎꯕ ꯃꯇꯝꯗ ꯊꯪꯂꯦꯟꯅ, "ꯏꯁ, ꯇꯧꯔꯤꯕ ꯐꯤꯕꯝ ꯃꯨꯔꯇꯤꯁꯤꯒ꯫ ꯐꯝꯖꯥ ꯆꯥꯔꯕꯅꯤꯅ ꯃꯁꯥꯁꯤꯁꯨ ꯕꯨꯛ ꯍꯦꯛ ꯀꯥꯝꯈꯠꯂꯤꯗꯣ꯫ ꯊꯕꯛ ꯑꯃ ꯁꯨꯕ ꯅꯣꯝꯕ ꯇꯧꯗ꯭ꯔꯕꯅꯤꯅ ꯃꯁꯥꯁꯤ ꯌꯦꯡꯕ ꯃꯇꯝꯗ, ꯃꯤꯠꯁꯦ ꯑꯣꯟꯊꯣꯛꯅ ꯅꯥꯔꯦꯗ, ꯃꯤꯠ ꯅꯥꯔꯦꯗ꯫ ꯑꯁꯨꯝꯅ ꯍꯥꯏꯔꯛꯏ꯫ ꯃꯗꯨꯗ ꯇꯣꯝꯄꯣꯛꯅ, "ꯑꯁ, ꯄꯥꯕ, ꯄꯥꯕꯅ ꯆꯕꯦꯡ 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 ꯉꯥꯡꯉꯤ꯫ ꯅꯣꯡꯉꯥꯟꯕꯒ ꯀ꯭ꯋꯥꯛ ꯑꯃ ꯈꯣꯡꯉꯒ ꯍꯦꯛꯇ ꯁ꯭ꯋꯥꯏꯁꯤꯗ ꯂꯩꯕꯒꯨꯝꯅ ꯇꯨꯝꯕ ꯆꯥꯕꯒ ꯒ꯭ꯌꯥꯟ ꯃꯦꯟꯒ ꯑꯃꯠꯇ ꯍꯦꯛ ꯇꯥꯗꯦ꯫ ꯍꯩ, ꯏꯄꯥ ꯏꯕꯨꯡꯉꯣ, ꯏꯄꯥꯒꯤ ꯏꯕꯨꯡꯉꯣ ꯇꯣꯝꯄꯣꯛ, ꯅꯨꯡꯁꯤꯈ꯭ꯔꯦꯗ ꯏꯆꯥꯒꯤ ꯈꯣꯜꯂꯩ ꯈꯣꯟꯗꯥꯁꯦ꯫ ꯂꯥꯎ, ꯏꯄꯥꯒꯤ ꯅꯥꯛꯇ ꯈꯔ ꯆꯪꯁꯤꯜꯂꯨ꯫ ꯅꯪ ꯉꯛꯁꯝ ꯑꯗꯨꯗ ꯊꯥꯡꯁꯤꯅ ꯂꯦꯡꯒꯦ ꯂꯥꯎ ꯅꯪ꯫" "ꯑꯁ, ꯄꯥꯕ, ꯀꯔꯤ ꯋꯥꯉꯥꯡ ꯁꯉꯥꯡꯅꯣ? ꯄꯥꯕꯁꯤꯗꯤ ꯑꯍꯜ ꯑꯣꯏꯔ ꯑꯣꯏꯔꯒ ꯁꯨꯝ ꯁꯨꯝ ꯉꯥꯎꯕꯁꯤ ꯍꯦꯟꯒꯠꯂꯛꯑꯦꯗꯅ꯫ ꯃꯤꯒꯤꯗꯤ ꯃꯇꯨ ꯃꯆꯥꯁꯤ ꯌꯥꯝꯅ ꯂꯨꯅ ꯇꯧꯋꯦꯌꯦ꯫ ꯑꯩꯒꯤ ꯏꯄꯥꯁꯤꯅ ꯀꯔꯤꯅꯣ? ꯒ꯭ꯌꯥꯟ ꯃꯦꯟꯒ ꯑꯃꯠꯇ ꯇꯥꯗꯦ꯫ ꯍꯥꯠꯈꯤꯒ ꯇꯨꯞꯀꯦꯒ꯫ ꯍꯩ, ꯅꯪꯒꯤ ꯇꯧꯊꯣꯔꯛꯏꯕ ꯃꯑꯣꯡ ꯃꯇꯧꯗꯨꯅ ꯍꯥꯏꯕꯒꯤ ꯋꯥꯅꯤ꯫ ꯍꯥ? ꯅꯃꯥꯟꯅꯕ ꯀꯅꯥꯅ ꯑꯁꯨꯛ ꯄꯨꯡ 9 8 ꯇꯥꯔꯛꯑꯕ ꯃꯇꯝ ꯑꯁꯤꯗ ꯀꯅꯥꯅ ꯍꯧꯒꯠꯅꯒꯦ? ꯍꯥ? ꯃꯈꯥ ꯂꯩꯀꯥꯏꯒꯤ ꯁꯃꯥꯅꯟꯗꯗꯤ ꯋꯥꯀꯤꯡ ꯆꯦꯟꯗꯅ ꯈꯣꯠꯇꯅ ꯃꯁꯥ ꯃꯔꯨ ꯐꯅ ꯂꯩꯅꯦ꯫ ꯅꯪꯗꯤ ꯍꯀꯥꯝ ꯋꯥ ꯋꯥ ꯆꯜꯂꯒ ꯄꯨꯡ 9 ꯇꯥꯔꯛꯑꯕ ꯃꯇꯝ ꯑꯁꯤꯗ ꯍꯧꯒꯠꯂꯛꯄꯒꯤ ꯀꯔꯤꯅꯣ ꯍꯥꯏꯕꯅꯤꯗ꯫ ꯍꯥ? ꯅꯪ ꯑꯃ ꯂꯩ ꯍꯥꯏꯕꯒꯤ ꯀꯥꯟꯅꯕꯁꯨ ꯑꯃꯠꯇ ꯂꯩꯇꯦ꯫" "ꯑꯦ, ꯄꯥꯕ, ꯑꯗꯨꯗꯤ ꯍꯥꯏꯔꯛꯀꯅꯨꯗ꯫ ꯃꯅꯤꯡꯒꯤ ꯁꯤꯒꯤ ꯍꯤꯡꯈꯣꯜ ꯁꯝꯕꯜ ꯇꯧꯈꯥꯏꯔꯤꯕꯁꯤꯡ ꯑꯁꯤ ꯑꯩꯅ ꯂꯣꯏꯅ ꯇꯧꯈꯥꯏꯕ ꯉꯥꯛꯇꯅꯤ꯫ ꯁꯤ ꯄꯥꯕꯅ ꯇꯧꯈꯥꯏꯕ꯭ꯔꯣ?" "ꯍꯥꯏ, ꯑꯩꯅ ꯑꯗꯨ ꯇꯧꯋꯦ ꯍꯥꯏꯕ ꯅꯠꯇꯦ꯫ ꯅꯪꯒꯤ ꯁꯦꯟꯊꯣꯛ ꯂꯝꯕꯤ ꯑꯃ ꯂꯩꯅꯕ ꯊꯕꯛ ꯏꯪꯈꯥꯡ ꯑꯃ ꯌꯦꯡꯁꯤꯟꯕꯁꯨ ꯅꯠꯇꯦ꯫ ꯊꯕꯛ ꯏꯪꯈꯥꯡ ꯑꯗꯨ ꯐꯪꯗ꯭ꯔꯒꯁꯨ ꯅꯃꯥꯟꯅꯕꯁꯤꯡꯒ ꯊꯕꯛ ꯏꯪꯈꯥꯡ ꯁꯨꯕ ꯆꯠꯇꯅ ꯇꯧꯔꯤꯕ ꯃꯌꯥꯝꯁꯤꯡ ꯑꯁꯤ ꯃꯁꯤ ꯌꯦꯡꯁꯤꯜꯂꯨ ꯍꯥꯏꯕꯅꯤꯅꯦ꯫ ꯍꯥ? ꯅꯣꯡꯐꯨꯡ ꯉꯥꯟꯕꯗꯒꯤ ꯆꯠꯈ꯭ꯔꯅꯤ, ꯅꯨꯃꯤꯠ ꯇꯥꯔꯀꯥꯟꯗ ꯍꯟꯖꯤꯜꯂꯛꯑꯅꯤ꯫ ꯍꯥ? ꯆꯥꯔꯒꯦꯒ ꯊꯛꯑꯒꯦꯒ, ꯑꯗꯨ ꯊꯣꯡꯗꯦ, ꯍꯥꯎꯏꯒ ꯍꯥꯎꯇꯦꯒ꯫ ꯅꯪ ꯏꯕꯣ ꯀꯣ, ꯅꯪ ꯃꯤ ꯑꯣꯏꯔꯣꯏ, ꯅꯪ ꯃꯤ ꯑꯣꯏꯔꯣꯏ ꯍꯥꯏꯔꯤꯕꯁꯤꯅꯤ꯫ ꯃꯈꯥ ꯂꯩꯀꯥꯏꯒꯤ ꯁꯃꯥꯅꯟꯗꯅ ꯑꯥꯔꯃꯤ ꯆꯦꯟꯒꯅꯤ ꯍꯥꯏꯗꯅ ꯁꯦꯝꯕ ꯁꯥꯕ ꯇꯧꯔꯤꯁꯤ ꯅꯪꯁꯨ ꯈꯔ ꯌꯥꯎꯕ ꯌꯥꯗꯕ꯭ꯔꯣ?" "ꯑꯁ, ꯄꯥꯕ, ꯑꯥꯔꯃꯤ ꯆꯦꯜꯂꯒ ꯀꯔꯤ ꯀꯥꯟꯅꯅꯕ? ꯑꯥꯔꯃꯤ ꯆꯦꯜꯂꯨꯔꯒ ꯑꯃꯨꯛ ꯁꯤꯔꯕꯗꯤ, ꯍꯥ? ꯂꯥꯟꯐꯝꯗ ꯑꯃꯨꯛ ꯁꯤꯔꯕꯗꯤ? ꯄꯥꯕꯒ ꯏꯃꯥꯒꯅ ꯑꯩ ꯏꯊꯟꯇ ꯄꯣꯛꯏꯕꯁꯤ ꯂꯥꯟꯃꯤꯗ, ꯂꯥꯟꯃꯤ ꯑꯣꯏꯔ ꯊꯣꯛꯁꯤꯔꯕꯗꯤ ꯄꯥꯕ?" "ꯍꯩ, ꯒꯙꯥ! ꯂꯥꯟꯃꯤ ꯑꯣꯏꯕ ꯈꯨꯗꯤꯡꯃꯛ ꯅꯣꯡꯃꯩ ꯀꯥꯞꯅꯕꯗ ꯁꯤ ꯍꯥꯏꯗꯤ ꯀꯅꯥꯅ ꯍꯥꯏꯒꯦ? ꯍꯥ? ꯀꯅꯥꯅ ꯍꯥꯏꯒꯦ? ꯑꯩꯒꯤ ꯏꯃꯥꯟꯅꯕ ꯏꯕꯣꯊꯣꯏ ꯀꯧꯕ ꯑꯃꯕꯨꯗꯤ ꯃꯊꯟꯇ ꯄꯣꯛꯏ꯫ ꯃꯥꯁꯨ ꯑꯥꯔꯃꯤ ꯑꯣꯏ꯫ ꯂꯥꯟꯐꯝꯗ, ꯂꯥꯟꯐꯝ ꯀꯌꯥ ꯀꯌꯥꯗ ꯃꯥꯁꯨ ꯀꯥꯞꯅꯔꯒ ꯂꯥꯛꯑꯕꯅꯤ꯫ ꯑꯗꯨꯕꯨ ꯃꯥ ꯅꯣꯡꯃꯇ ꯁꯤꯔꯒ ꯂꯥꯛꯇꯦ ꯀꯣ, ꯋꯥ ꯉꯥꯡꯉꯒ ꯑꯗꯨꯝ ꯂꯥꯛꯄꯅꯤ꯫ ꯑꯗꯨꯒ ꯃꯥꯒꯤ ꯃꯈꯣꯡꯗ ꯅꯣꯡꯃꯩꯅ ꯄꯥꯟꯈꯤꯗꯅ ꯑꯗꯨꯕꯨꯗꯤ ꯈꯔ ꯁꯣꯛꯑꯒ ꯂꯥꯛꯏꯀꯣ꯫ ꯁꯣꯟꯅꯥꯏꯔꯒ ꯍꯧꯖꯤꯛꯄꯨꯗꯤ ꯂꯩꯔꯤ꯫ ꯑꯗꯨ ꯁꯤꯕꯃꯛꯇꯤ ꯁꯤꯗꯦꯗꯅ꯫" "ꯑꯁ ꯄꯥꯕ, ꯌꯥꯔꯦ, ꯋꯥꯊꯤ ꯋꯥꯔꯦꯝ꯫ ꯀꯩ ꯀꯥꯟꯅꯗꯕꯗ꯫ ꯄꯥꯕ, ꯉꯁꯤ ꯂꯨꯄꯥ 500 ꯈꯛꯇ ꯄꯤꯒꯦꯔꯥ?" "ꯑꯩ, ꯍꯧꯖꯤꯛꯇ ꯄꯩꯁꯥ ꯂꯧꯋꯦꯅ ꯆꯕꯦꯡ ꯆꯕꯦꯡ ꯉꯥꯡꯅꯔꯝꯃꯒ ꯄꯩꯁꯥ ꯈꯤꯇ ꯄꯤꯌꯣꯗꯤ ꯀꯔꯤꯅꯣ? ꯍꯥ? ꯆꯠꯂꯣ, ꯅꯣꯏ ꯅꯃꯥꯗ ꯍꯥꯏꯔꯨꯆꯣ꯫" "ꯑꯁ ꯄꯥꯕ, ꯅꯨꯡꯉꯥꯏꯈꯤꯗ꯭ꯔꯦꯗ꯫ ꯄꯥꯕ, ꯈꯖꯤꯛꯇ ꯄꯤꯌꯣ ꯍꯥꯏꯃꯤ, ꯂꯩꯇꯕ꯭ꯔꯣ?" "ꯂꯩꯇꯦ, ꯂꯩꯇꯦ, ꯅꯃꯥꯗ ꯍꯥꯏꯔꯨꯆꯣ꯫" "ꯄꯥꯕ, ꯅꯪꯁꯦ ꯂꯤꯛꯃꯟꯈ꯭ꯔꯦꯍꯦ꯫" ꯑꯁꯨꯝꯅ ꯇꯣꯝꯄꯣꯛ ꯁꯥꯎꯗꯤ ꯁꯥꯎꯗ ꯑꯗꯨꯝ ꯇꯨꯃꯤꯟꯅ ꯆꯪꯈ꯭ꯔꯦ꯫ ꯃꯄꯥ ꯊꯥꯡꯂꯦꯟꯁꯨ ꯃꯨꯔꯨꯝ ꯃꯨꯔꯨꯝ ꯁꯣꯟꯗꯨꯅ ꯂꯩꯍꯧꯏ꯫ ꯑꯩꯒꯤ ꯏꯆꯥꯁꯤꯅ ꯇꯧꯔꯤꯕ ꯁꯥꯖꯠ ꯂꯤꯆꯠꯁꯤꯡ ꯑꯁꯤ ꯀꯔꯤꯅꯣ? ꯃꯤꯗꯕꯨꯗꯤ ꯑꯔꯥꯟ ꯑꯍꯨꯏꯕꯨꯗꯤ ꯇꯧꯗꯦ ꯍꯥꯏꯕꯕꯨ, ꯄꯩꯁꯥ ꯅꯨꯡꯁꯥ ꯊꯣꯛꯄ ꯂꯝꯕꯤ ꯑꯃꯠꯇꯁꯨ ꯌꯦꯡꯕ ꯅꯠꯇꯕ꯫ ꯃꯥꯅ ꯍꯤꯡꯍꯧꯒꯗꯧꯔꯤꯕ ꯄꯨꯟꯁꯤ ꯃꯔꯦꯜ ꯑꯁꯤ ꯈꯜꯂꯨꯕ ꯃꯇꯝꯗ ꯑꯩꯗꯤ ꯑꯍꯤꯡ ꯇꯨꯝꯕꯒ ꯑꯃꯠꯇ ꯍꯦꯛ ꯌꯥꯗ꯭ꯔꯕꯅꯤ꯫ ꯐꯔꯦ, ꯊꯣꯛꯄ ꯃꯔꯥꯏ ꯂꯥꯛꯆꯔꯁꯅꯤ꯫ ꯃꯥꯒꯤꯁꯨ ꯃꯥꯒꯤ ꯊꯣꯛꯄ, ꯑꯩꯒꯤꯁꯨ ꯑꯩꯒꯤ ꯊꯣꯛꯄ꯫ ꯍꯌꯦꯡꯋꯥꯏ ꯑꯩꯈꯣꯏꯅ ꯁꯤꯔꯕ ꯃꯇꯝꯗ ꯃꯥ ꯁꯨꯗꯅ ꯍꯤꯡꯗꯕꯗꯤ ꯌꯥꯔꯣꯏꯗꯅ꯫ ꯁꯨꯗꯅ ꯍꯤꯡꯖꯔꯛꯁꯅꯤ ꯃꯔꯥꯏ꯫ ꯑꯁꯤ ꯍꯥꯏꯗꯅ ꯊꯥꯡꯂꯦꯟꯁꯨ ꯃꯍꯥꯛꯀꯤ ꯄꯩꯌꯥ ꯁꯤꯐꯝ ꯊꯣꯛꯄꯗꯨ ꯑꯗꯨꯃꯛ ꯁꯤꯗꯨꯅ ꯂꯩ꯫ ꯅꯨꯃꯤꯗꯥꯡ ꯋꯥꯏꯔꯝꯒꯤ ꯃꯇꯝꯅꯤ꯫ ꯁꯅꯥꯍꯟꯕꯤ ꯃꯍꯥꯛꯁꯨ ꯗꯨꯀꯥꯟꯗꯒꯤ ꯄ꯭ꯔꯞ ꯄ꯭ꯔꯞ ꯆꯪꯉꯛꯏ꯫ ꯁꯅꯥꯖꯥꯎꯕꯅ ꯀꯔꯤꯒꯨꯝꯕ ꯄꯣꯠꯁꯛ ꯑꯃ ꯌꯥꯝꯅ ꯀꯟꯅ ꯇꯥꯁꯤꯜꯂꯤꯕꯗꯣ ꯁꯅꯥꯖꯥꯎꯕ ꯎꯕ ꯃꯇꯝꯗ ꯁꯅꯥꯍꯟꯕꯤꯅ, "ꯀꯔꯤꯅꯣ? ꯀꯔꯤꯅꯣ ꯌꯥꯝꯅ ꯋꯥꯅ ꯍꯨꯃꯥꯡꯒ ꯄꯤꯛ ꯄꯤꯛ ꯀꯥꯕ ꯃꯈꯩ ꯇꯥꯁꯤꯜꯂꯤꯕꯗꯣ?" "ꯑꯩ ꯃꯤꯇꯝ ꯑꯃ ꯁꯥꯔꯤꯕꯅꯤꯅꯦ꯫" "ꯑꯦ, ꯀꯔꯤꯒꯤ ꯃꯤꯇꯝ?" "ꯅꯪꯅ ꯈꯪꯄꯣꯠꯇꯦ꯫ ꯑꯩꯁꯤ ꯊꯧ ꯑꯃ ꯇꯧꯒꯗꯕ ꯂꯩ꯫ ꯑꯗꯨꯒꯤ ꯃꯤꯇꯝ ꯑꯃ ꯁꯥꯔꯤꯕꯅꯤ꯫" "ꯑꯁ, ꯌꯥꯔꯦꯁꯦ꯫ ꯑꯗꯨꯒꯨꯝꯕ ꯊꯣꯛ ꯊꯥꯛꯇꯣ ꯇꯧꯕꯤꯔꯅꯨ ꯈꯤꯠ꯫" "ꯍꯩ, ꯊꯣꯛ ꯊꯥꯛ ꯇꯧꯕ ꯇꯧꯗꯕꯩꯗꯤ ꯀꯔꯤꯅꯣ, ꯍꯥ? ꯃꯥꯏꯕ ꯑꯁꯨꯛ ꯌꯥꯝꯅ ꯀꯨꯏꯅ ꯑꯣꯏꯔꯛꯂꯒ ꯑꯩꯅ ꯅꯣꯡꯃꯇ ꯂꯥꯏꯒꯤ ꯇꯤꯟꯒꯤ ꯑꯃ ꯑꯃ ꯇꯧꯕꯁꯤ ꯅꯪ ꯎꯈ꯭ꯔꯕ꯭ꯔꯥ?" "ꯍꯣ, ꯎꯗꯤꯌꯦ꯫ ꯎꯗ꯭ꯔꯒꯁꯨ ꯇꯧꯕꯤꯔꯅꯨ ꯈꯤꯠ, ꯑꯃꯠꯇ ꯄꯥꯝꯖꯗ꯭ꯔꯦ꯫" "ꯅꯪꯅ ꯄꯥꯝꯗꯦ ꯍꯥꯏꯔꯒꯁꯨ ꯑꯩꯗꯤ ꯇꯧꯒꯗꯕ ꯂꯩꯔꯦ꯫" "ꯑꯁ, ꯌꯥꯔꯦꯀꯣ, ꯂꯩꯀꯥꯏꯒꯤ ꯃꯤꯌꯥꯝꯁꯤꯡꯅ ꯑꯃꯨꯛ ꯐꯥꯔꯒ ꯐꯨꯕ ꯆꯩꯕ ꯑꯃꯨꯛ ꯇꯧꯔꯛꯑꯒ ꯑꯩꯗꯤ ꯃꯥꯏ ꯑꯁꯦ ꯊꯝꯐꯝꯒ ꯑꯃꯠꯇ ꯂꯩꯔꯣꯏ꯫ ꯑꯩꯗꯤ ꯃꯥꯏ ꯊꯝꯐꯝ ꯑꯃꯠꯇ ꯂꯩꯔꯣꯏ ꯍꯥꯏꯔꯤꯕꯁꯤꯅꯤ꯫ ꯑꯩꯁꯨ ꯑꯦꯟꯁꯥ ꯃꯅꯥ ꯃꯁꯤꯡ ꯌꯣꯟꯕ ꯆꯠꯄꯅꯤꯅ ꯏꯃꯥꯟꯅꯕꯤꯁꯤꯡꯒ ꯋꯥꯔꯤ ꯋꯥꯇꯥꯏ ꯁꯥꯟꯅꯕ ꯃꯇꯝꯗ, 'ꯅꯪꯒꯤ ꯅꯨꯄꯥꯗꯤ ꯂꯥꯏꯒꯤ ꯇꯤꯟꯒꯤ ꯑꯃ ꯑꯃ ꯁꯥꯟꯅꯩ ꯍꯥꯏ,' ꯑꯁꯨꯝꯅ ꯍꯦꯛ ꯍꯪꯂꯛꯑꯕꯗꯤ ꯑꯩꯗꯤ ꯈꯨꯝꯐꯝꯒ ꯑꯃꯠꯇ ꯂꯩꯔꯣꯏꯀꯣ꯫" "ꯍꯩ, ꯉꯥꯡꯅꯤꯡ ꯉꯥꯡꯖꯕ, ꯅꯪꯅ ꯀꯔꯤ ꯈꯪꯗꯅ? ꯑꯩꯅ ꯄꯩꯁꯥ ꯅꯨꯡꯁꯥ ꯑꯁꯤꯒꯤ ꯁꯨꯃꯥꯏꯅ ꯁꯨꯝ ꯇꯥꯜꯂꯛꯄꯁꯤꯅ ꯅꯠꯇ꯭ꯔꯥ ꯉꯁꯤ ꯐꯥꯎꯕꯗ ꯆꯥꯕ ꯊꯛꯄꯗ ꯄꯩꯁꯥꯒꯤ ꯃꯔꯥꯡ ꯂꯣꯏꯅ ꯀꯥꯏꯔꯤꯕꯁꯦ? ꯃꯄꯥꯟ ꯂꯝꯗ ꯊꯕꯛ ꯇꯧꯈꯤꯕ ꯅꯆꯥꯗꯨꯁꯨ ꯌꯦꯡꯉꯨ, ꯄꯩꯁꯥ ꯃꯔꯥꯡ ꯀꯥꯏꯅ ꯊꯥꯔꯒ ꯂꯩꯔꯤꯕꯁꯤ, ꯑꯃꯗꯒꯤ ꯑꯃ ꯊꯥ, ꯑꯃꯗꯒꯤ ꯑꯃ ꯊꯥ꯫ ꯅꯪꯅ ꯀꯔꯤ ꯈꯪꯗꯅ?" "ꯑꯁ, ꯌꯥꯔꯦ, ꯑꯩꯗꯤ ꯑꯃꯠꯇ ꯄꯥꯝꯖꯗꯦꯀꯣ꯫ ꯑꯩꯗꯤ ꯍꯥꯏꯕꯤꯔꯤꯁꯤꯅꯤ, ꯑꯗꯨꯒꯨꯝꯕ ꯊꯕꯛꯇꯣ ꯑꯃꯠꯇ ꯇꯧꯕ ꯌꯥꯔꯣꯏꯀꯣ꯫" "ꯑꯩ, ꯃꯁꯤꯒꯤ ꯒꯙꯥ ꯅꯨꯄꯤ ꯑꯁꯤꯗꯤ ꯅꯪꯅ ꯈꯪꯁꯨ ꯈꯪꯗꯅ꯫ ꯐꯔꯦꯁꯦ, ꯊꯕꯛ ꯏꯪꯈꯥꯡ ꯀꯩ ꯀꯩꯅꯣ ꯈꯔ ꯇꯧꯗꯧꯕ ꯇꯧꯊꯣꯛꯎꯔꯣ꯫" ꯑꯁꯤ ꯍꯥꯏꯔꯒ ꯑꯗꯨꯃꯛ ꯆꯪꯈ꯭ꯔꯦ꯫ ꯁꯅꯥꯖꯥꯎꯕꯅ, "ꯑꯩꯒꯤ ꯅꯨꯄꯤꯁꯤ ꯑꯣꯟꯊꯣꯛꯅꯁꯨ ꯄꯪꯈ꯭ꯔꯦꯗ꯫ ꯑꯩꯅ ꯉꯁꯤ ꯐꯥꯎꯕꯗ ꯇꯧꯔꯤꯕ ꯈꯨꯗꯤꯡꯃꯛꯁꯤꯡ ꯑꯁꯤ ꯃꯥ ꯃꯊꯟꯇ ꯈꯛꯇꯅꯤ꯫ ꯏꯆꯥꯁꯤꯡ ꯑꯁꯤꯁꯨ ꯀꯔꯤꯒꯨꯝꯕ ꯑꯃꯠꯇ ꯈꯪꯕ ꯅꯠꯇꯦꯗꯣ꯫ ꯐꯔꯦ, ꯑꯩꯁꯨ ꯏꯃꯨꯡꯗ ꯆꯪꯁꯤꯜꯂꯒꯦ" ꯍꯥꯏꯗꯅ ꯏꯃꯨꯡꯗ ꯄꯔꯞ ꯄꯔꯞ ꯆꯪꯁꯤꯟꯈ꯭ꯔꯦ꯫ ꯅꯨꯃꯤꯗꯥꯡ ꯋꯥꯏꯔꯝꯒꯤ ꯃꯇꯝ ꯌꯧꯔꯛꯂꯦ꯫ ꯁꯅꯥꯖꯥꯎꯕꯅ ꯉꯁꯥꯏ ꯁꯥꯔꯤꯕꯗꯨ ꯃꯤꯇꯝꯅꯤ꯫ ꯈꯨꯜ ꯂꯩꯀꯥꯏꯁꯤꯗꯒꯤ ꯀꯅꯥꯒꯨꯝꯕ ꯑꯃ ꯍꯥꯠꯇꯣꯛꯂꯒ ꯂꯥꯏꯒꯤ ꯃꯆꯤꯟꯖꯥꯛ ꯊꯥꯔꯒ ꯃꯍꯥꯛꯁꯨ ꯄꯩꯁꯥ ꯈꯔ ꯐꯪꯅꯕ ꯍꯥꯏꯗꯅ ꯋꯥꯈꯜꯗ ꯈꯜꯂꯒ ꯃꯤꯇꯝ ꯁꯥꯔꯤꯕꯅꯤ꯫ ꯅꯨꯃꯤꯗꯥꯡꯒꯤ ꯃꯇꯝ ꯑꯗꯨꯗ ꯁꯅꯥꯖꯥꯎꯕꯅ, "ꯅꯨꯃꯤꯗꯥꯡꯒꯤ ꯃꯇꯝ ꯌꯧꯁꯤꯜꯂꯛꯂꯦ꯫ ꯑꯩꯅ ꯈꯟꯕ ꯃꯇꯝ ꯑꯗꯨ ꯆꯞ ꯆꯥꯅ ꯍꯦꯛ ꯌꯧꯏꯗ꯫ ꯐꯔꯦ, ꯁꯤꯒꯤ ꯃꯇꯝ ꯑꯁꯤ ꯆꯞ ꯆꯥꯔꯕꯅꯤ" ꯍꯥꯏꯗꯅ ꯄ꯭ꯔꯞ ꯄ꯭ꯔꯞ ꯊꯣꯛꯂꯛꯏ꯫ ꯁꯅꯥꯍꯟꯕꯤꯅ, "ꯀꯗꯥꯏ ꯇꯥꯅ ꯆꯠꯀꯦ ꯍꯥꯏꯔꯤꯕꯅꯣ?" "ꯑꯩ ꯀꯩꯁꯨ ꯊꯣꯏꯅ ꯆꯠꯂꯣꯏ꯫ ꯅꯪꯒꯤ ꯂꯩꯍꯧꯐꯝ ꯊꯣꯛꯄ ꯑꯗꯨꯝ ꯂꯩꯍꯧ꯫ ꯑꯩꯅ ꯇꯧꯕ ꯊꯕꯛ ꯈꯨꯗꯤꯡꯃꯛꯇ ꯉꯁꯤꯗꯤ ꯑꯩꯁꯨ ꯀꯔꯤꯒꯨꯝꯕ ꯈꯔ ꯇꯧꯒꯦ꯫ ꯅꯪꯁꯨ ꯄꯦꯄꯥ ꯄꯦꯄꯥ ꯌꯥꯝꯅ ꯉꯥꯡꯂꯛꯀꯅꯨ꯫ ꯅꯪꯒꯤ ꯇꯨꯝꯐꯝ ꯊꯣꯛꯄ ꯑꯗꯨꯃꯛ ꯇꯨꯝꯃꯒ ꯂꯩꯍꯧꯔꯣ꯫" "ꯑꯁ, ꯉꯥꯡꯅ ꯁꯛꯅꯕꯒ ꯑꯃꯠꯇ ꯍꯦꯛ ꯌꯥꯈꯤꯗ꯭ꯔꯦꯗ꯫ ꯑꯩꯗꯤ ꯇꯨꯝꯖꯍꯧꯔꯒꯦ꯫" ꯑꯁꯤ ꯍꯥꯏꯔꯒ ꯑꯗꯨꯃꯛ ꯄ꯭ꯔꯞ ꯄ꯭ꯔꯞ ꯆꯪꯈ꯭ꯔꯦ꯫ ꯑꯁꯨꯝꯅ ꯉꯥꯏꯍꯥꯛꯇꯪꯒꯤ ꯃꯇꯨꯡꯗ ꯁꯅꯥꯖꯥꯎꯕꯁꯨ ꯃꯍꯥꯛꯀꯤ ꯂꯥꯏ ꯈꯣꯏꯔꯝꯕꯗ ꯆꯪꯒꯗꯕ ꯄꯣꯠꯂꯝꯁꯤꯡ ꯑꯗꯨ ꯄꯨꯔꯒ ꯂꯥꯛꯂꯦ꯫ ꯇꯨꯡꯃꯥꯡ ꯍꯥꯏꯐꯦꯠ ꯍꯥꯏꯐꯦꯠ ꯌꯦꯡꯉꯤ꯫ ꯑꯗꯨꯕꯨ ꯀꯅꯥꯒꯨꯝꯕ ꯑꯃꯠꯇ ꯂꯥꯛꯇ꯭ꯔꯦ ꯈꯜꯂꯒ ꯃꯍꯥꯛꯁꯨ ꯑꯗꯨꯃꯛ ꯂꯥꯛꯄꯅꯤ꯫ ꯁꯅꯥꯖꯥꯎꯕꯅ ꯃꯍꯥꯛꯁꯨ ꯂꯩꯀꯥꯏꯒꯤ ꯂꯝꯄꯥꯛ ꯑꯗꯨꯒꯤ ꯃꯁꯤ ꯃꯔꯨꯝ ꯑꯃꯗ ꯂꯥꯏ ꯈꯨꯔꯝꯃꯤ꯫ ꯃꯍꯥꯛꯅ ꯂꯥꯏ ꯈꯨꯔꯝꯂꯤꯕꯁꯤꯒꯤ ꯍꯦꯛ ꯅꯥꯀꯜꯗ ꯈꯣꯡꯅꯥꯡ ꯑꯆꯧꯕ ꯑꯃꯁꯨ ꯍꯧꯔꯤ꯫ ꯈꯣꯡꯅꯥꯡ ꯑꯆꯧꯕꯁꯤꯗ ꯈꯨꯕꯥꯛ ꯑꯍꯨꯝꯂꯛ ꯈꯨꯗꯣꯛꯂꯒ ꯃꯍꯥꯛꯅ ꯂꯥꯏ ꯈꯨꯔꯝꯕ ꯍꯧꯔꯛꯂꯤ꯫ ꯆꯤꯡꯉꯨ ꯐꯠꯇꯕ, ꯂꯥꯏꯌꯨꯝ ꯐꯠꯇꯕ, ꯅꯈꯣꯏ ꯃꯌꯥꯝ ꯑꯩꯒꯤ ꯏꯅꯥꯛꯇ ꯂꯥꯛꯂꯨ꯫ ꯅꯈꯣꯏꯅ ꯀꯔꯤꯒꯨꯝꯕ ꯑꯩꯒꯤ ꯏꯅꯥꯛꯇ ꯂꯥꯛꯄ ꯃꯇꯝꯗ ꯁꯍꯨꯝ ꯈꯔ ꯈꯔ ꯐꯪꯍꯜꯂꯛꯎ꯫ ꯉꯁꯤꯗꯤ ꯅꯪꯒꯤ ꯅꯆꯤꯟꯖꯥꯛ ꯊꯥꯔꯒꯗꯕꯅꯤ꯫ ꯑꯩꯅ ꯁꯤꯡꯂꯤꯕ ꯆꯈꯩ ꯑꯍꯨꯝꯁꯤ, ꯃꯁꯤꯁꯤ ꯀꯔꯤꯒꯨꯝꯕ ꯑꯩꯅ ꯁꯤꯡꯂꯤꯕ ꯆꯈꯩ ꯑꯍꯨꯝꯁꯤ ꯃꯨꯊꯠꯂꯕꯗꯤ ꯅꯈꯣꯏ ꯂꯥꯛꯂꯦ ꯍꯥꯏꯕꯒꯤ ꯁꯍꯨꯝ ꯄꯤꯔꯛꯂꯣ꯫ ꯑꯗꯨꯒ ꯑꯩꯒꯤ ꯅꯥꯀꯜꯗ ꯍꯧꯔꯤꯕ ꯈꯣꯡꯅꯥꯡ ꯑꯆꯧꯕꯁꯤꯁꯨ ꯅꯨꯡꯁꯤꯠꯇꯤ ꯃꯅꯥ ꯑꯃꯠꯇꯁꯨ ꯁꯤꯠꯇ ꯐꯦꯔꯦ ꯐꯦꯔꯦ ꯍꯥꯏꯔꯒ ꯂꯥꯛꯂꯦ ꯍꯥꯏꯕꯒꯤ ꯁꯍꯨꯝ ꯈꯔꯗꯤ ꯄꯤꯔꯛꯂꯣ꯫" ꯁꯅꯥꯖꯥꯎꯕꯅ ꯑꯁꯨꯝꯅ ꯍꯦꯛ ꯍꯥꯏꯔꯨꯕ ꯃꯇꯝ ꯑꯗꯨꯗ ꯅꯥꯀꯜ ꯑꯗꯣꯝꯗ ꯍꯧꯔꯤꯕ ꯎ ꯋꯥ ꯃꯌꯥꯝꯁꯤꯡ ꯑꯗꯨ ꯐꯦꯔꯦ ꯐꯦꯔꯦ ꯍꯥꯏꯕ ꯍꯧꯔꯛꯂꯦ꯫ ꯅꯨꯡꯁꯤꯠꯇꯤ ꯃꯅꯥ ꯑꯃꯠꯇ ꯁꯤꯠꯄ ꯅꯠꯇꯦ꯫ ꯃꯗꯨꯒꯤꯁꯨ ꯃꯊꯛꯇ ꯈꯣꯡꯅꯥꯡ ꯑꯗꯨꯁꯨ ꯃꯊꯟꯇ ꯐꯦꯔꯦ ꯐꯦꯔꯦ ꯍꯥꯏꯕ ꯍꯧꯔꯛꯂꯦ꯫ ꯁꯅꯥꯖꯥꯎꯕ ꯃꯗꯨ ꯎꯔꯨꯕ ꯃꯇꯝꯗ ꯃꯥꯏꯊꯣꯡꯗ ꯃꯀꯥ ꯂꯥꯝꯂꯒ ꯑꯁꯨꯝꯅꯁꯨ ꯈꯜꯂꯤ, "ꯑꯣ, ꯇꯧꯗꯤ ꯇꯧꯔꯦꯗꯅ꯫ ꯑꯩꯅ ꯉꯁꯥꯏ ꯃꯈꯩꯗꯒꯤ ꯂꯥꯏ ꯈꯨꯔꯝꯂꯤꯕꯁꯤ ꯇꯧꯗꯤ ꯇꯧꯔꯦꯗꯅ" ꯍꯥꯏꯗꯅ ꯋꯥꯈꯜꯗ ꯈꯜꯂꯤ꯫ ꯑꯁꯨꯝꯅ ꯉꯥꯏꯍꯥꯛꯇꯪꯒꯤ ꯃꯇꯨꯡꯗ ꯍꯧꯔꯝꯂꯤꯕ ꯎ ꯋꯥ ꯃꯌꯥꯝꯁꯤꯡ ꯑꯁꯤꯁꯨ ꯐꯦꯔꯦ ꯐꯦꯔꯦ ꯍꯥꯏꯔꯒ ꯁꯞꯇ꯭ꯔ ꯑꯃꯒ ꯂꯣꯏꯅꯅ ꯃꯍꯥꯛꯀꯤ ꯃꯃꯥꯡꯃꯛꯇꯗ ꯄꯨꯂꯞ ꯂꯥꯛꯂꯤ꯫ ꯇꯤꯟꯃꯨ ꯂꯥꯏꯃꯨ ꯃꯌꯥꯝꯁꯤꯡ ꯑꯁꯤ ꯂꯥꯛꯄꯅꯤ꯫ ꯑꯁꯨꯝꯅ ꯂꯥꯛꯄ ꯃꯇꯝꯗ ꯃꯍꯥꯛꯁꯨ ꯀꯩ ꯀꯩꯅꯣ ꯈꯔ ꯁꯣꯟꯕ ꯈꯣꯠꯄ ꯇꯧꯔꯛꯄ ꯃꯇꯝ ꯑꯗꯨꯗ ꯇꯤꯟꯃꯨ ꯂꯥꯏꯃꯨ ꯃꯌꯥꯝꯁꯤꯡ ꯑꯁꯤꯁꯨ ꯃꯀꯥ ꯂꯥꯝꯕ ꯍꯧꯔꯛꯂꯤ꯫ ꯁꯅꯥꯖꯥꯎꯕꯅ, "ꯇꯤꯟꯃꯨ ꯂꯥꯏꯃꯨ ꯃꯌꯥꯝꯁꯥ, ꯉꯁꯤꯗꯤ ꯅꯈꯣꯏꯅ ꯃꯇꯝ ꯀꯨꯏꯅ ꯆꯥꯛꯊꯥꯛ ꯍꯦꯛ ꯍꯦꯛ ꯄꯤꯌꯨ ꯄꯤꯌꯨꯅ ꯍꯥꯏꯕꯗꯣ, ꯉꯁꯤꯗꯤ ꯑꯩꯅ ꯆꯥꯛꯊꯥꯛ ꯑꯃ ꯄꯤꯔꯒꯦ꯫ ꯆꯥꯛꯊꯥꯛ ꯑꯁꯤ ꯀꯔꯤꯒꯨꯝꯕ ꯅꯈꯣꯏꯅ ꯃꯁꯤꯁꯤ ꯑꯣꯛꯇꯦ ꯍꯥꯏꯔꯒꯁꯨ, ꯂꯝꯕꯤꯗ ꯂꯥꯛꯄ ꯃꯤꯑꯣꯏ ꯑꯃ ꯅꯈꯣꯏꯅ ꯑꯄꯥꯝꯕ ꯊꯕꯛ ꯍꯦꯛꯇ ꯄꯥꯡꯊꯣꯛꯄ ꯀꯩꯁꯨ ꯑꯀꯥꯏꯕ ꯂꯩꯇꯦ꯫" ꯑꯁꯤ ꯍꯥꯏꯔꯒ ꯃꯍꯥꯛꯀꯤ ꯃꯇꯨꯡꯗꯒꯤ ꯁꯗꯨꯝ ꯑꯃ ꯄꯨꯊꯣꯔꯛꯂꯤ꯫ ꯁꯗꯨꯝ ꯑꯁꯤ ꯍꯦꯛ ꯄꯨꯊꯣꯔꯛꯄ ꯃꯇꯝꯗ ꯇꯤꯟꯃꯨ ꯂꯥꯏꯃꯨ ꯃꯌꯥꯝꯁꯤꯡ ꯑꯁꯤꯗꯤ ꯆꯥꯅꯤꯡꯕꯅ ꯃꯈꯣꯏꯁꯨ ꯃꯇꯤꯟ ꯑꯣꯔꯣꯔꯣ ꯇꯥꯔꯦ꯫ ꯃꯗꯨꯗ ꯁꯅꯥꯖꯥꯎꯕꯅ, "ꯑꯩ ꯊꯥꯗꯣꯛꯀꯗꯕ ꯂꯩꯔꯕꯅꯤ, ꯅꯇꯤꯜꯒ ꯇꯥꯗꯅ꯫ ꯁꯦ, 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 ꯆꯥꯔꯣ, ꯆꯥꯔꯣ" ꯍꯥꯏꯗꯅ ꯁꯗꯨꯝꯁꯤꯡ ꯑꯗꯨ ꯂꯪꯊꯣꯛꯄ ꯃꯇꯝꯗ ꯇꯤꯟꯃꯨ ꯂꯥꯏꯃꯨ ꯃꯌꯥꯝꯁꯤꯡ ꯑꯗꯨꯁꯨ ꯍꯦꯛꯇ ꯂꯥꯛ ꯂꯥꯛꯇꯅ ꯆꯥꯅꯩ꯫ ꯁꯅꯥꯖꯥꯎꯕꯅ, "ꯏꯍꯦ, ꯇꯧꯔꯤꯁꯤ ꯌꯦꯡꯉꯨ, ꯃꯊꯤꯕꯣꯡꯗꯤ ꯑꯣꯟꯊꯣꯛꯅ ꯂꯥꯎꯈ꯭ꯔꯕ꯫ ꯑꯩꯅ ꯂꯣꯏꯔꯤꯕ ꯁꯥ ꯉꯥ ꯃꯌꯥꯝꯁꯤꯡ ꯑꯁꯤꯒ ꯆꯞ ꯍꯦꯛ ꯃꯥꯟꯅꯔꯕ ꯇꯤꯟꯃꯨ ꯂꯥꯏꯃꯨ ꯃꯌꯥꯝ ꯑꯁꯦ꯫ ꯐꯔꯦ, ꯐꯔꯦ, ꯅꯈꯣꯏ ꯆꯥꯍꯧꯔꯣꯀꯣ, ꯑꯩꯁꯨ ꯌꯨꯝꯗ ꯍꯜꯂꯒꯦ" ꯍꯥꯏꯗꯅ ꯁꯅꯥꯖꯥꯎꯕ ꯑꯁꯨꯝꯅ ꯃꯍꯥꯛꯁꯨ ꯃꯌꯨꯝꯗ ꯍꯜꯂꯒꯦ ꯍꯥꯏꯗꯅ ꯍꯦꯛ ꯇꯧꯔꯛꯄ ꯃꯇꯝꯗ ꯄꯨꯡ ꯃꯌꯥꯝ ꯑꯃ ꯊꯤꯟꯕꯒꯤ ꯃꯈꯣꯜ ꯑꯃ ꯇꯥꯔꯛꯂꯦ꯫ ꯁꯅꯥꯖꯥꯎꯕꯅ ꯈꯪꯂꯦ, ꯄꯨꯡ ꯊꯤꯜꯂꯛꯄꯒꯤ ꯃꯈꯣꯜ ꯑꯁꯤ ꯍꯦꯛ ꯇꯥꯕ ꯃꯇꯝꯗ ꯃꯍꯥꯛꯁꯨ ꯃꯐꯝ ꯑꯁꯤ ꯀꯗꯣꯝꯗꯒꯤ ꯊꯤꯜꯂꯛꯄꯅꯣ ꯍꯥꯏꯕꯗꯨ ꯒ꯭ꯌꯥꯟ ꯃꯦꯟꯒ ꯑꯃꯠꯇ ꯍꯦꯛ ꯇꯥꯗꯕꯅꯤ꯫ ꯁꯅꯥꯖꯥꯎꯕꯅ ꯅꯣꯛꯐꯦꯠ ꯇꯧꯔꯒ ꯂꯩꯀꯥꯏꯁꯤꯒꯤ ꯃꯤ ꯑꯃꯗꯤ ꯁꯣꯏꯗꯅ ꯁꯤꯒꯗꯧꯔꯦ ꯍꯥꯏꯕꯁꯤ ꯃꯍꯥꯛ ꯃꯁꯥꯅ ꯈꯪꯂꯦ꯫ ꯑꯗꯨꯕꯨ ꯁꯤꯒꯗꯧꯔꯤꯕ ꯃꯤ ꯑꯁꯤꯁꯨ ꯇꯤꯃꯨ ꯂꯩꯃꯨ ꯃꯌꯥꯝꯁꯤꯡ ꯑꯁꯤꯅ ꯍꯥꯠꯀꯗꯧꯔꯦ ꯍꯥꯏꯕꯁꯤꯁꯨ ꯈꯪꯂꯕꯅꯤ꯫ ꯁꯅꯥꯖꯥꯎꯕꯅ, "ꯃꯁꯤꯃꯛꯅꯤ, ꯃꯁꯤꯃꯛꯅꯤ ꯑꯩꯅ ꯄꯥꯝꯂꯤꯕ꯫ ꯐꯔꯦ, ꯑꯩꯒꯤ ꯑꯣꯏꯅꯗꯤ ꯃꯤ ꯁꯤꯕ ꯍꯥꯏꯕꯁꯤ ꯑꯣꯟꯊꯣꯛꯅ ꯄꯥꯝꯖꯈ꯭ꯔꯕ꯫ ꯇꯧꯔꯁꯅꯨ, ꯃꯈꯣꯏꯅ ꯑꯄꯥꯝꯕ ꯊꯕꯛꯁꯤꯡ ꯑꯗꯨ ꯇꯧꯔꯁꯅꯨ꯫" ꯑꯁꯤ ꯍꯥꯏꯔꯒ ꯅꯣꯛꯐꯦꯠ ꯇꯧꯔꯒ ꯁꯅꯥꯖꯥꯎꯕ ꯃꯍꯥꯛꯀꯤ ꯃꯌꯨꯝꯗ ꯂꯥꯛꯈ꯭ꯔꯦ꯫ ꯑꯁꯣꯝꯗꯅ ꯇꯣꯝꯄꯣꯛ ꯑꯃꯗꯤ ꯕ꯭ꯔꯣꯖꯦꯟ ꯂꯥꯛꯄꯅꯤ꯫ ꯕ꯭ꯔꯣꯖꯦꯟ ꯌꯨ ꯉꯥꯎꯅ ꯉꯥꯎꯅ ꯂꯥꯛꯄꯅꯤ꯫ "ꯏꯇꯥꯎ, ꯅꯪꯁꯨ ꯅꯨꯄꯤ ꯑꯉꯥꯡꯗꯤ ꯊꯤꯖꯤꯟꯕꯅꯗꯤ ꯌꯥꯔꯕꯅꯤ, ꯆꯍꯤ ꯂꯝꯗꯥꯡꯁꯨ ꯆꯞ ꯆꯥꯔꯦꯍꯦ꯫" ꯕ꯭ꯔꯣꯖꯦꯟꯒꯤ ꯋꯥꯐꯝ ꯑꯗꯨꯗ ꯇꯣꯝꯄꯣꯛꯅ ꯅꯣꯛꯐꯦꯠ ꯇꯧꯔꯒ ꯍꯥꯏꯔꯛꯏ, ꯃꯍꯥꯛꯁꯨ ꯌꯨ ꯉꯥꯎꯅ ꯉꯥꯎꯅ, "ꯑꯁ ꯀꯥꯏ, ꯏꯇꯥꯎ, ꯀꯥꯏꯗꯒꯤ ꯋꯥꯅꯣꯗ? ꯅꯨꯄꯤꯁꯨ ꯀꯣꯏꯁꯨ ꯀꯣꯏꯗꯦ꯫ ꯃꯗꯨꯒꯤꯁꯨ ꯃꯊꯛꯇ ꯁꯦꯟꯊꯣꯛ ꯂꯝꯕꯤ ꯂꯩꯁꯨ ꯂꯩꯇꯅ ꯀꯗꯥꯏꯗꯒꯤ ꯅꯨꯄꯤ ꯊꯥꯛꯀꯗꯧꯔꯤꯕꯅꯣ? ꯃꯤꯒꯤ ꯅꯨꯄꯤ ꯑꯉꯥꯡꯗꯨ ꯄꯨꯁꯤꯜꯂꯛꯑꯒ ꯑꯩꯅ ꯀꯗꯥꯏꯗꯒꯤ ꯊꯕꯛ ꯏꯪꯈꯥꯡ ꯁꯨꯔ ꯅꯣꯝꯂꯒ ꯊꯥꯛꯀꯗꯧꯔꯤꯕꯅꯣ?" "ꯑꯁ ꯍꯦꯔꯥ, ꯏꯇꯥꯎ ꯅꯪꯁꯨ ꯑꯣꯟꯊꯣꯛꯅ ꯅꯨꯄꯥ ꯃꯥꯟꯈꯤꯗ꯭ꯔꯦꯗ꯫ ꯅꯪ ꯑꯩꯈꯣꯏꯅ ꯄꯣꯛꯏꯕꯁꯤ ꯐꯔꯁꯨ ꯐꯠꯇ꯭ꯔꯁꯨ ꯏꯃꯥ ꯏꯄꯥ ꯅꯨꯡꯉꯥꯏꯅ ꯊꯝꯒꯦ ꯍꯥꯏꯗꯅ ꯑꯩꯈꯣꯏꯁꯤ ꯏꯃꯥ ꯏꯄꯥꯁꯤꯡꯅ ꯑꯩꯈꯣꯏꯁꯤ ꯄꯣꯛꯂꯛꯏꯕꯅꯤ꯫ ꯍꯌꯦꯡꯋꯥꯏ ꯃꯈꯣꯏꯅ ꯑꯍꯜ ꯑꯣꯏꯔꯛꯂꯕ ꯃꯇꯝꯗ ꯃꯈꯣꯏꯒꯤ ꯁꯦꯕꯥ ꯁꯤꯕꯤ, ꯑꯗꯒꯤ ꯃꯈꯣꯏꯅ ꯑꯍꯜ ꯑꯣꯏꯔꯛꯄꯗ ꯀꯅꯥꯒꯤ ꯃꯄꯥꯜ ꯇꯥꯡꯉꯒ ꯃꯈꯣꯏꯅ ꯍꯤꯡꯒꯗꯧꯔꯤꯕꯅꯣ? ꯍꯥ? ꯃꯔꯝ ꯑꯁꯤꯅꯅꯦ ꯑꯩꯈꯣꯏꯁꯤ ꯃꯣꯏꯅ ꯄꯣꯛꯏꯕꯁꯤ꯫" "ꯑꯁ ꯏꯇꯥꯎ, ꯑꯗꯨꯕꯨꯗꯤ ꯆꯨꯝꯃꯦ꯫ ꯆꯨꯝꯖ ꯇꯥꯔꯒꯁꯨ ꯑꯩꯗꯤ, ꯑꯁ, ꯊꯕꯛ ꯏꯪꯈꯥꯡ ꯁꯨꯕꯁꯦ ꯄꯤꯛꯏꯉꯩ ꯃꯇꯝꯗꯒꯤ ꯄꯥꯛꯅ ꯁꯨꯔꯛꯇꯕꯅꯤꯅ ꯑꯩꯗꯤ ꯏꯁꯥꯅꯁꯨ ꯇꯟꯕꯨ ꯇꯜꯂꯦꯗ ꯏꯇꯥꯎ꯫" "ꯏꯇꯥꯎ, ꯑꯗꯨꯒꯤ ꯀꯣꯛꯇꯨꯅꯗꯤ ꯌꯥꯔꯣꯏ꯫ ꯌꯨꯝ ꯄꯥꯟꯕ ꯍꯥꯏꯕꯁꯤ ꯌꯥꯝꯅ ꯂꯨꯈ꯭ꯔꯕ ꯊꯕꯛ ꯑꯃꯅꯤ ꯏꯇꯥꯎ꯫" "ꯍꯣ ꯍꯣ, ꯑꯗꯨꯅꯅꯦ ꯑꯩꯅ ꯉꯁꯤ ꯐꯥꯎꯕꯗ ꯅꯨꯄꯤ ꯀꯣꯏꯗꯨꯕ ꯇꯜꯂꯤ, ꯅꯨꯄꯤ ꯀꯣꯏꯗꯦ ꯍꯥꯏꯔꯤꯕꯁꯤ꯫ ꯅꯣꯏꯅꯗꯤ ꯅꯨꯄꯤ ꯀꯣꯏꯗꯦ ꯍꯥꯏꯗꯅ ꯋꯥꯔꯧꯕꯒ ꯄꯨꯔꯧꯕꯒ ꯅꯣꯏꯅꯗꯤ ꯇꯧꯔꯤꯕ, ꯑꯗꯨꯕꯨ ꯑꯩꯅ ꯅꯨꯄꯤ ꯀꯣꯏꯗ꯭ꯔꯤꯁꯤ ꯑꯪꯀ ꯑꯃꯅꯤꯅꯦ ꯏꯇꯥꯎ, ꯑꯪꯀ ꯑꯃꯅꯤ꯫" "ꯍꯥ, ꯅꯪꯒꯤ ꯑꯪꯀꯗꯣ ꯈꯣꯏꯔꯛꯄ ꯌꯥꯏꯀꯣ ꯏꯇꯥꯎ꯫ ꯑꯪꯀ ꯈꯣꯏꯕꯁꯦ ꯕꯦꯔꯥ ꯌꯥꯝꯅ ꯀꯥꯕꯅꯤ꯫ ꯅꯪꯒꯤ ꯑꯪꯀꯗꯣ ꯑꯩꯗꯤ ꯇꯨꯡ ꯀꯣꯏꯅ ꯆꯠꯀꯗꯕ ꯑꯪꯀ ꯃꯥꯟꯗꯦ, ꯂꯥꯜꯂꯛꯀꯗꯕ ꯌꯥꯝꯅ ꯃꯥꯜꯂꯤ ꯏꯇꯥꯎ꯫" "ꯑꯁ ꯏꯇꯥꯎ, ꯅꯨꯄꯤ ꯊꯤꯗꯕꯤ ꯅꯨꯡꯉꯥꯏꯅ ꯂꯩꯕꯁꯤ ꯅꯪꯕꯨ ꯈꯪꯗꯕꯔꯣ, ꯍꯥ? ꯑꯁ, ꯅꯪꯁꯨ ꯅꯨꯄꯤ ꯉꯟꯅ ꯊꯤꯖꯤꯜꯂꯨꯔꯕꯅꯤꯅ, ꯍꯥ, ꯑꯩꯉꯣꯟꯗꯗꯤ ꯑꯦꯗꯚꯥꯏꯁ ꯃꯌꯥꯝꯁꯤꯅꯕ꯫ ꯂꯣꯏꯔꯦ, ꯂꯣꯏꯔꯦ, ꯈꯨꯔꯥꯇꯣꯟꯁꯦ ꯃꯉꯥꯏꯈ꯭ꯔꯦ, ꯂꯣꯏꯔꯦ꯫" "ꯏꯇꯥꯎ, ꯑꯗꯨꯒꯤ ꯋꯥ ꯅꯠꯇꯦꯗ꯫ ꯅꯨꯄꯤ ꯊꯤꯕ ꯍꯥꯏꯕꯁꯤ ꯑꯩꯈꯣꯏꯁꯨ ꯑꯩꯈꯣꯏꯅ ꯐꯪꯂꯛꯏꯕ ꯏꯆꯥ ꯏꯁꯨꯁꯤꯡ ꯑꯗꯨꯅ ꯍꯌꯦꯡꯋꯥꯏ ꯆꯥꯎꯔꯛꯂꯕ ꯃꯇꯝꯗ, ꯑꯩꯈꯣꯏꯅ ꯑꯍꯜ ꯑꯣꯏꯁꯤꯜꯂꯛꯂꯕ ꯃꯇꯝꯗ, ꯃꯈꯣꯏꯅ ꯑꯩꯈꯣꯏꯁꯤ ꯌꯣꯛꯄꯤ ꯊꯥꯛꯄꯤꯗꯅ, ꯏꯄꯥꯅꯤ ꯏꯃꯥꯅꯤ ꯍꯥꯏꯗꯅ ꯃꯈꯣꯏꯅ ꯑꯩꯈꯣꯏꯁꯤ ꯂꯨꯅ ꯇꯧꯒꯗꯧꯔꯤꯕꯅꯤ꯫ ꯌꯦꯡꯉꯨ, ꯅꯪ ꯀꯔꯤꯒꯨꯝꯕ ꯁꯤꯒꯤ ꯃꯇꯝ ꯑꯁꯤꯗ ꯅꯨꯄꯤꯒ ꯐꯪꯍꯧꯗꯕ ꯇꯥꯔꯕꯗꯤ, ꯍꯌꯦꯡꯋꯥꯏ ꯅꯪꯅ ꯅꯨꯄꯤ ꯑꯉꯥꯡ ꯊꯤꯔꯛꯄ ꯃꯇꯝꯗ ꯅꯨꯄꯤ ꯑꯉꯥꯡꯁꯤꯡ ꯑꯗꯣ, ꯁꯦ, ꯑꯩꯁꯤ ꯁꯣꯏꯔꯦ꯫ ꯌꯨ ꯉꯥꯎꯕꯗ ꯋꯥꯔꯤꯁꯦ ꯌꯥꯈꯤꯗ꯭ꯔꯦ꯫ ꯌꯦꯡꯉꯣ, ꯅꯪ ꯍꯌꯦꯡꯋꯥꯏ ꯅꯨꯄꯤ ꯊꯤꯍꯧꯗ꯭ꯔꯦ ꯈꯜꯂꯁꯤ꯫ ꯅꯪꯗꯤ ꯅꯨꯄꯤ ꯊꯤꯍꯧꯗ꯭ꯔꯕꯅꯤꯅ ꯑꯉꯥꯡꯁꯨ ꯌꯥꯎꯔꯔꯣꯏꯗꯣ꯫ ꯑꯗꯨ ꯑꯣꯏꯔꯒꯗꯤ ꯍꯌꯦꯡꯋꯥꯏ ꯅꯪꯒꯤ ꯅꯆꯥ ꯅꯁꯨꯁꯤꯡ ꯑꯗꯣ ꯂꯩꯇ꯭ꯔꯕꯅꯤꯅ ꯅꯪ ꯑꯍꯜ ꯑꯣꯏꯁꯤꯜꯂꯛꯑꯕ ꯃꯇꯝꯗ ꯅꯊꯟꯇꯅꯒ ꯑꯣꯏꯁꯤꯜꯂꯤ꯫ ꯀꯅꯥꯒꯤ ꯏꯃꯨꯡꯗ ꯌꯣꯛꯄ ꯊꯥꯛꯄ ꯇꯧꯒꯗꯣꯔꯤꯕꯅꯣ? ꯍꯥ? ꯍꯧꯖꯤꯛꯀꯥꯟꯒꯤ ꯃꯇꯝꯗꯤ ꯆꯦꯡ ꯆꯥꯛꯁꯨ ꯃꯌꯥꯝ ꯑꯃ ꯇꯥꯡꯈꯠꯅꯔꯕꯅꯤꯅ ꯃꯤ ꯑꯃ ꯌꯣꯛꯄ ꯊꯥꯛꯄ ꯍꯥꯏꯕꯁꯤ ꯑꯔꯥꯏꯕꯗꯤ ꯅꯠꯇꯦꯅꯦ ꯏꯇꯥꯎ꯫ ꯏꯇꯥꯎ, ꯑꯩꯁꯨ ꯃꯑꯣꯟ ꯃꯑꯣꯟ ꯖꯥꯠ ꯖꯥꯠ ꯌꯥꯝꯅ ꯈꯜꯂꯤꯕꯅꯤꯗ꯫ ꯑꯗꯨꯕꯨ ꯆꯍꯤ ꯂꯝꯗꯥꯡ ꯑꯁꯤꯅꯗꯤ ꯅꯨꯄꯤ ꯊꯤꯕꯒꯤ ꯑꯁꯥꯁꯨ ꯎꯗ꯭ꯔꯦꯗꯣ꯫ ꯄꯥꯈꯪ ꯑꯣꯏꯗꯅ, ꯄꯥꯈꯪꯕꯨꯗꯤ ꯄꯥꯈꯪ ꯑꯣꯏꯔꯤꯍꯦ, ꯀꯣꯏꯗꯅ ꯂꯥꯡꯗꯅ ꯇꯧꯕꯒꯤ ꯋꯥꯈꯜ ꯑꯁꯥꯁꯤꯁꯨ ꯑꯃꯠꯇ ꯂꯩꯇ꯭ꯔꯦ꯫ ꯁꯦꯜꯁꯨ ꯊꯣꯛꯇꯕꯅꯤꯅ ꯍꯧꯖꯤꯛꯇꯤ ꯃꯤꯒꯤ ꯃꯆꯥ ꯂꯩꯁꯥꯕꯤꯗꯣ ꯄꯩꯁꯥ ꯄꯥꯏꯗꯕ ꯑꯩꯅ ꯃꯇꯧ ꯀꯔꯝꯅ ꯊꯥꯛꯀꯅꯤ ꯏꯇꯥꯎ? ꯑꯁ ꯏꯇꯥꯎ, ꯅꯪꯁꯤ ꯑꯣꯟꯊꯣꯛꯅꯁꯨ ꯋꯥꯈꯜ ꯄꯤꯛꯅ ꯍꯤꯡꯈ꯭ꯔꯦꯗ꯫ ꯑꯩꯒ ꯇꯤꯟꯅꯕ ꯏꯇꯥꯎꯅꯤ ꯋꯥꯈꯜ ꯈꯔ ꯆꯥꯎꯊꯣꯛꯅ ꯍꯤꯡꯒꯗ꯭ꯔꯥ ꯍꯥꯏꯔꯒ ꯑꯗꯨ ꯋꯥꯈꯜ ꯁꯣꯟꯊꯅ ꯍꯤꯡꯂꯕꯗꯤ ꯀꯗꯥꯏꯗꯒꯤ ꯌꯥꯗꯒꯦ, ꯍꯥ? ꯑꯩꯁꯨ ꯊꯕꯛ ꯃꯅꯥ ꯑꯃꯠꯇ ꯍꯩꯔꯝꯕ ꯅꯠꯇꯦ ꯀꯣ꯫ ꯏꯅꯥꯎꯅꯨꯄꯥ ꯐꯪꯉꯤ, ꯃꯥꯁꯨ ꯑꯥꯗ ꯊꯕꯛ ꯇꯧꯗꯨꯅ ꯂꯩ꯫ ꯏꯇꯣꯝꯇ ꯄꯣꯛꯄꯒ ꯆꯞ ꯍꯦꯛ ꯃꯥꯟꯅꯔꯤꯕꯅꯤ ꯏꯇꯥꯎ꯫ ꯅꯪꯒ ꯑꯩꯒ ꯀꯔꯤꯒꯨꯝꯕ ꯑꯃꯠꯇ ꯈꯦꯠꯅꯗꯦ꯫ ꯈꯦꯠꯅꯕ ꯍꯥꯏꯕꯕꯨ ꯅꯪꯅ ꯊꯕꯛ ꯁꯨꯗꯦ, ꯑꯩꯅ ꯊꯕꯛ ꯁꯨꯔꯒ ꯏꯆꯥ ꯏꯁꯨꯁꯤꯡ ꯌꯣꯛꯄ ꯊꯥꯛꯄ ꯉꯝꯅꯕ ꯀꯣꯏꯆꯦꯟ ꯀꯣꯏꯆꯦꯟ ꯆꯦꯜꯂꯤꯕ ꯑꯁꯦ꯫ ꯌꯦꯡꯉꯨ ꯏꯇꯥꯎ, ꯅꯣꯡꯃ ꯅꯠꯇ꯭ꯔꯒ ꯅꯣꯡꯃꯗꯤ ꯑꯩꯈꯣꯏꯁꯨ ꯄꯩꯁꯥ ꯄꯥꯏꯔꯛꯈꯤꯅꯤ ꯍꯥꯏꯕꯒꯤ ꯑꯁꯥꯗ ꯍꯤꯡꯂꯤꯕꯅꯤ ꯏꯇꯥꯎ꯫ ꯋꯥꯔꯤꯁꯨ ꯅꯨꯡꯉꯥꯏꯔꯤ, ꯂꯝꯕꯤ ꯑꯁꯤꯁꯨ ꯌꯧꯁꯤꯜꯂꯛꯀꯗꯧꯔꯦ꯫ ꯑꯗꯣ ꯅꯪꯒ ꯑꯩꯒ ꯀꯣꯏꯗꯅ ꯂꯥꯡꯗꯅ ꯆꯥꯕ ꯊꯛꯄ ꯇꯧꯔꯤꯕ ꯃꯌꯥꯝꯁꯤꯡ ꯑꯁꯤꯕꯨ ꯌꯨꯝꯒꯤ ꯅꯨꯄꯤꯅꯒ ꯉꯥꯡꯕ ꯆꯩꯕꯒ ꯇꯧꯗꯕ꯭ꯔꯣ?" "ꯀꯗꯥꯏꯗꯒꯤꯅꯣꯗ ꯏꯇꯥꯎ, ꯆꯩꯔꯤꯕꯅꯤꯗ꯫ ꯑꯔꯦꯝꯕꯗ ꯊꯛꯇꯅ ꯆꯥꯗꯅ ꯇꯧꯔꯦ ꯍꯥꯏꯗꯅ꯫ ꯑꯗꯨꯕꯨ ꯏꯇꯥꯎ, ꯑꯩꯅ ꯊꯕꯛ ꯋꯥꯅ ꯁꯨꯕ ꯅꯣꯝꯕ ꯇꯧꯔꯨꯔꯕꯅꯤꯅ ꯑꯩꯒꯤ ꯅꯨꯄꯤꯅ ꯉꯥꯡꯕ ꯈꯣꯠꯄ ꯇꯧꯔꯒꯁꯨ ꯃꯈꯥ ꯇꯥꯅ ꯀꯩꯁꯨ ꯊꯣꯏꯅꯁꯨ ꯉꯥꯡꯕ ꯉꯝꯗꯦꯗꯣ꯫ ꯊꯕꯛ ꯑꯁꯤ ꯋꯥꯔꯨꯔꯕꯅꯤꯅ ꯑꯩꯁꯨ ꯄꯩꯁꯥ ꯇꯥꯟꯕꯁꯤ ꯌꯥꯝꯅ ꯋꯥꯏꯅꯤ ꯏꯇꯥꯎ꯫ ꯑꯗꯨꯅ ꯄꯩꯁꯥ ꯇꯥꯟꯕꯁꯤ ꯋꯥꯕꯗꯣ ꯈꯔꯗ ꯑꯣꯏꯔꯕꯁꯨ ꯀꯣꯛꯅꯕ ꯍꯥꯏꯗꯅ ꯑꯩꯁꯨ ꯌꯨꯁꯤ ꯈꯔꯁꯨ ꯇꯥꯏꯅꯔꯤꯕꯅꯤ꯫ ꯇꯣ, ꯑꯩꯅ ꯍꯥꯏꯗ꯭ꯔꯥ, ꯅꯨꯄꯤ ꯊꯤꯔꯨꯅꯨ, ꯅꯨꯄꯤ ꯊꯤꯗꯕꯤ ꯄꯥꯈꯪ ꯑꯣꯏꯔꯤꯉꯩ ꯃꯇꯝꯗꯨꯅ ꯍꯦꯟꯅ ꯅꯨꯡꯉꯥꯏ ꯍꯥꯏꯗꯅ?" "ꯑꯁ, ꯅꯪꯁꯨ ꯑꯗꯨ ꯂꯥꯜꯂꯤꯗ꯫ ꯅꯨꯄꯤ ꯊꯤꯔꯀꯥꯟꯒꯤ ꯅꯨꯡꯉꯥꯏꯕꯒꯤ ꯃꯍꯥꯎ ꯑꯃ, ꯊꯤꯗ꯭ꯔꯤꯉꯩ ꯃꯇꯝꯒꯤ ꯅꯨꯡꯉꯥꯏꯕꯒꯤ ꯃꯍꯥꯎ ꯑꯃ ꯌꯥꯝꯅ ꯈꯦꯠꯅꯩꯗ꯫ ꯅꯨꯄꯤ ꯊꯤꯔꯀꯥꯟ ꯃꯇꯝꯗꯗꯤ ꯊꯕꯛ ꯁꯨꯕꯒꯤ ꯅꯨꯡꯉꯥꯏꯇꯕꯗꯨꯃꯗꯤ, ꯍꯥꯏꯕꯗꯤ ꯋꯥꯗꯅ ꯄꯩꯁꯥ ꯇꯥꯟꯕꯗꯨꯃꯗꯤ ꯌꯥꯔꯔꯣꯏ꯫ ꯍꯥꯏꯗꯤ ꯈꯣꯡ ꯆꯣꯠꯂꯒ ꯆꯤꯜ ꯆꯣꯠꯂꯦ ꯍꯥꯏꯕꯗꯨꯅꯤ ꯏꯇꯥꯎ꯫ ꯑꯗꯨꯕꯨ ꯏꯆꯥ ꯏꯁꯨꯁꯤꯡꯒꯤ ꯀꯨꯝꯍꯩ ꯌꯦꯡꯂꯕ ꯃꯇꯝꯗ ꯅꯨꯡꯉꯥꯏꯕꯗꯨꯒꯤ ꯃꯍꯥꯎ ꯑꯗꯣ ꯅꯪꯅ ꯈꯪꯗ ꯇꯧꯔꯤ" ꯍꯥꯏꯗꯅ ꯋꯥꯔꯤ ꯋꯥꯇꯥꯏ ꯁꯥꯟꯅꯗꯨꯅ ꯂꯥꯛꯂꯤ꯫ ꯂꯝꯕꯤꯗ ꯑꯁꯨꯝ ꯑꯁꯨꯝ ꯂꯥꯛꯄ ꯃꯇꯝꯗ ꯃꯈꯣꯏꯒꯤ ꯂꯩꯀꯥꯏꯒꯤ ꯂꯝꯄꯥꯛ ꯃꯁꯤ ꯑꯗꯨ ꯌꯧꯔꯦ꯫ ꯂꯩꯀꯥꯏꯒꯤ ꯂꯝꯄꯥꯛ ꯑꯁꯦ ꯍꯦꯛ ꯌꯧꯔꯛꯄ ꯃꯇꯝꯗ ꯄꯨꯡꯖꯥꯜ ꯊꯤꯟꯕꯒꯤ ꯃꯈꯣꯜ ꯑꯁꯦ ꯍꯦꯛꯇ ꯇꯥꯈꯠꯂꯛꯄꯅꯤ꯫ ꯃꯈꯣꯜꯁꯦ ꯀꯗꯥꯏꯋꯥꯏꯗꯒꯤꯅꯣ ꯈꯪꯗꯦ, ꯃꯕꯥꯅꯤꯅ ꯇꯥꯔꯛꯂꯤꯕ ꯈꯣꯟꯖꯦꯜ ꯑꯁꯤꯁꯨ ꯃꯅꯥꯀꯣꯡ ꯑꯁꯤ ꯊꯥꯡꯒꯠ ꯊꯥꯡꯒꯠꯇꯅ ꯇꯥꯏ, ꯀꯗꯥꯏꯋꯥꯏꯗꯒꯤꯅꯣ ꯍꯥꯏꯗꯅ꯫ "ꯑꯦ, ꯏꯇꯥꯎ, ꯄꯨꯡꯖꯥꯜ ꯊꯤꯟꯕꯒꯤ ꯃꯈꯣꯜ ꯑꯃ ꯌꯥꯝꯅ ꯀꯟꯅ ꯇꯥꯔꯛꯂꯤꯕꯁꯤ ꯀꯗꯥꯏꯋꯥꯏꯗꯒꯤꯅꯣ ꯁꯤꯕꯨ?" "ꯏꯇꯥꯎ, ꯑꯩꯁꯨ ꯈꯪꯗꯦ, ꯀꯗꯥꯏꯋꯥꯏꯗꯒꯤꯅꯣ ꯁꯤꯕꯨ? ꯂꯝꯄꯥꯛ ꯑꯣꯏꯅꯁꯨ ꯃꯈꯣꯜꯁꯤꯡ ꯑꯁꯤ ꯇꯥꯗ꯭ꯔꯣ?" ꯍꯥꯏꯗꯅ ꯂꯝꯄꯥꯛ ꯑꯗꯣꯝꯗ ꯂꯩꯊꯣꯛꯇꯨꯅ ꯌꯦꯡꯂꯨꯏ꯫ ꯑꯁꯨꯝꯅ ꯍꯦꯛ ꯌꯦꯡꯗꯨꯅ ꯂꯩꯔꯨꯕ ꯃꯇꯝꯗ ꯂꯝꯄꯥꯛ ꯊꯪꯕ ꯃꯥꯏꯀꯩ ꯑꯁꯣꯝ ꯑꯁꯤꯗ ꯐꯤꯃꯨ ꯁꯦꯠꯄ ꯃꯌꯥꯝ ꯑꯃ ꯖꯒꯣꯏ ꯁꯥꯔꯤꯕꯗꯨ ꯃꯕꯥꯅꯤꯅ ꯎꯔꯛꯂꯦ꯫ "ꯑꯦ, ꯏꯇꯥꯎ, ꯑꯥꯗ ꯐꯤꯃꯨ ꯁꯦꯠꯄ ꯃꯌꯥꯝ ꯑꯃ ꯖꯒꯣꯏ ꯁꯥꯗꯨꯅ ꯂꯩꯔꯤꯕꯁꯤ ꯅꯪꯕꯨ ꯎꯗꯕ꯭ꯔꯣ?" ꯍꯥꯏꯗꯅ ꯕ꯭ꯔꯣꯖꯦꯟ ꯍꯥꯏꯔꯛꯄꯅꯤ꯫ ꯃꯗꯨꯗ ꯇꯣꯝꯄꯣꯛꯁꯨ ꯃꯃꯤꯠ ꯑꯁꯤ ꯅꯣꯏꯔꯒ ꯌꯦꯡꯂꯨꯏ꯫ ꯉꯁꯥꯏ ꯃꯈꯩꯗꯤ ꯃꯍꯥꯛꯅ ꯎꯔꯝꯕ ꯄꯣꯠꯆꯩ ꯃꯌꯥꯝꯁꯤꯡ, ꯖꯒꯣꯏ ꯁꯥꯗꯨꯅ ꯂꯩꯔꯝꯕ ꯃꯤꯇꯝ ꯃꯌꯥꯝꯁꯤꯡ ꯑꯗꯨꯁꯨ ꯃꯃꯤꯠ ꯅꯣꯏꯔꯒ ꯍꯦꯛ ꯌꯦꯡꯂꯨꯕ ꯃꯇꯝꯗ ꯀꯅꯥꯒꯨꯝꯕ ꯑꯃꯠꯇꯁꯨ ꯂꯩꯔꯝꯗ꯭ꯔꯦ꯫ ꯕ꯭ꯔꯣꯖꯦꯟꯒꯤ ꯃꯍꯥꯛꯀꯤ ꯋꯥꯍꯩ ꯑꯗꯨꯗ ꯌꯦꯡꯂꯨꯕꯅꯤ, ꯑꯗꯨꯒ ꯉꯁꯥꯏ ꯃꯍꯥꯛꯀꯤ ꯃꯁꯥꯁꯤꯁꯨ ꯎꯍꯧꯔꯤꯕꯅꯤ꯫ ꯃꯗꯨꯗ ꯇꯣꯝꯄꯣꯛꯅ ꯍꯥꯏꯔꯛꯏ, "ꯑꯦ, ꯍꯦ, "ꯀꯗꯥꯏꯗꯒꯤꯅꯣꯍꯦ? ꯂꯩꯔꯝꯗ꯭ꯔꯦꯍꯦ꯫ ꯍꯧꯖꯤꯛ ꯋꯥꯏꯗ ꯂꯩꯔꯍꯧꯕꯗꯥꯏꯅꯦ? ꯍꯥ? ꯁꯤ ꯂꯝꯄꯥꯛ ꯃꯌꯥꯏꯁꯤꯗ ꯍꯧꯖꯤꯛ ꯋꯥꯏꯗ ꯖꯒꯣꯏ ꯁꯥꯔꯒ, ꯖꯒꯣꯏ ꯁꯥꯊꯦꯛ ꯇꯧꯔ ꯇꯧꯔꯒ ꯂꯩꯍꯧꯕꯗꯥꯏꯅꯦ? ꯑꯃꯨꯛ ꯂꯩꯔꯝꯗ꯭ꯔꯦ, ꯀꯗꯥꯏ ꯇꯥꯅ ꯆꯠꯈ꯭ꯔꯕ?" ꯍꯥꯏꯗꯅ ꯃꯕꯥꯅꯤꯁꯤ ꯋꯥꯔꯤ ꯋꯥꯇꯥꯏ ꯈꯔ ꯁꯥꯟꯅꯗꯨꯅ ꯂꯩꯕꯅꯤ꯫ ꯑꯁꯨꯝꯅ ꯂꯩꯔꯤꯉꯩ ꯃꯇꯝ ꯑꯁꯤꯗ ꯃꯈꯣꯏꯒꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃ ꯃꯨꯔꯨꯝ ꯃꯨꯔꯨꯝ ꯁꯣꯜꯂꯒ ꯂꯥꯛꯄꯒꯨꯝꯅ ꯃꯈꯣꯜ ꯈꯔꯁꯨ ꯇꯥꯔꯛꯄꯅꯤ꯫ ꯃꯈꯣꯜꯁꯤꯡ ꯑꯗꯨ ꯍꯦꯛ ꯇꯥꯔꯛꯄ ꯃꯇꯝꯗ ꯕ꯭ꯔꯣꯖꯦꯟꯅ ꯇꯨꯡ ꯐꯠ ꯂꯩꯊꯣꯛꯏ꯫ ꯑꯗꯨꯕꯨ ꯀꯅꯥꯒꯨꯝꯕ ꯑꯃꯠꯇ ꯂꯩꯔꯝꯗꯦ꯫ ꯕ꯭ꯔꯣꯖꯦꯟ ꯇꯧꯔꯤꯕ ꯃꯑꯣꯡ ꯃꯇꯧꯁꯤꯡ ꯑꯁꯤꯗ ꯀꯔꯤ ꯍꯥꯏꯒꯗꯕꯅꯣ ꯍꯥꯏꯐꯝ ꯇꯧꯐꯝꯒ ꯑꯃꯠꯇ ꯈꯪꯉꯛꯇ꯭ꯔꯦ꯫ ꯌꯨꯒꯤ ꯅꯤꯁꯥꯁꯨ ꯂꯣꯏꯅ ꯍꯜꯂꯤ꯫ ꯃꯗꯨꯗ ꯕ꯭ꯔꯣꯖꯦꯟꯅ, "ꯑꯦ, ꯏꯇꯥꯎ, ꯃꯐꯝ ꯖꯒꯥꯁꯤ ꯃꯑꯣꯡ ꯑꯃꯅꯤꯗ꯫ ꯂꯩꯀꯥꯏꯒꯤ ꯃꯤꯁꯤ ꯃꯤꯅꯥ ꯊꯣꯛꯀꯗꯕꯒ ꯂꯩꯕ ꯖꯥꯠꯂꯥ? ꯑꯩꯗꯤ ꯏꯁꯥꯁꯤ ꯑꯣꯟꯊꯣꯛꯅꯁꯨ ꯆꯤꯡꯅꯔꯦ, ꯀꯤꯁꯨ ꯌꯥꯝꯅ ꯀꯤꯔꯦ꯫" "ꯑꯦꯍꯦꯔꯥ ꯏꯇꯥꯎ, ꯂꯩꯀꯥꯏꯒꯤ ꯃꯤꯁꯤ ꯃꯤꯅꯥ ꯊꯣꯛꯂꯒꯕꯨ ꯁꯨꯃꯥꯏꯅ ꯁꯨꯝ ꯇꯧꯒꯗ꯭ꯔꯣ? ꯂꯩꯀꯥꯏꯒꯤ ꯃꯪꯐꯝꯗꯤ ꯆꯠꯀꯗꯕꯁꯨ ꯌꯥꯝꯅ ꯋꯥꯠꯂꯤ꯫ ꯃꯗꯨꯒꯤꯁꯨ ꯃꯊꯛꯇ ꯃꯪꯐꯝ ꯂꯩꯔꯤꯕ ꯃꯥꯏꯀꯩ ꯁꯣꯝꯗ ꯑꯩꯈꯣꯏꯁꯤ ꯑꯗꯨꯝ ꯆꯨꯝꯗ꯭ꯔꯤꯡ ꯆꯨꯝꯅ ꯆꯠꯂꯁꯤ ꯍꯥꯏꯕ꯭ꯔꯣ ꯏꯇꯥꯎ?" "ꯑꯦꯔꯥ ꯏꯇꯥꯎ, ꯍꯧꯖꯤꯛ ꯊꯤꯜꯂꯤꯕ ꯈꯣꯠꯂꯤꯕ ꯃꯌꯥꯝꯁꯤꯡ ꯑꯁꯤ ꯂꯩꯀꯥꯏꯒꯤ ꯃꯤꯁꯤ ꯃꯤꯅꯥ ꯊꯣꯛꯀꯗꯕꯒꯤ ꯈꯨꯗꯝ ꯆꯥꯡꯌꯦꯡ ꯇꯥꯛꯄ ꯃꯥꯜꯂꯤ꯫ ꯃꯁꯤꯗꯩꯁꯤꯗ ꯑꯩꯈꯣꯏꯅ ꯑꯃꯨꯛ ꯆꯠꯁꯤꯜꯂꯨꯕ ꯍꯥꯏꯕꯁꯤ ꯈꯨꯗꯣꯡꯊꯤꯕ ꯃꯌꯥꯝ ꯑꯃꯁꯨ ꯐꯪꯒꯗꯧꯔꯤꯕꯅꯤ ꯏꯇꯥꯎ" ꯍꯥꯏꯗꯅ ꯃꯕꯥꯅꯤꯁꯦ ꯃꯌꯨꯝꯗ ꯈꯔ ꯊꯨꯅ ꯍꯜꯍꯧꯔꯁꯤ ꯍꯥꯏꯗꯅ ꯃꯌꯨꯝ ꯃꯥꯏꯀꯩ ꯄꯥꯡꯅꯕ ꯃꯃꯥꯏ ꯑꯁꯤ ꯁꯠ ꯂꯩꯊꯣꯔꯛꯄ ꯃꯇꯝꯗ ꯃꯃꯥꯡ ꯊꯪꯕ ꯁꯔꯨꯛ ꯑꯗꯣꯝꯗꯨꯗ ꯀꯅꯥꯒꯨꯝꯕ ꯑꯃ ꯀꯣꯏꯄꯥꯏ ꯄꯥꯏꯔꯒ ꯃꯨꯁꯤꯟ ꯃꯨꯅ ꯆꯠꯂꯤꯕꯗꯨ ꯑꯅꯤꯗꯨ ꯎꯔꯛꯂꯤ꯫ ꯃꯇꯧꯁꯤꯡ ꯑꯗꯨꯗ ꯑꯅꯤꯁꯤ ꯈꯣꯡ ꯊꯥꯡꯕꯁꯨ ꯉꯝꯗ꯭ꯔꯦ, ꯆꯞ ꯇꯤꯡꯅ ꯑꯗꯨꯃꯛ ꯇꯨꯃꯤꯟꯅ ꯂꯩ꯫ ꯕ꯭ꯔꯣꯖꯦꯟꯅ, "ꯑꯦ, ꯏꯇꯥꯎ, ꯌꯨꯒꯤ ꯅꯤꯁꯥꯒ ꯂꯣꯏꯅ ꯍꯜꯂꯦꯍꯦ꯫ ꯀꯩꯅꯣ ꯁꯤꯕꯣ?" ꯑꯁꯨꯝꯅ ꯕ꯭ꯔꯣꯖꯦꯟ ꯑꯗꯨ ꯑꯗꯨꯝ ꯇꯨꯃꯤꯟꯅ ꯌꯦꯡꯗꯨꯅ ꯂꯩ꯫ ꯉꯥꯏꯍꯥꯛꯇꯪꯒꯤ ꯃꯇꯨꯡꯗ ꯇꯣꯝꯄꯣꯛꯁꯨ ꯎꯔꯛꯂꯤ꯫ ꯇꯣꯝꯄꯣꯛꯅ ꯍꯦꯛ ꯎꯔꯛꯄ ꯃꯇꯝ ꯑꯗꯨꯗ ꯃꯍꯥꯛꯀꯤ ꯃꯁꯥꯁꯤꯁꯨ ꯑꯊꯨꯛ ꯑꯄꯥꯏ ꯅꯥꯔꯤ꯫ ꯃꯤꯍꯨꯜ ꯑꯁꯤ ꯗꯣꯡ ꯗꯣꯡ ꯂꯥꯎꯅ ꯆꯨꯡꯕ ꯍꯧꯔꯛꯂꯤ꯫ ꯇꯣꯝꯄꯣꯛꯅ, "ꯑꯦ, ꯁꯤꯗꯤ ꯀꯩꯅꯣꯍꯦ? ꯐꯤꯂꯝꯗꯒ ꯌꯥꯎꯕ ꯇꯝꯅꯔꯤꯕ ꯍꯥꯏꯕꯗꯨ ꯇꯧꯔꯤꯕ꯭ꯔꯣ ꯁꯤꯕꯣ? ꯑꯁ, ꯏꯇꯥꯎ, ꯅꯪ ꯍꯛꯀꯤ ꯏꯁꯤꯡ ꯈꯔ ꯆꯥꯏꯊꯣꯛꯀꯦꯔꯥ?" "ꯑꯁ, ꯀꯥꯏꯗꯒꯤꯅꯣ ꯏꯇꯥꯎ? ꯅꯪꯁꯨ ꯑꯣꯟꯊꯣꯛ ꯑꯣꯟꯊꯣꯛꯄ ꯌꯨꯒꯤ ꯅꯤꯁꯥꯒ ꯂꯣꯏꯅ ꯍꯜꯂꯀꯥꯟꯁꯤꯗ ꯀꯥꯏꯗꯒꯤ ꯀꯤꯕꯅ ꯍꯜꯂꯤꯕꯅꯤ ꯏꯇꯥꯎ꯫" "ꯑꯩꯁ, ꯑꯗꯨꯗꯤ ꯃꯁꯤ ꯇꯝꯅꯕꯗꯤ ꯁꯣꯏꯗ꯭ꯔꯦꯗ꯫ ꯉꯥꯏꯈꯣ, ꯃꯐꯝ ꯖꯒꯥꯁꯤ ꯀꯩꯒꯨꯝꯕ ꯑꯃꯒ ꯂꯩꯕ꯭ꯔꯥ? ꯃꯤꯒꯨꯝꯕꯒ ꯂꯥꯛꯄ꯭ꯔꯥ? ꯍꯥꯏꯐꯦꯠꯇꯪ ꯌꯦꯡꯁꯤꯔꯣ ꯏꯇꯥꯎ꯫" "ꯀꯅꯥꯒꯨꯝꯕ ꯑꯃꯠꯇ ꯂꯥꯛꯇꯦꯗ꯫ ꯃꯐꯝ ꯖꯒꯥꯁꯤꯗ ꯏꯕꯥꯅꯤ ꯈꯛꯇꯅꯤ ꯂꯩꯔꯤꯕꯁꯤ꯫ ꯑꯍꯤꯡꯒꯤ ꯃꯇꯝ ꯑꯁꯤꯗꯕꯨ ꯀꯅꯥ ꯀꯅꯥ ꯂꯥꯛꯀꯗꯧꯔꯤꯕꯅꯣ?" ꯍꯥꯏꯅ ꯑꯅꯤꯁꯦ ꯂꯩꯔꯤꯉꯩ ꯃꯇꯝꯗ ꯃꯈꯥ ꯊꯪꯕ ꯏꯁꯤꯡ ꯇꯨꯔꯦꯜ ꯆꯦꯜꯂꯤꯕ ꯃꯥꯏꯀꯩ ꯑꯁꯣꯝ ꯑꯗꯨꯗ ꯀꯅꯥꯒꯨꯝꯕ ꯅꯨꯄꯤ ꯑꯃꯅ "ꯀꯟꯕꯤꯌꯣ, ꯀꯟꯕꯤꯌꯣ" ꯍꯥꯏꯗꯅ ꯑꯍꯤꯡꯒꯤ ꯃꯇꯝ ꯑꯗꯨꯗ ꯂꯥꯎꯔꯛꯂꯦ꯫ ꯃꯈꯣꯏ ꯑꯅꯤꯁꯨ ꯅꯨꯄꯤ ꯂꯥꯎꯕꯒꯤ ꯈꯣꯟꯖꯦꯜ ꯇꯥꯏ ꯍꯥꯏꯗꯅ ꯃꯕꯥꯅꯤꯁꯤ ꯋꯥꯔꯤ ꯋꯥꯇꯥꯏ ꯁꯥꯟꯅꯩ꯫ ꯕ꯭ꯔꯣꯖꯦꯟꯅ, "ꯑꯁ ꯏꯇꯥꯎ, ꯅꯨꯄꯤ ꯑꯃ ꯂꯥꯎꯔꯛꯄꯒꯤ ꯃꯈꯣꯜ ꯑꯃ ꯇꯥꯔꯤꯕꯁꯤ ꯅꯪ ꯆꯪꯁꯤꯜꯂꯒ ꯍꯥꯏꯐꯦꯠꯇꯪ ꯀꯜꯂꯨꯒꯦꯔꯣ? ꯅꯪꯅ ꯆꯪꯁꯤꯜꯂꯒ ꯀꯜꯂꯨꯕ ꯃꯇꯝꯗ ꯅꯨꯄꯤ ꯑꯁꯤ ꯅꯉꯣꯟꯗ ꯅꯨꯡꯁꯤꯕꯒ ꯐꯥꯎꯔꯛꯂꯕꯗꯤ ꯐꯤꯂꯝꯒꯤ ꯃꯑꯣꯡꯗ ꯅꯨꯄꯤ ꯑꯁꯤ ꯅꯪꯒꯤ ꯑꯣꯏꯕ ꯐꯪꯗꯣꯔꯤꯕꯅꯤ ꯏꯇꯥꯎ꯫" "ꯑꯁ ꯏꯇꯥꯎ, ꯋꯥꯊꯤ ꯋꯥꯔꯦꯝ ꯌꯥꯝꯅ ꯉꯥꯡꯉꯤꯗ꯫ ꯅꯨꯄꯤ ꯑꯃ ꯇꯥꯔꯒ ꯂꯩꯔꯤꯕꯁꯤ ꯀꯟꯕꯤꯌꯣ ꯀꯟꯕꯤꯌꯣ ꯍꯥꯏꯔꯤꯕꯁꯤ ꯍꯥꯏꯐꯦꯠꯇꯪ ꯆꯪꯂꯒ ꯀꯜꯂꯨꯁꯤ꯫ ꯃꯤ ꯀꯟꯕ ꯍꯥꯏꯕꯁꯤ ꯑꯩꯈꯣꯏꯁꯨ ꯌꯥꯝꯅ ꯆꯥꯎꯔꯕ ꯔꯤꯋꯥꯔꯗ ꯑꯃ ꯐꯪꯕꯒ ꯆꯞ ꯃꯥꯟꯅꯒꯗꯧꯔꯤꯕꯅꯤ꯫ ꯍꯥꯏꯕꯗꯤ ꯏꯁꯣꯔꯅ ꯃꯊꯛꯇꯒꯤ ꯈꯨꯕꯥꯛꯇ ꯇꯣꯔꯆ ꯂꯥꯏꯠ ꯀꯥꯞꯊꯔꯛꯄꯒꯨꯝꯅ ꯑꯩꯈꯣꯏꯁꯦ ꯃꯉꯥꯜ ꯃꯁꯦꯞ ꯃꯉꯥꯜ ꯅꯥꯏꯕ ꯃꯤ ꯍꯥꯏꯕꯗꯨ ꯑꯣꯏꯒꯗꯧꯔꯤꯕꯅꯤ꯫" ꯑꯁꯤ ꯉꯥꯡꯅ ꯉꯥꯡꯅꯅ ꯇꯨꯔꯦꯜ ꯈꯣꯡꯕꯥꯟ ꯋꯥꯏꯗ ꯂꯥꯛꯂꯦ꯫ ꯃꯐꯝ ꯖꯒꯥ ꯑꯁꯤ ꯃꯈꯣꯏ ꯑꯅꯤꯅ ꯌꯦꯡꯕ ꯃꯇꯝꯗ ꯀꯅꯥꯒꯨꯝꯕ ꯑꯃꯠꯇꯁꯨ ꯂꯩꯔꯝꯗꯦ꯫ ꯃꯈꯣꯏ ꯑꯅꯤꯁꯨ ꯃꯑꯣꯡ ꯃꯇꯧꯁꯤꯡ ꯑꯁꯤ ꯀꯔꯤꯅꯣ ꯍꯥꯏꯗꯅ ꯑꯗꯨꯝ ꯇꯨꯃꯤꯟꯅ ꯂꯩ꯫ ꯑꯗꯨꯕꯨ ꯉꯥꯏꯍꯥꯛꯇꯪꯒꯤ ꯃꯇꯨꯡꯗ ꯃꯈꯣꯏ ꯑꯅꯤꯅ ꯎꯔꯛꯄ ꯄꯨꯝꯅꯃꯛꯁꯤꯡ ꯑꯗꯨ ꯏꯁꯤꯡ ꯃꯅꯨꯡ ꯑꯗꯨꯗ ꯃꯃꯤ ꯁꯥꯃꯤ ꯀꯅꯥꯒꯨꯝꯕ ꯅꯨꯄꯤ ꯑꯃ ꯂꯨꯞꯄꯒꯨꯝꯅ ꯇꯧꯔꯤꯕꯗꯨ ꯎꯔꯛꯂꯦ꯫ ꯃꯗꯨꯗ ꯕ꯭ꯔꯣꯖꯦꯟꯅ, "ꯑꯁ, ꯑꯩ ꯀꯨꯝꯊꯔꯒ ꯇꯧꯔꯣꯔꯥ? ꯍꯥ, ꯑꯩ ꯀꯨꯝꯊꯔꯒ ꯀꯜꯂꯒꯦ?" ꯑꯁꯤ ꯍꯥꯏꯗꯅ ꯕ꯭ꯔꯣꯖꯦꯟ ꯑꯗꯨ ꯄ꯭ꯔꯞ ꯄ꯭ꯔꯞ ꯀꯨꯝꯊꯈ꯭ꯔꯦ꯫ ꯑꯗꯨꯒ ꯕ꯭ꯔꯣꯖꯦꯟꯅ, "ꯍꯩ, ꯅꯨꯄꯤ ꯃꯆꯥ, ꯁꯦ, ꯑꯩꯒꯤ ꯈꯨꯗꯥꯡ ꯑꯁꯤ ꯅꯪ ꯑꯃꯨꯛꯇ ꯄꯥꯏꯔꯣꯍꯦ꯫ ꯁꯦ, ꯑꯩꯒꯤ ꯈꯨꯗꯥꯡ ꯑꯁꯤ ꯅꯪ ꯄꯥꯏꯔꯒ ꯑꯃꯨꯛꯇ, ꯁꯦ, ꯑꯩ ꯈꯨꯗꯥꯡꯁꯤ ꯅꯪ ꯄꯥꯏꯔꯣꯍꯦ꯫ ꯑꯦ, ꯁꯤ ꯅꯨꯄꯤ ꯃꯆꯥꯁꯤ ꯀꯩꯅꯣꯅꯦ? ꯃꯑꯣꯡ ꯑꯃ ꯇꯧꯏꯅ" ꯍꯥꯏꯗꯅ ꯈꯔꯒ ꯀꯨꯝꯊꯔꯒ ꯄꯥꯏꯍꯜꯂꯒꯦ ꯍꯥꯏꯗꯅ ꯈꯨꯗꯥꯡ ꯑꯗꯨ ꯃꯍꯥꯛꯅ ꯄꯤꯁꯤꯜꯂꯤ꯫ ꯍꯥꯏꯕꯗꯤ ꯕ꯭ꯔꯣꯖꯦꯟꯒꯤ ꯈꯨꯗꯥꯡ ꯑꯗꯨꯁꯨ ꯃꯍꯥꯛꯅ ꯅꯨꯄꯤ ꯑꯗꯨꯗ ꯄꯥꯏꯅꯕ ꯍꯥꯏꯗꯅ ꯃꯍꯥꯛꯁꯨ ꯏꯁꯤꯡ ꯃꯈꯥꯗ ꯂꯥꯝꯃꯤ꯫ ꯑꯗꯨꯒꯗꯤ ꯌꯥꯝꯅ ꯉꯛꯄ ꯊꯧꯗꯣꯛ ꯑꯃꯗ ꯕ꯭ꯔꯣꯖꯦꯟ ꯃꯍꯥꯛꯅ ꯃꯈꯨꯠ ꯄꯤꯔꯤꯕ ꯃꯍꯥꯛꯀꯤ ꯈꯨꯗꯥꯡ ꯑꯗꯨ ꯄꯤꯔꯛꯂꯣ ꯍꯥꯏꯗꯅ ꯅꯨꯄꯤ ꯑꯗꯨꯗ ꯂꯥꯝꯂꯤꯕꯗꯨ, ꯏꯁꯤꯡ ꯃꯈꯥꯗ ꯃꯨꯁꯤꯟ ꯃꯨꯕ ꯀꯅꯥꯒꯨꯝꯕ ꯃꯤꯁꯛ ꯑꯃꯅ ꯕ꯭ꯔꯣꯖꯦꯟꯒꯤ ꯈꯨꯗꯥꯡ ꯑꯁꯤ ꯇꯥꯞ ꯂꯥꯎꯅ ꯄꯥꯏꯔꯒ ꯃꯈꯥꯗ ꯈꯪꯆꯤꯡ ꯆꯤꯡꯊꯈ꯭ꯔꯦ꯫ ꯑꯁꯨꯝꯅ ꯆꯤꯡꯊꯈꯤꯕ ꯃꯇꯝ ꯑꯗꯨꯗ ꯕ꯭ꯔꯣꯖꯦꯟ ꯃꯍꯥꯛꯀꯤ ꯃꯁꯥꯁꯤꯁꯨ ꯁ꯭ꯋꯥꯏ ꯂꯥꯎꯏ꯫ ꯏꯁꯤꯡ ꯃꯈꯥꯗ ꯆꯤꯡꯊꯈꯤꯕꯗꯨꯗ ꯌꯨꯅꯒ ꯈꯔ ꯉꯥꯎꯔꯦ꯫ ꯃꯃꯥꯟꯅꯕ ꯇꯣꯝꯄꯣꯛ ꯑꯁꯤꯗ ꯀꯧ ꯀꯧꯗꯅ ꯇꯣꯝꯄꯣꯛ ꯇꯣꯝꯄꯣꯛ ꯍꯥꯏꯗꯨꯅ ꯂꯩꯔꯤ꯫ ꯇꯣꯝꯄꯣꯛ ꯑꯁꯤꯁꯨ ꯃꯃꯥꯟꯅꯕ ꯕ꯭ꯔꯣꯖꯦꯟꯅ ꯇꯧꯔꯤꯕ ꯄꯨꯝꯅꯃꯛꯁꯤꯡ ꯑꯗꯨ ꯀꯔꯤꯅꯣ ꯍꯥꯏꯗꯅ ꯃꯍꯥꯛꯁꯨ ꯉꯥꯏꯍꯥꯛꯇꯪꯗꯤ ꯉꯛꯅ ꯌꯦꯡꯉꯤ꯫ ꯑꯗꯨꯒ ꯉꯥꯏꯍꯥꯛꯇꯪ ꯂꯩꯔꯕ ꯃꯇꯨꯡꯗ ꯇꯣꯝꯄꯣꯛꯅ, "ꯍꯦ, ꯏꯇꯥꯎ, ꯅꯪ ꯀꯩꯗꯧꯔꯒꯦ? ꯍꯥ? ꯅꯠꯇꯦ, ꯁꯦ ꯅꯪ ꯀꯩꯗꯧꯔꯒꯦ ꯁꯦ?" ꯍꯥꯏꯗꯅ ꯇꯣꯝꯄꯣꯛ ꯑꯗꯨ ꯀꯣꯏꯆꯦꯟ ꯀꯣꯏꯆꯦꯟ ꯆꯦꯜꯂꯒ ꯃꯍꯥꯛꯁꯨ ꯈꯨꯗꯥꯡ ꯑꯗꯨ ꯇꯥꯞ ꯂꯥꯎꯅ ꯄꯥꯏ꯫ ꯕ꯭ꯔꯣꯖꯦꯟꯁꯨ ꯃꯍꯥꯛꯀꯤ ꯊꯋꯥꯏ ꯑꯁꯤ ꯃꯥꯡꯒꯗꯧꯔꯦ ꯍꯥꯏꯕꯁꯦ ꯈꯪꯂ ꯃꯥꯜꯂꯦ꯫ ꯇꯣꯝꯄꯣꯛꯇ ꯍꯥꯏꯔꯛꯏ, "ꯍꯩ, ꯏꯇꯥꯎ, ꯑꯩꯒꯤ ꯊꯋꯥꯏꯁꯤ ꯃꯥꯡꯒꯗꯧꯔꯕ ꯃꯥꯜꯂꯦ꯫ ꯅꯪ ꯑꯩꯒꯤ ꯊꯋꯥꯏꯁꯤ ꯀꯟꯅꯕ ꯑꯃꯨꯛꯇꯪ ꯆꯦꯜꯂꯨ꯫ ꯑꯗꯨꯒ ꯀꯔꯤꯒꯨꯝꯕ ꯅꯪꯅ ꯍꯜꯂꯛꯄ ꯃꯇꯝꯗ ꯑꯩꯒꯤ ꯏꯁꯥꯁꯤ ꯃꯈꯥꯗ ꯍꯦꯛ ꯂꯨꯞꯊꯈꯤꯕ ꯊꯣꯛꯂꯕꯗꯤ, ꯑꯩꯒꯤ ꯅꯨꯄꯤꯗꯣ ꯈꯨꯜ ꯂꯩꯀꯥꯏꯒꯤ ꯂꯩꯔꯤꯕ ꯈꯨꯔꯥ ꯇꯣꯝꯆꯧꯗꯣ, ꯃꯥꯒ ꯄꯥꯟ ꯗꯨꯀꯥꯟꯗ ꯆꯠꯂꯒ ꯅꯣꯛꯅ ꯈꯣꯠꯅꯗꯅ ꯇꯧꯔꯤꯕꯗꯣ, ꯃꯗꯨ ꯌꯥꯔꯣꯏ ꯍꯥꯏꯗꯅ ꯑꯃꯨꯛꯇ ꯊꯤꯡꯉꯨꯀꯣ꯫ ꯑꯩ, ꯆꯠꯂꯣ, ꯑꯩꯒꯤ ꯊꯋꯥꯏꯁꯦ ꯑꯃꯨꯛꯇ ꯀꯟꯅꯕ ꯅꯪ ꯑꯃꯨꯛꯇ ꯆꯦꯜꯂꯣ" ꯍꯥꯏꯗꯅ ꯕ꯭ꯔꯣꯖꯦꯟꯅ ꯂꯥꯎꯔꯛꯏ꯫ ꯇꯣꯝꯄꯣꯛꯁꯨ ꯈꯥꯔꯥꯏ ꯈꯪꯗꯅ ꯕ꯭ꯔꯣꯖꯦꯟꯒꯤ ꯊꯋꯥꯏ ꯀꯟꯅꯕ ꯍꯥꯏꯗꯅ ꯀꯣꯏꯆꯦꯟ ꯀꯣꯏꯆꯦꯟ ꯆꯦꯜꯂꯤ꯫ ꯑꯗꯨꯒꯗꯤ ꯉꯥꯏꯍꯥꯛꯇꯪꯒꯤ ꯃꯇꯨꯡꯗ ꯕ꯭ꯔꯣꯖꯦꯟ ꯃꯍꯥꯛꯀꯤ ꯃꯁꯥꯁꯤ ꯑꯁꯨꯝ ꯑꯁꯨꯝ ꯂꯨꯞꯊꯔꯛꯂꯤ꯫ ꯏꯁꯤꯡ ꯃꯈꯥꯗꯨꯗ ꯀꯅꯥꯒꯨꯝꯕ ꯑꯃꯅ ꯕ꯭ꯔꯣꯖꯦꯟ ꯃꯍꯥꯛꯀꯤ ꯃꯁꯥꯁꯤ ꯆꯤꯡꯊꯔꯛꯄꯒꯨꯝꯅ ꯑꯗꯨꯝ ꯇꯧꯔꯛꯄꯅꯤ꯫ ꯑꯁꯨꯝꯅ ꯇꯧꯔꯛꯂꯕ ꯃꯇꯝ ꯑꯗꯨꯗ ꯕ꯭ꯔꯣꯖꯦꯟ ꯃꯍꯥꯛꯀꯤ ꯃꯁꯥꯁꯤ ꯇꯤꯃꯨ ꯂꯩꯃꯨ ꯃꯌꯥꯝ ꯑꯃꯅ ꯐꯟ ꯐꯟ ꯆꯣꯡꯁꯤꯜꯂꯛꯂꯕ ꯃꯇꯝꯗ, ꯃꯍꯥꯛꯀꯤ ꯃꯁꯥꯁꯤ ꯏꯁꯤꯡ ꯃꯈꯥꯗ ꯄꯨꯊꯗꯨꯅ ꯃꯁꯥꯁꯤ ꯃꯇꯦꯛ ꯃꯇꯦꯛ ꯊꯨꯗꯦꯛꯇꯨꯅ ꯍꯥꯠꯈ꯭ꯔꯦ꯫ ꯕ꯭ꯔꯣꯖꯦꯟꯁꯨ ꯏꯁꯤꯡ ꯃꯈꯥꯗ ꯌꯥꯝꯅ ꯀꯟꯅ ꯂꯥꯎꯖꯩ, ꯑꯗꯨꯕꯨ ꯎꯄꯥꯏ ꯑꯃꯠꯇ ꯂꯩꯈꯤꯗ꯭ꯔꯦ꯫ ꯃꯁꯤꯒꯤ ꯃꯇꯨꯡꯗ ꯇꯣꯝꯄꯣꯛ ꯑꯁꯤꯁꯨ ꯂꯩꯀꯥꯏꯒꯤ ꯃꯤꯑꯣꯏꯁꯤꯡ ꯌꯥꯝꯅ ꯀꯟꯅ ꯀꯟꯅ ꯂꯥꯎꯔꯒ, "ꯕ꯭ꯔꯣꯖꯦꯟꯒꯤ ꯊꯋꯥꯏꯗ ꯑꯃꯨꯛꯇ ꯀꯟꯕꯤꯌꯨ, ꯊꯋꯥꯏꯁꯦ ꯑꯃꯨꯛꯇ ꯀꯟꯕꯤꯌꯨ, ꯀꯟꯕꯤꯌꯨ" ꯍꯥꯏꯗꯅ ꯀꯣꯏꯂꯥꯎ ꯀꯣꯏꯂꯥꯎ ꯂꯥꯎꯗꯨꯅ ꯂꯥꯛꯂꯦ꯫ ꯑꯁꯨꯝꯅ ꯂꯥꯎꯗꯨꯅ ꯂꯥꯛꯄ ꯃꯇꯝꯗ ꯕ꯭ꯔꯣꯖꯦꯟ ꯃꯍꯥꯛꯀꯤ ꯅꯨꯄꯤ ꯑꯁꯤꯁꯨ ꯀꯔꯤꯅꯣ ꯍꯥꯏꯗꯅ ꯃꯤꯀꯞ ꯊꯣꯔꯛꯂꯦ꯫ ꯕ꯭ꯔꯣꯖꯦꯟꯒꯤ ꯃꯌꯨꯝꯗ ꯂꯥꯛꯇꯨꯅ ꯕ꯭ꯔꯣꯖꯦꯟ ꯑꯗꯣ ꯉꯁꯥꯏ ꯊꯣꯛꯈꯤꯕ ꯋꯥꯔꯤ ꯃꯌꯥꯝꯁꯤꯡ ꯑꯗꯨ ꯂꯣꯏꯅ ꯍꯦꯛꯇ ꯇꯝꯂꯕꯅꯤ꯫ ꯇꯣꯝꯄꯣꯛꯁꯨ ꯃꯆꯤꯜꯗ ꯌꯨꯁꯨ ꯈꯔ ꯊꯛꯄꯒ ꯌꯨꯒꯤ ꯃꯅꯝ ꯑꯁꯤꯁꯨ ꯑꯗꯨꯃꯛ ꯅꯝꯃꯤ꯫ ꯃꯍꯥꯛꯀꯤ ꯅꯨꯄꯤ ꯑꯁꯤꯁꯨ ꯏꯄꯥ ꯄꯥꯈꯠꯅ ꯅꯥꯎꯕꯤ ꯑꯁꯤ ꯄ꯭ꯔꯞ ꯄ꯭ꯔꯞ ꯆꯦꯜꯂꯛꯂꯤ꯫ ꯂꯩꯀꯥꯏꯒꯤ ꯃꯤꯑꯣꯏꯁꯤꯡ ꯑꯁꯤꯁꯨ ꯀꯔꯤ ꯃꯇꯧꯅꯣ ꯍꯥꯏꯗꯅ ꯃꯌꯥꯝ ꯑꯁꯤ ꯊꯣꯛꯅꯔꯛꯂꯕꯅꯤ꯫ ꯃꯁꯤꯒꯤ ꯃꯇꯨꯡꯗ ꯕ꯭ꯔꯣꯖꯦꯟ ꯃꯍꯥꯛꯀꯤ ꯃꯊꯋꯥꯏ ꯑꯁꯤ ꯃꯥꯡꯂꯝꯃꯗ꯭ꯔꯥ ꯍꯥꯏꯕꯁꯤ ꯃꯌꯥꯝ ꯆꯪꯗꯨꯅ ꯀꯣꯏꯊꯤ ꯊꯤꯕ ꯍꯧꯔꯛꯂꯤ꯫ ꯑꯁꯨꯝꯅ ꯊꯤꯕ ꯌꯥꯕ ꯊꯤꯔꯕ ꯃꯇꯨꯡꯗ ꯈꯔ ꯃꯈꯥ ꯆꯠꯊꯔꯒ ꯕ꯭ꯔꯣꯖꯦꯟꯒꯤ ꯑꯁꯤꯕ ꯍꯛꯆꯥꯡ ꯑꯁꯤ ꯎꯔꯥ ꯃꯆꯦꯠ ꯑꯃꯗ ꯄꯟꯗꯨꯅ ꯂꯩꯔꯝꯃꯤ꯫ ꯃꯌꯥꯝ ꯑꯁꯤ ꯏꯉꯛ ꯉꯛꯏ꯫ ꯑꯗꯨꯒ ꯍꯧꯖꯤꯛ ꯉꯥꯏꯍꯥꯛꯇꯒꯤ ꯃꯃꯥꯡꯗ ꯁꯤꯔꯝꯕ ꯕ꯭ꯔꯣꯖꯦꯟ ꯑꯗꯨꯁꯨ ꯃꯁꯥꯁꯤ ꯏꯄꯠ ꯄꯠꯊꯔꯒ ꯄꯨꯝꯊꯔꯛꯄꯒꯤ ꯃꯇꯧꯒꯨꯝꯅ ꯃꯅꯝ ꯈꯔꯁꯨ ꯆꯦꯜꯂꯝꯃꯤ꯫ ꯃꯗꯨꯒꯤ ꯃꯇꯧꯗꯨꯗ ꯃꯌꯥꯝ ꯑꯁꯤ ꯉꯛꯄꯅ ꯈꯝ ꯊꯦꯡꯂꯦ꯫ ꯃꯍꯥꯛꯀꯤ ꯅꯨꯄꯤꯅ ꯍꯥꯏꯔꯛꯏ, "ꯑꯦ, ꯀꯔꯤꯅꯣ? ꯍꯧꯖꯤꯛꯋꯥꯏꯗ ꯂꯩꯈꯤꯗꯕꯅꯦꯅ ꯏꯁꯤꯡꯗ ꯂꯨꯞꯍꯧꯔꯦ ꯍꯥꯏꯗꯅ ꯀꯣꯏꯂꯥꯛ ꯂꯥꯛꯇꯨꯅ ꯄꯥꯎ ꯑꯁꯤ ꯇꯝꯂꯦ, ꯑꯗꯨꯒ ꯑꯩꯒꯤ ꯅꯨꯄꯥꯒꯤ ꯃꯁꯥꯁꯤ ꯑꯃꯨꯛꯁꯨ, ꯃꯁꯥꯁꯤ ꯏꯁꯤꯡ ꯃꯈꯥꯁꯤꯗ ꯂꯨꯞꯊꯈꯤꯕꯁꯨ ꯀꯨꯏꯗ꯭ꯔꯤꯕ ꯃꯥꯜꯂꯤ꯫ ꯑꯗꯨꯒ ꯃꯇꯧ ꯀꯔꯝꯅ ꯃꯍꯥꯛꯀꯤ ꯃꯁꯥꯁꯤ ꯄꯨꯝꯊꯔꯛꯂꯤꯕꯅꯣ?" ꯍꯥꯏꯗꯅ ꯅꯥꯎꯕꯤꯗꯨ ꯌꯥꯝꯅ ꯀꯞꯄꯤ꯫ ꯑꯁꯨꯝꯅ ꯀꯞꯇꯨꯅ ꯂꯩꯔꯤꯉꯩ ꯃꯇꯝꯗ ꯂꯩꯀꯥꯏꯒꯤ ꯃꯤꯑꯣꯏꯁꯤꯡ ꯑꯁꯤꯅ ꯕ꯭ꯔꯣꯖꯦꯟꯒꯤ ꯑꯁꯤꯕ ꯍꯛꯆꯥꯡ ꯑꯗꯨ ꯂꯧꯈꯠꯂꯛꯂꯤ꯫ ꯅꯨꯃꯤꯗꯥꯡꯒꯤ ꯃꯇꯝ ꯑꯗꯨꯗ ꯄꯣꯠꯂꯣꯏꯅꯕ ꯍꯥꯏꯗꯅ ꯃꯌꯥꯝ ꯑꯁꯤ ꯋꯥꯔꯦꯞꯅꯔꯦ꯫ ꯄꯨꯝꯊꯔꯛꯂꯕꯅꯤꯅ ꯀꯨꯏꯅ ꯄꯟꯊꯗꯨꯅ ꯊꯝꯕꯁꯤꯁꯨ ꯌꯥꯔꯔꯣꯏ ꯍꯥꯏꯗꯅ꯫ ꯑꯗꯨꯕꯨ ꯈꯨꯜ ꯂꯩꯀꯥꯏꯒꯤ ꯃꯤꯑꯣꯏꯁꯤꯡ ꯑꯁꯤꯅ ꯃꯍꯥꯛꯀ ꯆꯠꯃꯤꯟꯅꯈꯤꯕ ꯃꯃꯥꯟꯅꯕ ꯇꯣꯝꯄꯣꯛ ꯑꯁꯤꯗꯁꯨ ꯈꯔ ꯆꯤꯡꯅꯕ ꯇꯧꯏ꯫ ꯑꯗꯨꯕꯨ ꯆꯤꯡꯅꯔꯞ ꯇꯧꯔꯒꯁꯨ ꯃꯃꯥꯟꯅꯕ ꯇꯣꯝꯄꯣꯛꯅ ꯃꯇꯧ ꯀꯔꯝꯅ ꯍꯥꯠꯀꯅꯤ? ꯑꯁꯤꯕ ꯍꯛꯆꯥꯡ ꯑꯁꯤꯗꯤ ꯉꯁꯤꯗ ꯍꯥꯠꯄ ꯃꯥꯟꯗꯦ꯫ ꯄꯨꯝꯊꯔꯛꯂꯕ ꯍꯛꯆꯥꯡꯅꯤ꯫ ꯑꯗꯨꯒ ꯇꯣꯝꯄꯣꯛꯅ ꯃꯇꯧ ꯀꯔꯝꯅ ꯑꯃꯨꯛ ꯍꯥꯠꯀꯗꯧꯔꯤꯕ? ꯉꯁꯥꯏꯗꯁꯨ ꯇꯒꯠ ꯇꯒꯠ ꯇꯦꯛꯅ ꯑꯁꯤꯕ ꯃꯁꯥꯁꯤ, ꯍꯥꯏꯕꯗꯤ ꯕ꯭ꯔꯣꯖꯦꯟ ꯃꯍꯥꯛꯀꯤ ꯃꯁꯥꯁꯤ ꯏꯃꯨꯡꯗꯒꯤ ꯑꯗꯨꯃꯛ ꯊꯣꯛꯈꯤꯕꯅꯤ꯫ ꯃꯃꯥꯟꯅꯕ ꯇꯣꯝꯄꯣꯛꯀ ꯊꯣꯛꯃꯤꯟꯅꯈ꯭ꯔꯒ ꯑꯁꯨꯝꯅ ꯍꯦꯛ ꯇꯧꯗꯨꯅ ꯂꯩꯔꯝꯕꯁꯤꯗ ꯃꯈꯣꯏꯁꯨ ꯉꯛꯄꯅ ꯈꯝ ꯊꯦꯡꯂꯕꯅꯤ꯫ ꯉꯥꯏꯍꯥꯛꯇꯪꯒꯤ ꯃꯇꯨꯡꯗ ꯃꯈꯣꯏꯁꯤ ꯁꯦꯕꯥ ꯇꯧꯅꯕ ꯍꯥꯏꯗꯅ ꯁꯦꯝꯕ ꯁꯥꯕ ꯇꯧꯔꯛꯂꯤ꯫ ꯂꯩꯀꯥꯏꯒꯤ ꯂꯩꯔꯤꯕ ꯑꯃꯥꯏꯕ ꯁꯅꯥꯖꯥꯎꯕꯁꯤꯗꯤ ꯍꯔꯥꯎꯕꯅ ꯂꯣꯏꯔꯕꯅꯤ꯫ ꯁꯅꯥꯖꯥꯎꯕꯅ, "ꯑꯃ ꯁꯤꯔꯦ꯫ ꯑꯃ ꯁꯤꯔꯒꯗꯤ, ꯌꯥꯔꯦ꯫ ꯐꯔꯦ, ꯑꯗꯨꯗꯤ ꯑꯩꯁꯨ ꯂꯩꯀꯥꯏꯒꯤ ꯃꯤꯑꯣꯏꯁꯤꯡꯅ ꯆꯤꯡꯅꯗꯅꯕ ꯑꯁꯤꯕ ꯃꯐꯝꯗ ꯑꯃꯨꯛꯇꯪ ꯆꯠꯂꯒ ꯁꯦꯕꯥ ꯁꯤꯕꯤ ꯀꯩ ꯀꯩꯅꯣ ꯈꯔ ꯇꯧꯕ ꯌꯥꯎꯔꯨꯒꯦ" ꯍꯥꯏꯗꯅ ꯁꯅꯥꯖꯥꯎꯕꯁꯤꯁꯨ ꯂꯥꯛꯂꯤ꯫ ꯑꯗꯨꯒ ꯃꯪ ꯊꯣꯡ ꯑꯁꯤꯁꯨ ꯍꯥꯡꯗꯣꯛꯂꯝꯒꯦ ꯍꯥꯏꯗꯅ ꯋꯥꯈꯜꯗ ꯈꯜꯂꯛꯂꯤ꯫ ꯉꯥꯏꯍꯥꯛꯇꯪꯒꯤ ꯃꯇꯨꯡꯗ ꯕ꯭ꯔꯣꯖꯦꯟꯒꯤ ꯑꯁꯤꯕ ꯍꯛꯆꯥꯡ ꯑꯁꯤ ꯃꯌꯥꯝꯅ ꯄꯣꯠꯂꯣꯏꯕ ꯍꯧꯔꯛꯄ ꯃꯇꯝꯗꯅꯤ꯫ ꯃꯌꯥꯝ ꯑꯁꯤꯅ ꯆꯤꯕꯣꯟ ꯆꯤꯕꯣꯟ ꯉꯥꯡꯅꯩ꯫ "ꯃꯍꯥꯛꯀꯤ ꯍꯛꯆꯥꯡ ꯑꯁꯤ ꯃꯇꯧ ꯀꯔꯝꯅ ꯁꯤꯔꯤꯕꯅꯣ? ꯏꯁꯤꯡ ꯃꯈꯥꯁꯤꯗ ꯅꯝꯁꯤꯟꯕꯁꯤꯁꯨ ꯉꯁꯥꯏꯗꯤ ꯍꯔꯥꯎ ꯍꯔꯥꯎꯅ ꯊꯣꯛꯈꯤ ꯍꯥꯏ, ꯑꯗꯨꯒ ꯇꯣꯝꯄꯣꯛꯀ ꯄꯨꯂꯞ ꯄꯨꯟꯅ ꯊꯣꯛꯃꯤꯟꯅꯈꯤꯕꯅꯤ꯫ ꯇꯣꯝꯄꯣꯛꯅꯁꯨ ꯍꯥꯠꯄ ꯃꯥꯟꯗꯦ, ꯃꯇꯧ ꯀꯔꯝꯅ ꯍꯥꯠꯀꯅꯤ?" ꯑꯁꯨꯝꯅ ꯂꯩꯕ ꯃꯇꯝ ꯑꯁꯤꯗ ꯇꯣꯝꯄꯣꯛꯀꯤ ꯃꯄꯥꯁꯤꯁꯨ ꯑꯗꯨꯝ ꯇꯨꯃꯤꯟꯅ ꯅꯥꯀꯜ ꯑꯃꯔꯣꯝꯗ ꯁꯦꯕꯥ ꯌꯥꯎꯔꯤꯕꯅꯤ꯫ ꯇꯣꯝꯄꯣꯛꯀꯤ ꯃꯄꯥꯅ ꯍꯥꯏꯔꯛꯏ, "ꯁꯤꯔꯤꯕ ꯃꯤꯁꯤ ꯑꯁꯤꯒ ꯍꯥꯏꯔꯒꯗꯤ ꯅꯨꯃꯤꯠ ꯅꯤꯅꯤ ꯍꯨꯝꯅꯤ ꯁꯤꯕ ꯃꯤꯒ ꯃꯥꯜꯂꯤ꯫ ꯑꯗꯨꯕꯨ ꯃꯍꯥꯛꯀꯤ ꯃꯁꯥꯗꯨꯗꯤ ꯉꯁꯥꯏ ꯑꯩꯒꯤ ꯏꯆꯥꯅꯨꯄꯥꯒ ꯊꯣꯛꯃꯤꯟꯅꯈꯤꯅ ꯃꯌꯥꯝꯅꯁꯨ ꯍꯥꯏꯕꯤꯔꯦ꯫ ꯑꯩꯒꯤ ꯏꯆꯥꯅꯨꯄꯥꯒ ꯊꯣꯛꯃꯤꯟꯅꯔꯕꯅꯤꯅ ꯑꯩꯒꯤ ꯏꯆꯥꯅꯨꯄꯥꯅꯁꯨ ꯃꯍꯥꯛꯀꯤ ꯏꯃꯨꯡ ꯃꯅꯨꯡꯗ ꯄꯥꯎ ꯇꯝꯂꯦ꯫ ꯑꯗꯨꯕꯨ ꯁꯤꯔꯤꯕ ꯃꯤꯁꯤ ꯑꯁꯤꯗꯤ ꯉꯔꯥꯡ ꯅꯍꯥꯟꯗ ꯁꯤꯕ꯫ ꯑꯁ, ꯈꯪꯗ꯭ꯔꯦꯗ ꯃꯌꯥꯝ, ꯀꯣꯛ ꯑꯁꯤ ꯏꯉꯥꯎ ꯉꯥꯎꯔꯦ꯫ ꯃꯇꯧ ꯀꯔꯝꯅ ꯏꯁꯤꯡ ꯑꯗꯨꯗ ꯆꯣꯡꯊꯔꯒ ꯁꯤꯔꯤꯕꯅꯣ? ꯌꯨꯁꯨ ꯉꯥꯎꯏ ꯍꯥꯏ꯫ ꯌꯨꯁꯨ ꯑꯩꯒꯤ ꯏꯆꯥꯅꯨꯄꯥꯒ ꯄꯨꯂꯞ ꯊꯛꯃꯤꯟꯅꯔꯨꯕ ꯃꯥꯜꯂꯤ꯫ ꯑꯗꯨꯅꯤ ꯈꯨꯔꯥ, ꯑꯩꯈꯣꯏꯁꯨ ꯃꯌꯥꯝ ꯑꯁꯦ ꯈꯟꯅꯕ ꯃꯇꯝꯗ ꯀꯣꯛ ꯑꯁꯤ ꯏꯉꯥꯎ ꯉꯥꯎꯔꯦ꯫ ꯈꯨꯔꯥꯒꯤ ꯏꯆꯥꯅꯨꯄꯥ ꯇꯣꯝꯄꯣꯛ ꯑꯗꯨꯁꯨ ꯕ꯭ꯔꯣꯖꯦꯟꯒ ꯑꯗꯨꯝ ꯇꯤꯟꯅꯕꯅꯤ꯫ ꯈꯨꯔꯥ, ꯁꯤꯔꯤꯕ ꯃꯤꯁꯤ ꯑꯁꯤ ꯏꯔꯥꯛꯅꯔꯒ ꯁꯤꯔꯕꯁꯨ ꯃꯍꯥꯛꯀꯤ ꯃꯁꯥꯁꯤꯗꯤ ꯄꯠꯊ ꯄꯨꯝꯊꯕ ꯇꯧꯗꯨꯅ ꯂꯩꯔꯝꯂꯕꯅꯤ꯫ ꯑꯁꯨꯝꯅ ꯍꯥꯏꯅꯔꯤꯉꯩ ꯃꯇꯝꯗ ꯁꯦꯕꯥ ꯇꯧꯕꯁꯤꯁꯨ ꯏꯀꯨꯏ ꯀꯨꯏꯗꯅ ꯑꯗꯨꯝ ꯂꯣꯏꯁꯤꯜꯂꯛꯂꯤ꯫ ꯅꯍꯥꯁꯥ, ꯑꯩꯁꯨ ꯀꯔꯤ ꯍꯥꯏꯒꯗꯕꯅꯣ ꯈꯪꯗ꯭ꯔꯦ꯫ ꯏꯆꯥꯅꯨꯄꯥꯒ ꯆꯠꯃꯤꯟꯅꯔꯨꯕꯅꯤ꯫ ꯗꯁꯥꯁꯤꯃꯗꯤ ꯇꯥꯔꯕꯅꯤ꯫ ꯑꯗꯨꯕꯨ ꯈꯨꯜ ꯂꯩꯀꯥꯏꯁꯤꯗ ꯀꯔꯤꯒꯨꯝꯕ ꯑꯃꯗꯤ ꯇꯧꯔꯛꯀꯗꯕꯗꯤ ꯃꯥꯜꯂꯤ꯫ ꯐꯔꯦ, ꯐꯔꯦ꯫ ꯁꯦꯕꯥ ꯇꯧꯕꯁꯤ ꯂꯣꯏꯁꯤꯜꯂꯕꯅꯤꯅ ꯑꯩꯁꯨ ꯌꯨꯝꯗ ꯆꯪꯅꯕ ꯇꯧꯔꯒꯦ꯫ ꯍꯥꯏꯗꯅ ꯑꯗꯨꯃꯛ ꯆꯪꯈ꯭ꯔꯦ꯫ ꯇꯣꯝꯄꯣꯛꯀꯤ ꯃꯄꯥ ꯑꯁꯤ ꯃꯌꯨꯝꯗ ꯍꯦꯛ ꯆꯪꯈꯤꯕ ꯃꯇꯝꯗ ꯈꯨꯜ ꯂꯩꯀꯥꯏꯒꯤ ꯃꯤꯑꯣꯏꯁꯤꯡ ꯑꯁꯤꯁꯨ ꯁꯦꯕꯥ ꯇꯧꯕꯁꯤ ꯃꯄꯨꯡ ꯐꯥꯅ ꯂꯣꯏꯔꯕꯅꯤꯅ ꯌꯨꯝꯗ ꯆꯪꯅꯕ ꯇꯧꯅꯔꯁꯤ ꯍꯥꯏꯗꯅ ꯃꯈꯣꯏꯁꯨ ꯃꯩ ꯑꯁꯤ ꯃꯨꯊꯠꯂꯤ꯫ ꯑꯗꯨꯒ ꯑꯃꯥꯏꯕ ꯁꯅꯥꯖꯥꯎꯕꯁꯤꯁꯨ ꯃꯪꯊꯣꯡ ꯊꯤꯡꯂꯤꯕꯅꯤ ꯍꯥꯏꯗꯅ ꯃꯍꯥꯛꯁꯨ ꯃꯆꯤꯜꯗ ꯀꯩ ꯀꯩꯅꯣ ꯈꯔ ꯁꯣꯜꯂꯕ ꯃꯇꯨꯡꯗ ꯃꯪꯊꯣꯡ ꯊꯤꯡꯂꯤꯕꯅꯤ ꯍꯥꯏꯗꯅ ꯃꯍꯥꯛꯁꯨ ꯇꯧꯔꯝꯂꯦ꯫ ꯁꯅꯥꯖꯥꯎꯕ ꯃꯍꯥꯛꯁꯨ ꯃꯁꯥꯁꯦ ꯄ꯭ꯔꯞ ꯄ꯭ꯔꯞ ꯆꯪꯂꯒ ꯃꯌꯨꯝꯗ ꯌꯧꯈ꯭ꯔꯦ꯫ ꯑꯗꯨꯒ ꯇꯨꯡ ꯑꯣꯏꯔꯞꯅ ꯂꯥꯛꯏꯕ ꯂꯩꯀꯥꯏꯒꯤ ꯄꯥꯈꯪ ꯃꯆꯥꯁꯤꯡ ꯑꯁꯤꯗꯤ ꯋꯥꯆꯣꯏ ꯉꯥꯡꯗꯨꯅ ꯑꯗꯨꯃꯛ ꯂꯩꯔꯤꯕꯅꯤ꯫ ꯂꯩꯀꯥꯏꯒꯤ ꯄꯥꯈꯪ ꯃꯆꯥꯁꯤꯡ ꯑꯁꯤꯅ, "ꯑꯁ, ꯇꯥ ꯕ꯭ꯔꯣꯖꯦꯟꯅ ꯁꯤꯕꯁꯤ ꯃꯪꯒꯨꯝꯅ ꯊꯣꯛꯂꯦꯗ꯫ ꯑꯗꯨꯕꯨ ꯃꯪꯒꯨꯝꯅ ꯊꯣꯛꯂꯕꯁꯨ ꯇꯥꯏꯕꯪ ꯑꯁꯤꯗ ꯃꯪꯐꯥꯎꯅꯔꯕꯅꯤꯅ ꯀꯔꯤꯗꯤ ꯎꯄꯥꯏ ꯂꯩ? ꯑꯁ, ꯇꯥ ꯕ꯭ꯔꯣꯖꯦꯟꯁꯦ ꯑꯣꯟꯊꯣꯛꯅꯁꯨ ꯄꯥꯝꯃꯨꯈ꯭ꯔꯦ" ꯍꯥꯏꯗꯅ ꯂꯩꯕꯅꯤ꯫ ꯑꯁꯨꯝꯅ ꯉꯥꯏꯍꯥꯛꯇꯪꯒꯤ ꯃꯇꯨꯡꯗ ꯕ꯭ꯔꯣꯖꯦꯟ ꯃꯍꯥꯛꯀꯤ ꯑꯁꯤꯕ ꯍꯛꯆꯥꯡ ꯑꯁꯤ ꯃꯪ ꯊꯪꯕ ꯁꯔꯨꯛ ꯑꯗꯣꯝꯗꯒꯤ ꯌꯥꯝꯅ ꯀꯟꯅ ꯀꯟꯅ ꯂꯥꯎꯔꯛꯄꯒꯨꯝꯗꯅ ꯃꯈꯣꯜ ꯈꯔꯁꯨ ꯇꯥꯔꯛꯂꯤ꯫ ꯂꯩꯀꯥꯏꯒꯤ ꯃꯤꯑꯣꯏꯁꯤꯡ ꯑꯁꯤꯅ, "ꯑꯦ, ꯇꯥ ꯕ꯭ꯔꯣꯖꯦꯟꯒꯤ ꯈꯣꯟꯖꯦꯜ ꯅꯠꯇ꯭ꯔꯥ? ꯃꯪꯊꯣꯡ ꯊꯤꯡꯉꯝꯗ꯭ꯔꯕ ꯖꯥꯠꯂꯥ?" "ꯃꯪꯊꯣꯡꯗꯤ ꯊꯤꯡꯉꯝꯒꯅꯤꯗ ꯏꯇꯥꯎ꯫ ꯂꯩꯀꯥꯏꯒꯤ ꯑꯃꯥꯏꯕ ꯑꯃꯁꯨ ꯌꯥꯎꯔꯤ, ꯏꯆꯥꯎ ꯆꯥꯎꯅ꯫" "ꯑꯁ, ꯑꯩꯗꯤ ꯃꯁꯤꯒꯤ ꯑꯃꯥꯏꯕꯁꯤ, ꯑꯩꯗꯤ ꯏꯆꯤꯡ ꯆꯤꯡꯅꯩ꯫ ꯃꯥꯅ ꯂꯥꯏ ꯈꯣꯏꯔꯝꯂꯤꯕꯅꯤ ꯍꯥꯏꯗꯅ ꯐꯅ ꯀꯟꯅ ꯇꯧꯖꯔꯕꯁꯨ ꯑꯩꯗꯤ ꯃꯁꯤꯒꯤ ꯑꯃꯥꯏꯕ ꯁꯅꯥꯖꯥꯎꯕꯁꯤ ꯑꯩꯗꯤ ꯄꯥꯛꯅꯁꯨ ꯊꯥꯖꯗꯦ꯫" "ꯑꯁ, ꯗꯤꯂꯤꯞ, ꯅꯪꯁꯨ ꯑꯗꯨ ꯐꯥꯎꯗꯤ ꯍꯥꯏꯅꯨꯗ꯫ ꯃꯥꯏꯕ ꯁꯅꯥꯖꯥꯎꯕꯁꯤ ꯌꯥꯝꯅꯁꯨ ꯍꯩꯕ ꯃꯥꯏꯕꯅꯤ꯫ ꯃꯥꯒ ꯃꯥꯟꯅꯕ ꯌꯥꯕ ꯅꯠꯇꯦ ꯏꯇꯥꯎ, ꯃꯥꯏꯕꯅꯤ꯫" "ꯑꯦꯔꯥ ꯏꯇꯥꯎ, ꯃꯥꯏꯕꯒ ꯃꯥꯟꯅꯕ ꯌꯥꯗꯦ ꯍꯥꯏꯗꯅ ꯁꯨꯝ ꯑꯩꯈꯣꯏꯁꯤ ꯑꯁꯨꯝ ꯂꯩꯔꯒꯗ꯭ꯔꯣ ꯑꯩꯈꯣꯏꯁꯤꯕꯣ? ꯍꯥ? ꯅꯠꯇꯦ, ꯑꯩꯈꯣꯏꯁꯤꯕꯨ ꯑꯗꯨꯝ ꯂꯩꯔꯒꯗ꯭ꯔꯣ?" ꯑꯁꯤ ꯍꯥꯏꯔꯛꯄ ꯃꯇꯝ ꯑꯗꯨꯗ ꯃꯈꯣꯏꯒꯤ ꯃꯅꯤꯡ ꯊꯪꯕ ꯁꯔꯨꯛ ꯑꯗꯣꯝꯗ ꯄꯨꯡꯖꯥꯜ ꯊꯤꯜꯂ ꯊꯤꯜꯂꯒ ꯃꯈꯣꯏꯒꯤ ꯑꯁꯤꯐꯝꯗ ꯄꯣꯠꯂꯣꯏꯔꯨꯕ, ꯍꯥꯏꯕꯗꯤ ꯕ꯭ꯔꯣꯖꯦꯟꯒꯤ ꯑꯁꯤꯕ ꯍꯛꯆꯥꯡ ꯄꯣꯠꯂꯣꯏꯔꯨꯕ ꯖꯒꯥ ꯑꯗꯣꯝꯗꯣ, ꯂꯩꯀꯥꯏꯒꯤ ꯃꯪꯐꯝ ꯂꯩꯕ ꯃꯥꯏꯀꯩ ꯑꯁꯣꯝꯗ ꯄꯨꯡꯖꯥꯜ ꯊꯤꯜꯂ ꯊꯤꯜꯂꯒ ꯂꯥꯛꯄꯒꯨꯝꯅ ꯃꯈꯣꯜ ꯈꯔꯁꯨ ꯇꯥꯔꯛꯄꯅꯤ꯫ ꯃꯈꯣꯜꯁꯤꯡ ꯑꯗꯨ ꯍꯦꯛ ꯇꯥꯔꯛꯄ ꯃꯇꯝꯗ ꯃꯈꯣꯏ ꯃꯌꯥꯝ ꯑꯁꯤ ꯀꯥꯏ ꯀꯥꯏꯗꯅ ꯆꯦꯜꯂꯤ꯫ ꯑꯗꯨꯕꯨ ꯃꯌꯥꯝ ꯑꯗꯨꯗꯒꯤ ꯈ꯭ꯋꯥꯏꯗꯒꯤ ꯏꯀꯣꯟ ꯀꯣꯟꯅ ꯂꯩꯍꯧꯔꯤꯕꯁꯤ ꯗꯤꯂꯤꯞ ꯃꯊꯟꯇ ꯈꯛꯇꯅꯤ꯫ ꯃꯥꯗꯤ ꯉꯁꯥꯏ ꯃꯈꯩ ꯉꯥꯡꯕ ꯌꯥꯕ ꯉꯥꯡꯉꯨꯔꯒ ꯃꯁꯥꯁꯦ ꯀꯤꯊꯤ ꯀꯤꯔꯨꯝ ꯇꯧꯔꯗꯨꯅ ꯂꯩꯔꯕꯅꯤ꯫ "ꯍꯦ, ꯑꯩꯅ ꯉꯥꯡꯉꯨꯔꯤꯕ ꯃꯌꯥꯝ ꯑꯁꯤꯕꯨ, ꯑꯩꯅ ꯉꯥꯡꯉꯨꯔꯤꯕ ꯃꯌꯥꯝ ꯑꯁꯤ, ꯁꯤꯕꯨ ꯈꯨꯜ ꯂꯩꯀꯥꯏꯒꯤ ꯃꯤꯑꯣꯏꯁꯤꯡ, ꯆꯠꯃꯤꯟꯅꯔꯤꯕ ꯃꯌꯥꯝꯁꯤꯡ, ꯃꯁꯤ ꯈꯛꯇꯅꯤꯗ꯫ ꯑꯗꯨꯒ ꯃꯇꯧ ꯀꯔꯝꯅ ꯈꯨꯜ ꯂꯩꯀꯥꯏꯁꯤꯗ ꯂꯥꯏꯒ ꯊꯣꯛꯂꯕ ꯖꯥꯠꯂꯥ?" ꯍꯥꯏꯗꯅ ꯂꯩꯔꯝꯃꯤ꯫ ꯉꯥꯏꯍꯥꯛꯇꯪꯒꯤ ꯃꯇꯨꯡꯗ ꯇꯨꯡ ꯊꯪꯕ ꯁꯔꯨꯛ ꯑꯁꯣꯝꯁꯤꯗ ꯄꯨꯡꯖꯥꯜ ꯊꯤꯜꯂ ꯊꯤꯜꯂꯒ ꯂꯥꯛꯏꯕ ꯃꯌꯥꯝꯁꯤꯡ ꯑꯗꯨ ꯃꯍꯥꯛꯇꯤ ꯃꯁꯛ ꯃꯁꯥꯁꯨ ꯑꯃꯠꯇ ꯎꯕ ꯖꯥꯠ ꯅꯠꯇꯦ꯫ ꯑꯗꯨ ꯑꯣꯏꯔꯒꯁꯨ ꯃꯈꯣꯜꯁꯤꯡꯗꯣ ꯑꯗꯨꯃꯛ ꯇꯥꯔꯕꯅꯤꯅ ꯗꯤꯂꯤꯞ ꯃꯍꯥꯛꯀꯤ ꯃꯁꯥꯁꯤ ꯀꯤꯕꯅ ꯈꯝ ꯊꯦꯡꯂꯤ꯫ ꯗꯤꯂꯤꯞꯅ, "ꯑꯩꯒꯤ ꯊꯋꯥꯏꯗꯗꯤ ꯀꯟꯕꯤꯌꯨ, ꯑꯩꯒꯤ ꯊꯋꯥꯏꯗꯗꯤ ꯀꯟꯕꯤꯌꯨ꯫" ꯑꯁꯨꯝꯅ ꯊꯋꯥꯏꯗꯗꯤ ꯀꯟꯕꯤꯌꯨ, ꯀꯟꯕꯤꯌꯨ ꯍꯥꯏꯗꯅ ꯂꯩꯔꯤꯉꯩ ꯃꯇꯝ ꯑꯗꯨꯗ ꯇꯁꯦꯡ ꯇꯁꯦꯡꯅ ꯍꯥꯏꯔꯕꯗ ꯄꯨꯡꯖꯥꯜ ꯊꯤꯜꯂꯒ ꯂꯥꯛꯏꯕꯁꯤꯡ ꯑꯗꯨꯁꯨ ꯃꯁꯛ ꯃꯁꯥ ꯑꯃꯠꯇ ꯎꯕ ꯖꯥꯠ ꯅꯠꯇꯦ꯫ ꯐꯤꯉꯧ ꯉꯥꯛꯇ ꯁꯦꯠꯂꯤ꯫ ꯃꯃꯥꯏ ꯃꯃꯤꯠꯁꯤꯡ ꯑꯗꯨꯁꯨ ꯑꯃꯠꯇ ꯎꯕ ꯖꯥꯠ ꯅꯠꯇꯦ꯫ ꯑꯗꯨꯝꯅ ꯗꯤꯂꯤꯞꯅ ꯀꯟꯕꯤꯌꯨ, ꯀꯟꯕꯤꯌꯨ ꯍꯥꯏꯗꯅ ꯃꯆꯤꯜꯗ ꯑꯗꯨꯝ ꯁꯣꯟꯗꯨꯅ ꯂꯩꯔꯤꯉꯩ ꯃꯇꯝ ꯑꯗꯨꯗ ꯇꯨꯡꯗ ꯂꯥꯛꯏꯕ ꯆꯩꯁꯨ ꯀꯣꯛ ꯀꯣꯛ ꯁꯨꯗꯨꯅ ꯂꯥꯛꯏꯕ ꯅꯨꯄꯤ ꯑꯃꯅ, "ꯏꯕꯨꯡꯉꯣ, ꯏꯕꯨꯡꯉꯣ ꯗꯤꯂꯤꯞ, ꯅꯪꯗꯤ ꯃꯐꯝ ꯑꯁꯤꯗ ꯀꯩꯗꯧꯔꯤꯕ? ꯅꯪꯒꯤ ꯀꯨꯅꯤ ꯑꯩꯈꯣꯏꯅ ꯄꯨꯗꯨꯅ ꯂꯥꯛꯏꯕꯁꯦ꯫ ꯂꯥꯛꯑꯣ, ꯂꯥꯛꯑꯣ, ꯀꯨꯁꯤꯗ ꯒ꯭ꯌꯥꯟ ꯇꯥꯅ ꯀꯥꯈꯠꯂꯒ ꯅꯪꯁꯨ ꯑꯁꯤꯐꯝ ꯂꯩꯀꯥꯏꯒꯤ ꯃꯪꯐꯝ ꯂꯩꯔꯤꯕ ꯃꯥꯏꯀꯩ ꯑꯁꯣꯝ ꯑꯁꯤꯗ ꯒ꯭ꯌꯥꯟ ꯇꯥꯅ ꯍꯤꯞꯄꯨ ꯂꯥꯎꯁꯤ꯫" ꯗꯤꯂꯤꯞ ꯍꯥꯏꯔꯛꯂꯤꯕ ꯋꯥꯐꯝ ꯑꯗꯨꯗ ꯃꯍꯥꯛꯀꯤ ꯃꯁꯥꯁꯤ ꯁ꯭ꯋꯥꯏ ꯁ꯭ꯋꯥꯏ ꯂꯥꯎꯔꯦ꯫ ꯗꯤꯂꯤꯞꯅ ꯃꯃꯥꯏ ꯑꯁꯤ ꯍꯥꯏꯐꯦꯠ ꯑꯣꯟꯊꯣꯛꯂꯒ ꯌꯦꯡꯂꯨꯕ ꯃꯇꯝꯗ ꯅꯨꯄꯤꯗꯨ ꯃꯃꯥꯏ ꯃꯃꯤꯠ ꯑꯗꯨ ꯄꯨꯡꯀꯥ ꯀꯥꯔꯒ ꯃꯃꯥꯏ ꯃꯃꯤꯠ ꯑꯗꯨꯁꯨ ꯃꯃꯤꯠ ꯃꯅꯥꯀꯣꯡ ꯑꯃꯠꯇ ꯄꯥꯜꯂꯝꯗꯦ꯫ ꯁꯤꯠ ꯅꯥꯜꯂꯤ꯫ ꯃꯃꯥꯏꯗ ꯃꯅꯥꯇꯣꯟ ꯃꯆꯤꯟꯕꯥꯟ ꯄꯥꯟꯒꯗꯕꯗꯨꯁꯨ ꯑꯃꯠꯇ ꯌꯥꯎꯔꯛꯇ꯭ꯔꯕꯗꯨꯗ ꯗꯤꯂꯤꯞ ꯃꯍꯥꯛꯀꯤ ꯃꯁꯥꯁꯤ ꯌꯥꯝꯅ ꯀꯟꯅ ꯂꯥꯎꯏ꯫ ꯃꯍꯥꯛꯀꯤ ꯃꯃꯥꯡꯗ ꯀꯨ ꯄꯨꯗꯨꯅ ꯂꯥꯛꯏꯕ ꯃꯤꯑꯣꯏꯁꯤꯡ ꯑꯗꯨꯁꯨ ꯃꯁꯛ ꯃꯁꯥꯗꯨꯁꯨ ꯑꯃꯠꯇ ꯈꯪꯐꯝ ꯈꯪꯗ꯭ꯔꯕꯅꯤ꯫ ꯃꯔꯝꯗꯤ ꯃꯃꯥꯏꯗꯨꯁꯨ ꯂꯣꯏꯅ ꯁꯤꯠ ꯁꯤꯠ ꯅꯥꯜꯂꯒ ꯃꯁꯛ ꯃꯁꯥꯗꯨꯁꯨ ꯂꯧꯐꯝ ꯑꯃꯠꯇ ꯈꯪꯗꯅ ꯂꯩꯔꯝꯕꯗꯨꯗ ꯗꯤꯂꯤꯞ ꯃꯍꯥꯛꯀꯤ ꯃꯁꯥꯁꯤ ꯌꯥꯝꯅ ꯀꯟꯅ ꯀꯟꯅ ꯂꯥꯎꯔꯒ ꯃꯍꯥꯛꯁꯨ ꯈꯥꯔꯥꯏ ꯈꯪꯗꯅ ꯆꯦꯜꯂꯛꯂꯦ꯫ ꯑꯁꯨꯝꯅ ꯆꯦꯜꯂꯛꯄ ꯃꯇꯝ ꯑꯗꯨꯗ ꯃꯥꯏꯀꯩ ꯁꯂꯥꯏ ꯈꯪꯗꯅ ꯆꯦꯜꯂꯛꯄꯅꯤ꯫ ꯗꯤꯂꯤꯞ ꯃꯍꯥꯛꯅ ꯆꯦꯟ ꯆꯦꯟꯗꯅ ꯂꯥꯛꯄ ꯃꯇꯝ ꯑꯗꯨꯗ ꯃꯐꯝ ꯃꯔꯥꯡ ꯈꯪꯗꯅ ꯂꯩꯀꯥꯏꯒꯤ ꯃꯪꯐꯝ ꯑꯁꯤ ꯃꯁꯤꯗ ꯍꯟꯖꯤꯟ ꯍꯟꯖꯤꯟ ꯇꯥꯔꯦ꯫ ꯂꯩꯀꯥꯏꯒꯤ ꯃꯤꯑꯣꯏꯁꯤꯡ ꯃꯃꯥꯟꯅꯕꯁꯤꯡ ꯑꯗꯨꯁꯨ ꯂꯣꯏꯅ ꯆꯦꯟꯅꯈ꯭ꯔꯕꯅꯤ꯫ ꯃꯃꯥꯟꯅꯕꯁꯤꯡ ꯑꯗꯨꯅ ꯆꯦꯟꯅꯈꯤꯕ ꯃꯇꯝꯗ ꯗꯤꯂꯤꯞ ꯃꯊꯟꯇ ꯈꯛꯇ ꯉꯥꯏꯍꯧꯔꯕꯅꯤ꯫ ꯃꯍꯥꯛꯁꯨ "ꯀꯟꯕꯤꯌꯣ, ꯀꯟꯕꯤꯌꯣ" ꯍꯥꯏꯗꯅ ꯆꯦꯜꯂꯤ꯫ ꯑꯗꯨꯕꯨ ꯈꯨꯜ ꯂꯩꯀꯥꯏꯒꯤ ꯃꯤꯑꯣꯏꯁꯤꯡꯅ ꯀꯅꯥꯒꯨꯝꯕ ꯑꯃꯠꯇ ꯇꯥꯔꯛꯈꯤꯗ꯭ꯔꯦ꯫ ꯍꯥꯏꯕꯗꯤ ꯗꯤꯂꯤꯞꯅ ꯂꯥꯎ ꯂꯥꯎꯗꯅ ꯆꯦꯜꯂꯛꯄꯗꯨ ꯈꯨꯜ ꯂꯩꯀꯥꯏꯒꯤ ꯃꯤꯑꯣꯏꯁꯤꯡꯅ ꯑꯃꯠꯇꯁꯨ ꯇꯥꯔꯛꯈꯤꯗ꯭ꯔꯕꯅꯤ꯫ ꯑꯁꯨꯝꯅ ꯗꯤꯂꯤꯞꯅ ꯆꯦꯜꯂꯤꯕ ꯃꯈꯩ ꯂꯩꯀꯥꯏꯒꯤ ꯄꯨꯡꯖꯥꯜ ꯊꯤꯜꯂ ꯊꯤꯜꯂꯒ ꯂꯥꯛꯄꯒꯤ ꯈꯣꯟꯖꯦꯜ ꯑꯁꯤ ꯑꯗꯨꯃꯛ ꯂꯦꯞꯄ ꯂꯩꯇꯅ ꯑꯗꯨꯃꯛ ꯇꯥꯔꯛꯄꯅꯤ꯫ ꯗꯤꯂꯤꯞꯁꯨ ꯃꯍꯥꯛꯀꯤ ꯃꯁꯥꯁꯦ ꯀꯤꯕꯅ ꯈꯝ ꯊꯦꯡꯂꯦ꯫ ꯃꯁꯤ ꯈꯛꯇꯁꯨ ꯅꯠꯇꯦ, ꯂꯩꯀꯥꯏꯒꯤ ꯃꯤꯑꯣꯏꯁꯤꯡ ꯑꯔꯩꯕ ꯃꯈꯩ ꯄꯨꯡꯖꯥꯜ ꯊꯤꯟꯕꯒꯤ ꯃꯈꯣꯜ ꯑꯁꯤ ꯂꯣꯏꯅ ꯇꯥꯅꯔꯛꯂꯕꯅꯤ꯫ ꯑꯁꯨꯝꯅ ꯗꯤꯂꯤꯞꯅ ꯀꯣꯏꯆꯦꯟ ꯀꯣꯏꯆꯦꯟ ꯆꯦꯜꯂꯕ ꯃꯇꯝ ꯑꯗꯨꯗ ꯂꯩꯀꯥꯏꯒꯤ ꯃꯪꯐꯝꯗ ꯄꯣꯞ ꯍꯦꯛ ꯇꯥꯏ꯫ ꯍꯟꯖꯤꯟ ꯍꯟꯖꯤꯟ ꯇꯥꯔꯛꯄꯗ ꯗꯤꯂꯤꯞ ꯃꯍꯥꯛꯀꯤ ꯃꯁꯥꯁꯤ ꯆꯣꯛꯊꯔꯦ ꯆꯦꯟꯕ ꯍꯦꯟꯃꯟꯗꯅ꯫ ꯗꯤꯂꯤꯞꯅ, "ꯑꯩꯒꯤ ꯏꯁꯥꯁꯤ, ꯑꯩꯒꯤ ꯏꯁꯥꯁꯤ ꯆꯣꯛꯊꯔꯦ꯫ ꯂꯩꯀꯥꯏꯒꯤ ꯃꯤꯑꯣꯏꯁꯤꯡꯅ, ꯂꯩꯀꯥꯏꯒꯤ ꯃꯤꯑꯣꯏꯁꯤꯡꯅ ꯍꯟꯗꯛ ꯃꯔꯛꯇꯤ ꯀꯩꯁꯨ ꯊꯣꯏꯗꯣꯛꯄꯗꯤ ꯍꯥꯏꯗꯤ ꯍꯥꯏꯅꯗꯕꯅꯤ꯫ ꯃꯃꯥꯡꯊꯛꯀꯤ ꯃꯇꯝꯗ ꯀꯩꯒꯨꯝꯕ ꯈꯔꯗꯤ ꯍꯥꯏꯗꯤ ꯍꯥꯏꯅꯈꯤꯕꯅꯤ" ꯍꯥꯏꯗꯅ ꯗꯤꯂꯤꯞꯁꯨ ꯋꯥꯈꯜꯗ ꯈꯜꯂꯤ꯫ ꯑꯗꯨꯕꯨ ꯗꯤꯂꯤꯞ ꯃꯍꯥꯛꯀꯤ ꯃꯁꯥꯁꯤ ꯃꯐꯝ ꯃꯔꯥꯡ ꯈꯪꯗꯅ ꯂꯩꯀꯥꯏꯒꯤ ꯃꯪꯐꯝ ꯑꯁꯤꯗ ꯑꯗꯨꯃꯛ ꯇꯥꯔꯕꯅꯤꯅ, ꯃꯁꯛ ꯃꯁꯥ ꯈꯪꯗꯕ ꯇꯤꯃꯨ ꯂꯩꯃꯨ ꯃꯌꯥꯝ ꯑꯃ ꯃꯍꯥꯛꯀꯤ ꯃꯃꯥꯡꯃꯛꯇꯗ ꯂꯣꯏꯅ ꯍꯦꯛꯇ ꯃꯁꯛ ꯃꯁꯥꯁꯤꯡ ꯑꯗꯨ ꯊꯣꯔꯛꯂꯤ꯫ ꯃꯗꯨꯗ ꯗꯤꯂꯤꯞ ꯃꯍꯥꯛꯀꯤ ꯃꯁꯥꯁꯤ ꯇꯧꯐꯝ ꯆꯥꯐꯝ ꯑꯃꯠꯇ ꯈꯪꯗꯅ ꯃꯍꯥꯛꯁꯨ ꯑꯗꯨꯝ ꯂꯥꯎ ꯈꯣꯡꯗꯨꯅ ꯇꯧꯔꯝꯃꯤ꯫ ꯗꯤꯂꯤꯞꯅ ꯂꯥꯎꯕꯒꯤ ꯈꯣꯟꯖꯦꯜ ꯑꯁꯤ ꯇꯥꯕ ꯃꯇꯝꯗ ꯈꯨꯜ ꯂꯩꯀꯥꯏꯒꯤ ꯃꯤꯑꯣꯏꯁꯤꯡ ꯑꯁꯤꯁꯨ ꯀꯩꯁꯨꯝꯇ ꯈꯟꯗꯅ ꯑꯗꯨꯝ ꯇꯨꯃꯤꯟ ꯇꯨꯃꯤꯟꯅ ꯂꯩꯅꯩ꯫ ꯂꯩꯀꯥꯏꯒꯤ ꯃꯤꯑꯣꯏꯁꯤꯡꯅ ꯈꯜꯂꯤꯕꯁꯤꯅ ꯗꯤꯂꯤꯞꯅ ꯂꯥꯎꯔꯛꯄꯅꯤ ꯍꯥꯏꯕꯁꯤ ꯑꯃꯠꯇꯁꯨ ꯈꯟꯈꯤꯗ꯭ꯔꯦ꯫ ꯃꯁꯤꯒꯤ ꯃꯇꯨꯡꯗ ꯗꯤꯂꯤꯞ ꯑꯁꯤ ꯄꯨꯡꯖꯥꯜ ꯊꯤꯟꯕꯒꯤ ꯃꯈꯣꯜ ꯑꯁꯤ ꯑꯗꯨꯛꯀꯤ ꯃꯇꯤꯛ ꯌꯥꯝꯅ ꯍꯧꯅ ꯍꯧꯅ ꯇꯥꯔꯛꯄꯅ, ꯃꯐꯝ ꯖꯒꯥ ꯑꯁꯤꯗ ꯃꯍꯥꯛꯁꯨ ꯑꯗꯨꯃꯛ ꯇꯤꯃꯨ ꯂꯩꯃꯨ ꯃꯌꯥꯝꯁꯤꯡ ꯑꯗꯨꯅ ꯁꯦꯠ ꯁꯦꯠꯇꯅ ꯆꯥꯕꯒꯤ ꯃꯇꯧꯒꯨꯝꯅ ꯑꯗꯨꯃꯛ ꯁꯤꯔꯦ꯫ ꯅꯣꯡꯉꯥꯜꯂꯛꯂꯕ ꯃꯇꯝꯗ ꯗꯤꯂꯤꯞꯀꯤ ꯃꯤꯁꯤ ꯑꯁꯤꯁꯨ ꯂꯩꯀꯥꯏꯒꯤ ꯃꯤꯑꯣꯏꯁꯤꯡꯅ ꯎꯔꯦ꯫ ꯃꯗꯨꯗ ꯂꯩꯀꯥꯏꯒꯤ ꯃꯤꯑꯣꯏꯁꯤꯡ ꯑꯁꯤꯁꯨ ꯄꯥꯈꯠꯄ ꯊꯨꯀꯠꯄꯅ ꯄꯤꯛ ꯊꯜꯂꯤ꯫ ꯇꯣꯝꯄꯣꯛꯇꯤ ꯌꯨꯝꯗꯒꯤ ꯃꯄꯥꯜ ꯑꯃꯠꯇꯁꯨ ꯊꯣꯛꯈꯤꯗ꯭ꯔꯕꯅꯤ꯫ ꯇꯣꯝꯄꯣꯛꯀꯤ ꯃꯄꯥ ꯊꯥꯡꯂꯦꯟꯅ, "ꯍꯩ, ꯍꯟꯗꯛ ꯃꯔꯛ ꯊꯣꯛꯏꯕ ꯃꯌꯥꯝꯁꯤꯡ ꯑꯁꯤ ꯀꯔꯤꯅꯣ? ꯍꯥ? ꯅꯪꯅ ꯅꯃꯥꯟꯅꯕ ꯕ꯭ꯔꯣꯖꯦꯟ ꯑꯗꯨ ꯆꯠꯃꯤꯟꯅꯔꯒ ꯕ꯭ꯔꯣꯖꯦꯟꯗꯨꯕꯨ ꯃꯇꯧ ꯀꯔꯝꯅ ꯁꯤꯔꯤꯕꯅꯣ? ꯍꯥ? ꯕ꯭ꯔꯣꯖꯦꯟꯗꯨ ꯃꯇꯧ ꯀꯔꯝꯅ ꯁꯤꯔꯤꯕꯅꯣ? ꯅꯪꯒ ꯆꯠꯃꯤꯟꯅꯔꯕꯅꯤꯅ, ꯅꯪꯒ ꯆꯠꯃꯤꯟꯅꯔꯒ ꯃꯃꯥꯟꯅꯕꯁꯦ ꯍꯥꯠꯇꯣꯛꯏ ꯍꯥꯏꯗꯅ ꯈꯨꯜ ꯂꯩꯀꯥꯏꯒꯤ ꯃꯤꯑꯣꯏꯁꯤꯡ ꯑꯁꯤꯅ ꯆꯤꯕꯣꯟ ꯆꯤꯕꯣꯟ ꯉꯥꯡꯅꯔꯤꯕꯁꯤꯡ ꯑꯁꯤ ꯑꯩꯗꯤ ꯇꯥꯕ ꯑꯃꯠꯇ ꯉꯝꯗ꯭ꯔꯦ꯫ ꯍꯥ? ꯑꯩ ꯇꯥꯕ ꯑꯃꯠꯇ ꯉꯝꯗ꯭ꯔꯕꯅꯤꯀꯣ꯫ ꯅꯪ ꯌꯨꯝꯗꯒꯤ ꯃꯄꯥꯜ ꯑꯃꯠꯇ ꯊꯣꯛꯄ ꯌꯥꯔꯣꯏ꯫" ꯃꯄꯥꯅ ꯍꯥꯏꯔꯛꯄꯅꯤ꯫ ꯃꯗꯨꯗ ꯇꯣꯝꯄꯣꯛꯅ, "ꯑꯩꯅ ꯕ꯭ꯔꯣꯖꯦꯟ ꯑꯁꯤ ꯅꯝꯗꯅ ꯍꯥꯠꯄꯒꯤ ꯃꯑꯣꯡꯗ ꯕꯕꯥꯅ ꯉꯥꯡꯉꯤꯕꯁꯤ ꯀꯔꯤꯅꯣ? ꯏꯃꯥ, ꯑꯩ ꯌꯥꯝꯅ ꯁꯥꯎꯅꯤꯡꯉꯤꯀꯣ꯫" "ꯑꯁ, ꯌꯥꯔꯦꯁꯦ, ꯅꯄꯥꯁꯨ ꯉꯥꯏꯔꯦ, ꯅꯪꯁꯨ ꯉꯥꯏꯔꯦ, ꯆꯞ ꯍꯦꯛ ꯃꯥꯟꯅꯩ꯫ ꯅꯪꯅ ꯍꯥꯠꯄ ꯅꯠꯇꯕ ꯅꯠꯇ꯭ꯔꯣ? ꯅꯪꯅ ꯍꯥꯠꯄ ꯅꯠꯇ꯭ꯔꯒꯗꯤ ꯌꯥꯔꯦ, ꯀꯩꯗꯧꯕꯒꯦ? ꯃꯌꯥꯝ ꯑꯁꯤꯅꯁꯨ ꯑꯩꯅ ꯍꯥꯠꯄ ꯅꯠꯇ꯭ꯔꯦ ꯈꯪꯉꯤꯕꯅꯤ꯫ ꯅꯠꯇꯦ, ꯕ꯭ꯔꯣꯖꯦꯟꯒꯤ ꯃꯍꯥꯛꯀꯤ ꯃꯁꯥꯗꯨ ꯄꯨꯝꯃꯒ ꯂꯩꯔꯝꯃꯤꯗꯨꯕꯨ ꯇꯥꯈꯤꯕꯗ ꯉꯥꯏꯅ ꯀꯃꯥꯏꯅ ꯄꯨꯝꯃꯛꯀꯗꯣꯔꯤꯕꯅꯣ, ꯏꯃꯥ? ꯏꯃꯥꯁꯨ ꯑꯃꯨꯛꯇ ꯈꯜꯂꯒ ꯌꯦꯡꯉꯨ꯫" "ꯍꯣꯏꯅꯦ, ꯍꯣꯏꯅꯦ, ꯌꯥꯔꯦꯁꯦ꯫" ꯑꯁꯤ ꯍꯥꯏꯗꯅ ꯃꯍꯥꯛꯀꯤ ꯃꯃꯥꯅ ꯊꯦꯝꯖꯤꯜꯂꯤ꯫ ꯊꯥꯡꯂꯦꯟꯁꯨ ꯊꯕꯛ ꯑꯃ ꯆꯠꯀꯦ ꯍꯥꯏꯗꯅ ꯆꯠꯈꯤꯕꯅꯤ꯫ ꯅꯨꯃꯤꯠ ꯇꯥꯁꯤꯜꯂꯛꯂꯕ ꯃꯇꯝꯗ ꯊꯥꯡꯂꯦꯟ ꯑꯗꯨ ꯍꯜꯂꯛꯇꯦ꯫ ꯃꯃꯥ ꯏꯕꯦꯝꯃꯜꯅ ꯊꯥꯡꯂꯦꯟ ꯑꯁꯤ ꯍꯜꯂꯛꯇꯦ ꯍꯥꯏꯗꯅ ꯀꯣꯟꯊꯣꯡ ꯐꯥꯎꯕ ꯊꯣꯛꯏ꯫ ꯑꯗꯨꯕꯨ ꯊꯥꯡꯂꯦꯟꯒꯤ ꯃꯍꯥꯛꯀꯤ ꯃꯁꯥꯁꯤꯁꯨ ꯈꯔ ꯊꯨꯅ ꯂꯥꯛꯅꯕ ꯇꯧꯕꯅꯤ꯫ ꯊꯥꯡꯂꯦꯟ ꯃꯍꯥꯛꯀꯤ ꯃꯁꯥꯁꯤ ꯂꯥꯛꯅꯕ ꯐꯅ ꯀꯟꯅ ꯍꯣꯠꯅꯕꯗ ꯎꯄꯥꯏ ꯂꯩꯇ꯭ꯔꯦ꯫ ꯅꯨꯃꯤꯠ ꯇꯥꯁꯤꯟꯈꯤꯕꯅ ꯍꯥꯜꯂꯤ꯫ ꯊꯥꯡꯂꯦꯟꯅ, "ꯏꯁ, ꯅꯨꯃꯤꯠ ꯇꯥꯁꯤꯟꯈꯤꯕꯅ ꯍꯥꯜꯂꯛꯂꯦ꯫ ꯑꯩꯗꯤ ꯌꯨꯝꯗ ꯈꯔ ꯊꯨꯅ ꯍꯟꯒꯦ ꯈꯜꯂꯤꯕꯁꯤꯗꯤ ꯌꯥꯔꯣꯏꯗꯧꯔꯤ꯫" ꯑꯗꯨꯒ ꯑꯃꯔꯣꯝꯗꯅ ꯏꯕꯦꯝꯍꯜꯒꯤ ꯅꯥꯀꯣꯡ ꯑꯁꯤꯗ ꯊꯥꯡꯂꯦꯟ, ꯊꯥꯡꯂꯦꯟ ꯍꯥꯏꯔꯒ ꯄꯨꯡꯖꯥꯜ ꯊꯤꯟꯕꯒꯤ ꯃꯈꯣꯜ ꯑꯁꯤ ꯌꯥꯝꯅ ꯀꯟꯅ ꯀꯟꯅ ꯇꯥꯈꯠꯂꯛꯄꯅꯤ꯫ ꯃꯁꯤꯒꯤ ꯃꯈꯣꯜ ꯑꯁꯤ ꯍꯦꯛ ꯇꯥꯔꯛꯄ ꯃꯇꯝꯗ ꯊꯥꯡꯂꯦꯟ ꯂꯝꯕꯤ ꯆꯠꯅ ꯆꯠꯅ ꯃꯍꯥꯛꯁꯨ ꯑꯁꯥꯕ ꯅꯨꯡꯁꯤꯠ ꯑꯃ ꯃꯍꯥꯛꯀꯤ ꯃꯁꯥꯗ ꯍꯨꯝꯖꯤꯜꯂꯛꯂꯒ ꯆꯠꯄ ꯃꯇꯝꯗ ꯌꯥꯝꯅ ꯀꯤꯕ ꯍꯥꯏꯕꯗꯨ ꯑꯣꯏꯔꯛꯂꯦ꯫ ꯊꯥꯡꯂꯦꯟꯅ, "ꯑꯁ, ꯑꯩꯒꯤ ꯏꯁꯥꯁꯤ ꯂꯝꯕꯤ ꯆꯠꯅ ꯆꯠꯅ ꯂꯝꯃꯥꯡꯅꯕ ꯍꯥꯏꯕꯗꯨ ꯑꯣꯏꯒꯗꯧꯔꯤꯕ꯭ꯔꯥ? ꯂꯝꯕꯤ ꯆꯠꯅ ꯆꯠꯅ ꯑꯩꯁꯨ ꯀꯣꯛ ꯉꯥꯎꯈꯠꯂꯛꯂꯦ꯫ ꯑꯩꯒꯤ ꯏꯁꯥꯗ ꯀꯛꯌꯦꯟ ꯀ꯭ꯋꯥꯛ ꯃꯌꯥꯝ ꯑꯃꯅ ꯑꯩꯒꯤ ꯏꯊꯛ ꯊꯪꯕ ꯁꯔꯨꯛ ꯑꯁꯣꯝꯁꯤꯗ ꯀꯣꯏꯄꯥꯏ ꯀꯣꯏꯄꯥꯏ ꯄꯥꯏꯔꯤꯕꯁꯤꯅ ꯀꯔꯤꯒꯤ? ꯍꯥꯏꯗꯅ ꯊꯥꯡꯂꯦꯟ ꯑꯗꯨ ꯋꯥꯈꯜꯗ ꯑꯗꯨꯃꯛ ꯈꯜꯂꯤ꯫ ꯑꯗꯨꯒ ꯉꯥꯏꯍꯥꯛꯇꯪꯒꯤ ꯃꯇꯨꯡꯗ ꯊꯥꯡꯂꯦꯟ ꯃꯍꯥꯛꯀꯤ ꯃꯁꯥꯁꯤꯗ ꯇꯨ ꯆꯨꯡꯕ ꯈ꯭ꯌꯥꯎ ꯈ꯭ꯌꯥꯎ ꯂꯥꯎꯅ ꯐꯥꯎꯔꯛꯂꯤ꯫ ꯃꯍꯥꯛꯀꯤ ꯃꯁꯥꯗ ꯇꯨ ꯆꯨꯡꯕ ꯐꯥꯎꯔꯛꯄ ꯃꯇꯝ ꯑꯗꯨꯗ ꯊꯥꯡꯂꯦꯟꯅ, "ꯑꯩꯒꯤ ꯏꯁꯥꯁꯤ ꯀꯔꯤꯒꯨꯝꯕ ꯈꯔꯗꯤ ꯉꯁꯤꯒꯤ ꯅꯨꯃꯤꯠ ꯑꯁꯤꯗ ꯊꯣꯛꯑꯅꯤꯗꯣ꯫ ꯁꯤꯕ꯭ꯔꯥ ꯆꯪꯕ꯭ꯔꯥ, ꯁꯤꯕ ꯆꯪꯕ ꯑꯅꯤꯒꯤ ꯂꯥꯡꯗꯥꯏꯗ ꯑꯩꯁꯤ ꯀꯔꯤꯒꯨꯝꯕ ꯑꯃ ꯇꯧꯒꯗꯧꯔꯤꯕ꯭ꯔꯥ? ꯂꯩꯀꯥꯏꯁꯤꯅꯒ ꯊꯪꯅ ꯊꯪꯅꯅ ꯅꯣꯡꯃꯈꯛꯇꯗ ꯃꯤ ꯑꯃ ꯑꯅꯤ ꯁꯤꯖꯤꯜꯂꯤ꯫ ꯃꯈꯣꯏ ꯑꯅꯤ ꯁꯤꯈ꯭ꯔꯕꯅꯤꯅ ꯂꯩꯀꯥꯏꯒꯤ ꯃꯤꯑꯣꯏꯁꯤꯡ ꯑꯁꯤꯁꯨ ꯈꯔ ꯈꯔ ꯂꯣꯏꯅ ꯀꯤꯅꯔꯕꯅꯤ꯫ ꯑꯗꯨꯕꯨ ꯑꯩ ꯌꯨꯝꯗ ꯌꯧꯗꯕꯗꯤ ꯌꯥꯗꯦ" ꯍꯥꯏꯗꯅ ꯊꯥꯡꯂꯦꯟ ꯑꯗꯨ ꯂꯥꯛꯄꯅꯤ꯫ ꯅꯨꯃꯤꯠ ꯇꯥꯁꯤꯜꯂꯛꯄ ꯃꯇꯝ ꯑꯗꯨꯗ ꯈꯨꯜ ꯂꯩꯀꯥꯏꯒꯤ ꯃꯤꯑꯣꯏꯁꯤꯡ ꯑꯁꯤꯁꯨ ꯄꯨꯡꯖꯥꯜ ꯊꯤꯟꯕꯒꯤ ꯃꯈꯣꯜ ꯑꯁꯤ ꯍꯦꯛꯇ ꯌꯥꯝꯅ ꯀꯟꯅ ꯀꯟꯅ ꯇꯥꯔꯛꯄꯅꯤ꯫ ꯕ꯭ꯔꯣꯖꯦꯟ ꯁꯤꯔꯝꯗꯥꯏꯒꯤ ꯃꯇꯝ ꯑꯗꯨꯒ ꯗꯤꯂꯤꯞ ꯁꯤꯔꯝꯗꯥꯏꯒꯤ ꯃꯇꯝꯗ ꯈꯨꯜ ꯂꯩꯀꯥꯏꯒꯤ ꯃꯤꯑꯣꯏꯁꯤꯡ ꯑꯁꯤꯅ ꯄꯨꯡ ꯊꯤꯟꯕꯒꯤ ꯃꯈꯣꯜ ꯑꯁꯤ ꯌꯥꯝꯅ ꯍꯧꯅ ꯍꯧꯅ ꯇꯥꯈꯤꯕꯅꯤ꯫ ꯑꯗꯨꯕꯨ ꯄꯨꯡ ꯊꯤꯟꯕꯒꯤ ꯃꯈꯣꯜ ꯇꯥꯖꯈ꯭ꯔꯕꯁꯨ ꯃꯈꯣꯏꯒꯤ ꯃꯁꯥꯗ ꯀꯌꯥ ꯊꯣꯏꯗꯣꯛꯅꯁꯨ ꯅꯥꯆꯨꯡꯕꯁꯤ ꯐꯥꯎꯈꯤꯗꯕꯅꯤ꯫ ꯑꯗꯨꯕꯨ ꯄꯨꯡ ꯊꯤꯟꯕꯒꯤ ꯃꯈꯣꯜ ꯑꯁꯤ ꯊꯤꯜꯂ ꯊꯤꯜꯂꯒ ꯃꯤ ꯑꯁꯨꯝ ꯑꯁꯨꯝ ꯁꯤꯖꯤꯜꯂꯛꯄꯁꯤꯗ ꯂꯩꯀꯥꯏꯒꯤ ꯃꯤꯑꯣꯏꯁꯤꯡ ꯑꯁꯤ ꯀꯤꯅꯕꯗꯤ ꯑꯗꯨꯃꯛ ꯐꯥꯎꯔꯦ꯫ ꯂꯩꯀꯥꯏꯒꯤ ꯃꯤꯑꯣꯏꯁꯤꯡꯅ "ꯀꯅꯥ ꯁꯤꯒꯗꯧꯔꯤꯕ ꯍꯟꯗꯛꯅ? ꯕ꯭ꯔꯣꯖꯦꯟ ꯁꯤꯈ꯭ꯔꯦ, ꯗꯤꯂꯤꯞ ꯁꯤꯈ꯭ꯔꯦ, ꯑꯗꯨꯒ ꯍꯟꯗꯛꯅ ꯀꯅꯥꯅꯣ?" ꯍꯥꯏꯗꯅ ꯃꯈꯣꯏꯁꯤ ꯃꯆꯤꯜꯗ ꯁꯣꯟꯅꯔꯛꯂꯤ꯫ ꯅꯨꯃꯤꯠꯄꯨ ꯍꯦꯛ ꯇꯥꯔꯕꯗꯤ ꯈꯨꯜ ꯂꯩꯀꯥꯏꯒꯤ ꯃꯤꯑꯣꯏꯁꯤꯡ ꯑꯁꯤ ꯃꯄꯥꯟ ꯑꯃꯠꯇ ꯊꯣꯛꯅꯗ꯭ꯔꯕꯅꯤ꯫ ꯑꯁꯨꯝꯅ ꯂꯩꯔꯤꯉꯩ ꯃꯇꯝꯗ ꯊꯥꯡꯂꯦꯟ ꯑꯁꯤꯁꯨ ꯌꯥꯝꯅ ꯋꯥꯅ ꯁꯥꯏꯀꯜ ꯑꯁꯤ ꯊꯧꯅ ꯊꯧꯅ ꯂꯩꯀꯥꯏꯒꯤ ꯌꯧꯁꯤꯜꯂꯛꯂꯤ꯫ ꯃꯍꯥꯛꯀꯤ ꯅꯨꯄꯤ ꯏꯕꯦꯝꯍꯟꯁꯨ ꯌꯨꯝꯗꯒꯤ ꯃꯄꯥꯜ ꯊꯣꯛꯈꯤꯗ꯭ꯔꯕꯅꯤ꯫ ꯑꯁꯨꯝꯅ ꯂꯩꯔꯤꯉꯩ ꯃꯇꯝ ꯑꯁꯤꯗ ꯏꯕꯦꯝꯍꯟ ꯃꯍꯥꯛꯀꯤ ꯃꯁꯥꯁꯤ ꯁꯌꯦꯡ ꯄꯥꯝꯕꯣꯝ ꯑꯁꯤꯁꯨ ꯌꯥꯝꯅ ꯀꯟꯅ ꯀꯟꯅ ꯆꯣꯡꯕꯁꯤ ꯑꯗꯨꯃꯛ ꯂꯦꯞꯄ ꯂꯩꯇꯅ ꯆꯣꯡꯂꯤ꯫ ꯏꯕꯦꯝꯍꯜꯅ, "ꯑꯁ, ꯀꯔꯤꯕꯨ ꯊꯣꯛꯑꯒꯕ? ꯍꯥꯏ, ꯇꯣꯝꯄꯣꯛ, ꯅꯄꯥꯗꯣ ꯍꯥꯏꯐꯦꯠꯇꯪ ꯊꯤꯔꯨꯒꯦꯔꯥ?" "ꯑꯁ, ꯏꯃꯥ, ꯂꯥꯛꯆꯁꯅꯤꯗ꯫ ꯑꯩꯁꯨ ꯏꯁꯥꯁꯤ ꯀꯤꯔꯤꯕꯅꯤ꯫" "ꯍꯥꯏ, ꯅꯪ ꯀꯤꯔꯒꯁꯨ ꯅꯄꯥꯗꯣ ꯍꯤꯡꯗꯕꯗꯤ ꯌꯥꯗꯕꯅꯤ꯫" "ꯏꯃꯥ, ꯕꯕꯥꯗꯣ ꯀꯩꯁꯨ ꯇꯧꯔꯣꯏꯕ, ꯅꯪꯅ ꯄꯨꯡꯄꯥꯗ ꯄꯥꯈꯠꯂꯤ" ꯍꯥꯏꯗꯅ ꯁꯨꯝ ꯂꯥꯛꯄꯅꯤ꯫ ꯉꯥꯏꯍꯥꯛꯇꯪꯒꯤ ꯃꯇꯨꯡꯗ ꯁꯥꯏꯀꯜ ꯊꯧꯔ ꯊꯧꯔꯒ ꯑꯗꯨꯝ ꯂꯥꯛꯄ ꯊꯥꯡꯂꯦꯟ ꯑꯗꯨ ꯃꯍꯥꯛꯀꯤ ꯁꯥꯏꯀꯜ ꯑꯗꯨ ꯁꯦꯟ ꯇꯥꯊꯣꯛꯈ꯭ꯔꯦ꯫ ꯑꯗꯨꯁꯨ ꯂꯩꯀꯥꯏꯒꯤ ꯂꯝꯄꯥꯛ ꯃꯄꯥꯗ ꯇꯥꯊꯣꯛꯈꯤꯕ ꯁꯦꯟꯅꯤ꯫ ꯁꯦꯟ ꯍꯦꯛ ꯇꯥꯊꯣꯛꯈꯤꯕ ꯃꯇꯝ ꯑꯗꯨꯗ ꯊꯥꯡꯂꯦꯟꯅ, "ꯑꯁ, ꯇꯥꯟꯖꯥꯁꯤꯗ ꯁꯦꯟ ꯑꯁꯤ ꯇꯥꯗ꯭ꯔꯒꯗꯤ ꯌꯥꯃꯛ ꯌꯥꯗ꯭ꯔꯕ ꯖꯥꯠꯂꯥ? ꯑꯣꯟꯊꯣꯛꯄꯅꯤꯗ" ꯍꯥꯏꯗꯅ ꯃꯍꯥꯛꯁꯨ ꯁꯦꯟ ꯑꯁꯤ ꯁꯦꯝꯖꯤꯟꯒꯦ ꯍꯥꯏꯗꯅ ꯇꯧꯔꯤꯉꯩ ꯃꯇꯝꯗ ꯀꯅꯥꯒꯨꯝꯕ ꯃꯤꯁꯛ ꯑꯃꯅ ꯁꯥꯏꯀꯜ ꯁꯦꯟ ꯁꯦꯝꯂꯤꯕ꯭ꯔꯥ ꯍꯥꯏꯗꯨꯅ ꯃꯆꯤꯜꯗ ꯁꯣꯜꯂꯛꯏ꯫ ꯃꯍꯥꯛꯀꯤ ꯅꯥꯀꯣꯡ ꯃꯌꯥꯗ ꯋꯥꯁꯤ ꯉꯥꯡꯁꯤꯜꯂꯛꯄꯅꯤ꯫ ꯃꯗꯨꯗ ꯁ꯭ꯋꯥꯏ ꯂꯥꯎꯏ꯫ ꯊꯥꯡꯂꯦꯟꯅ ꯇꯨꯡ ꯂꯩꯊꯣꯛꯇꯨꯅ ꯌꯦꯡꯂꯨꯏ꯫ ꯑꯗꯨꯒ ꯅꯨꯄꯥ ꯑꯃ ꯃꯨꯁꯤ ꯃꯨꯁꯤ ꯇꯧꯔꯒ ꯃꯍꯥꯛꯀꯤ ꯃꯁꯥꯁꯤ ꯅꯣꯛꯐꯦꯠ ꯇꯧꯗꯨꯅ ꯑꯗꯨꯃꯛ ꯂꯩꯔꯝꯃꯤ꯫ ꯃꯗꯨ ꯎꯔꯨꯕ ꯃꯇꯝꯗ ꯊꯥꯡꯂꯦꯟ ꯃꯍꯥꯛꯀꯤ ꯃꯁꯥꯁꯤ ꯁ꯭ꯋꯥꯏ ꯂꯥꯎꯏ꯫ ꯑꯗꯨꯒ ꯅꯨꯄꯥꯗꯨꯁꯨ ꯃꯨꯁꯤ ꯃꯨꯁꯤ ꯅꯣꯛꯐꯦꯠ ꯇꯧꯔꯝꯂꯕ ꯃꯇꯨꯡꯗ ꯁ꯭ꯋꯥꯏ ꯍꯦꯛꯇ ꯃꯥꯡꯈꯤ꯫ ꯊꯥꯡꯂꯦꯟꯅ ꯀꯔꯤ ꯃꯇꯧꯅꯣ ꯍꯥꯏꯗꯅ ꯋꯥꯈꯜꯗ ꯈꯜꯂꯤ꯫ ꯑꯁꯨꯝꯅ ꯃꯨꯟꯅ ꯈꯟꯗꯨꯅ ꯂꯩꯔꯤꯉꯩ ꯃꯇꯝꯗ ꯊꯥꯡꯂꯦꯟꯒꯤ ꯇꯨꯡ ꯊꯪꯕ ꯁꯔꯨꯛ ꯑꯗꯣꯝꯗꯨꯗ ꯄꯣꯞ ꯄꯣꯞ ꯂꯥꯎꯅ ꯀꯅꯥꯒꯨꯝꯕ ꯃꯤꯁꯛ ꯑꯃꯅ ꯊꯥꯔꯛꯂꯤ꯫ ꯃꯍꯥꯛꯁꯨ ꯀꯅꯥꯅꯣ ꯍꯥꯏꯗꯅ ꯃꯥꯏ ꯂꯩꯊꯣꯛꯂꯒ ꯐꯠ ꯌꯦꯡꯂꯨꯏ꯫ ꯑꯗꯨꯒꯗꯤ ꯕ꯭ꯔꯣꯖꯦꯟ ꯃꯍꯥꯛꯀꯤ ꯃꯁꯥ ꯏꯁꯤꯡꯗ ꯇꯥꯁꯤꯜꯂꯨꯕꯒꯤ ꯃꯁꯥꯗꯨ ꯄꯥꯊ ꯄꯨꯝꯊꯕ ꯈꯔ ꯈꯔ ꯍꯧꯔꯛꯄꯒꯤ ꯃꯁꯥꯗꯨ ꯏꯁꯤꯡ ꯆꯣꯠ ꯆꯣꯠ ꯂꯥꯎꯔꯒ ꯃꯍꯥꯛꯀꯤ ꯃꯁꯥꯁꯤꯁꯨ ꯀꯥꯔꯨꯝ ꯀꯥꯔꯨꯝ ꯇꯧꯔꯒ ꯕ꯭ꯔꯣꯖꯦꯟꯅ ꯊꯥꯡꯂꯦꯟꯗ ꯃꯨꯟꯅ ꯌꯦꯡꯂꯛꯄꯅꯤ꯫ ꯃꯗꯨꯗ ꯊꯥꯡꯂꯦꯟ ꯑꯍꯜꯒꯤ ꯃꯇꯝꯅꯒ ꯑꯣꯏꯁꯤꯜꯂꯛꯂꯤ꯫ ꯌꯥꯝꯅ ꯀꯟꯅ ꯂꯥꯎꯔꯒ ꯃꯍꯥꯛꯁꯨ ꯃꯁꯥꯁꯤ ꯇꯤꯡꯇ꯭ꯔꯝ ꯍꯦꯛꯇ ꯇꯥꯈꯤꯕꯅꯤ꯫ ꯃꯁꯤꯒꯤ ꯃꯇꯨꯡꯗ ꯕ꯭ꯔꯣꯖꯦꯟ ꯃꯍꯥꯛꯁꯨ ꯌꯥꯝꯅ ꯀꯟꯅ ꯂꯥꯎꯁꯤꯜꯂꯛꯏ꯫ ꯑꯗꯨꯒ ꯁ꯭ꯋꯥꯏ ꯂꯥꯎꯅ ꯍꯦꯛꯇ ꯃꯥꯡꯈ꯭ꯔꯕ ꯃꯇꯨꯡꯗ ꯊꯥꯡꯂꯦꯟ ꯃꯍꯥꯛꯀꯤ ꯃꯁꯥꯁꯤꯁꯨ ꯀꯣꯏꯆꯦꯟ ꯀꯣꯏꯆꯦꯟ ꯆꯦꯜꯂꯒ ꯊꯋꯥꯏꯗꯕꯨ ꯍꯤꯡꯂꯕꯗꯤ ꯍꯥꯏꯗꯅ ꯃꯍꯥꯛꯁꯨ ꯆꯦꯜꯂꯛꯄꯅꯤ꯫ ꯑꯗꯨꯝꯅ ꯆꯦꯟꯖꯔꯕꯁꯨ ꯊꯥꯡꯂꯦꯟ ꯃꯍꯥꯛꯀꯤ ꯃꯁꯥꯁꯤ ꯑꯁꯨꯝꯅ ꯊꯣꯛ ꯍꯥꯏꯗꯅ ꯇꯝꯂꯕ ꯃꯥꯜꯂꯤ꯫ ꯃꯍꯥꯛꯅ ꯂꯝꯕꯤꯗ ꯆꯦꯜꯂꯛꯄ ꯃꯇꯝꯗ ꯈꯨꯜ ꯂꯩꯀꯥꯏꯒꯤ ꯃꯤꯑꯣꯏꯁꯤꯡ ꯄꯔꯦꯡ ꯁꯥꯡꯅ ꯆꯠꯂꯤꯕꯗꯨ ꯎꯔꯦ꯫ ꯂꯧ ꯀꯥꯔꯛꯄꯒꯤ ꯆꯠꯄꯒꯤ ꯃꯇꯧꯅꯤ꯫ ꯃꯗꯨꯗ ꯊꯥꯡꯂꯦꯟꯅ, "ꯃꯌꯥꯝ, ꯑꯩꯒꯤ ꯊꯋꯥꯏꯁꯦ ꯑꯃꯨꯛꯇ ꯀꯟꯕꯤꯌꯨ꯫ ꯃꯌꯥꯝ, ꯑꯩꯒꯤ ꯊꯋꯥꯏꯁꯦ ꯑꯃꯨꯛꯇ ꯀꯟꯕꯤꯌꯨ꯫ ꯕ꯭ꯔꯣꯖꯦꯟꯒꯤ ꯑꯁꯤꯕ ꯍꯛꯆꯥꯡ ꯑꯗꯨꯅ ꯑꯩꯁꯦ ꯀꯣꯏꯇꯥꯟ ꯇꯥꯟꯅꯔꯦ" ꯑꯁꯤ ꯍꯥꯏꯗꯅ ꯑꯗꯨꯃꯛ ꯆꯦꯟꯁꯤꯜꯂꯛꯄꯅꯤ꯫ ꯑꯗꯨꯒꯗꯤ ꯈꯨꯜ ꯂꯩꯀꯥꯏꯒꯤ ꯃꯤꯑꯣꯏꯁꯤꯡ ꯆꯠꯄꯒꯤ ꯃꯃꯤ ꯇꯥꯔꯤꯕ, ꯃꯍꯥꯛꯀꯤ ꯃꯃꯥꯡꯃꯛꯇ ꯆꯠꯄꯒꯤ ꯃꯃꯤ ꯇꯥꯔꯤꯕ ꯃꯌꯥꯝꯁꯤꯡ ꯑꯗꯨ ꯃꯃꯥꯏ ꯂꯩꯊꯣꯔꯛꯄ ꯃꯇꯝꯗ ꯊꯥꯡꯒꯣꯜ ꯄꯥꯏꯕ, ꯑꯗꯨꯒ ꯃꯈꯨꯠꯇꯁꯨ ꯀꯩ ꯀꯩꯅꯣ ꯈꯨꯠꯂꯥꯏ ꯄꯥꯏꯕꯁꯤꯡ ꯑꯗꯨ, ꯃꯍꯥꯛꯀꯤ ꯃꯃꯥꯡꯃꯛꯇꯗ ꯂꯩꯔꯤꯕꯁꯤꯡ ꯑꯗꯨꯁꯨ ꯃꯃꯥꯏ ꯂꯩꯊꯣꯔꯛꯄ ꯃꯇꯝꯗ ꯌꯥꯝꯅ ꯑꯀꯤꯕ ꯁꯛꯇꯝ ꯉꯥꯛꯇ ꯑꯣꯏꯔꯝꯃꯤ꯫ ꯑꯁꯨꯝꯅ ꯃꯌꯥꯗꯨ ꯈꯤ ꯂꯥꯎꯅ ꯈꯤꯒꯠꯂꯛꯄ ꯃꯇꯝ ꯑꯗꯨꯗ ꯊꯥꯡꯂꯦꯟ ꯃꯍꯥꯛꯀꯤ ꯃꯁꯥꯁꯤ ꯑꯃꯨꯛꯀ ꯍꯦꯟꯅ ꯀꯤꯔꯦ꯫ ꯊꯥꯡꯂꯦꯟꯅ ꯈꯥꯔꯥꯏ ꯈꯪꯗꯅ ꯂꯥꯎ ꯂꯥꯎꯗꯅ ꯆꯦꯜꯂꯛꯏ꯫ ꯑꯗꯨꯕꯨ ꯃꯍꯥꯛꯀꯤ ꯃꯁꯥꯒꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯑꯣꯏ ꯑꯃ ꯀꯣꯏꯇꯥꯟ ꯀꯣꯏꯇꯥꯟ ꯇꯥꯟꯅꯔꯛꯂꯒ, ꯃꯍꯥꯛꯀꯤ ꯇꯨꯡ ꯊꯪꯕ ꯁꯔꯨꯛ ꯑꯁꯣꯝꯁꯤꯗ ꯆꯦꯟꯈꯤꯅꯨ ꯍꯥꯏꯕꯒꯤ ꯃꯇꯥꯒꯨꯝꯅ ꯌꯥꯝꯅ ꯀꯟꯅ ꯀꯟꯅ ꯆꯦꯜꯂꯛꯄꯅꯤ꯫ ꯑꯁꯨꯝꯅ ꯉꯥꯏꯍꯥꯛꯇꯪꯒꯤ ꯃꯇꯨꯡꯗ ꯊꯥꯡꯂꯦꯟ ꯃꯍꯥꯛꯀꯤ ꯇꯨꯡ ꯊꯪꯕ ꯁꯔꯨꯛ ꯑꯁꯣꯝꯁꯤꯗ ꯁꯣꯔꯣ ꯁꯣꯔꯣ ꯆꯦꯜꯂꯛꯂꯕ ꯃꯇꯝꯗ, ꯀꯅꯥꯒꯨꯝꯕ ꯃꯤꯁꯛ ꯑꯃꯅ ꯌꯥꯝꯅ ꯀꯟꯅ ꯍꯦꯛꯇ ꯎꯆꯨꯛ ꯑꯃ ꯂꯪꯂꯛꯄꯅꯤ꯫ ꯃꯗꯨꯗ ꯊꯥꯡꯂꯦꯟ ꯃꯍꯥꯛꯀꯤ ꯃꯁꯥꯗ ꯄꯥꯜꯂꯒ ꯃꯁꯥꯁꯤ ꯎꯞꯊꯨꯅꯅ ꯇꯨꯁꯤꯜꯂꯤ꯫ ꯎꯆꯨꯛꯇꯨꯅ ꯄꯥꯟꯕ ꯃꯇꯝꯗ ꯊꯥꯡꯂꯦꯟ ꯃꯍꯥꯛꯀꯤ ꯃꯁꯥꯁꯤ ꯂꯦꯡꯕ ꯂꯥꯛꯄ ꯉꯝꯗꯅ ꯑꯗꯨꯝ ꯇꯨꯔꯦ꯫ ꯂꯥꯌꯥꯝꯁꯤꯡ ꯑꯗꯨꯅ ꯄ꯭ꯔꯞ ꯄ꯭ꯔꯞ ꯆꯦꯟꯁꯤꯜꯂꯛꯂꯕ ꯃꯇꯝꯗ, ꯃꯐꯝ ꯃꯔꯥꯡ ꯈꯪꯗꯅ ꯃꯈꯣꯏꯒꯤ ꯆꯥꯎꯔꯕ ꯈꯨꯖꯤꯟ ꯃꯌꯥꯝꯁꯤꯡ ꯑꯗꯨꯅ ꯆꯛ ꯆꯛ ꯊꯤꯟ ꯊꯤꯟꯗꯅ ꯊꯥꯡꯂꯦꯟ ꯃꯐꯝ ꯑꯗꯨꯃꯛꯇꯗ ꯍꯥꯠꯂꯤ꯫ ꯑꯁꯨꯝꯅ ꯇꯤꯃꯨ ꯂꯩꯃꯨ ꯃꯌꯥꯝꯁꯤꯡ ꯑꯗꯨꯅ ꯃꯊꯪ ꯃꯊꯪ ꯃꯤ ꯑꯁꯤ ꯍꯥꯠꯂꯛꯄ ꯃꯇꯝ ꯑꯗꯨꯗ ꯃꯥꯏꯕ ꯁꯅꯥꯖꯥꯎꯕꯗꯤ ꯑꯗꯨꯛꯀꯤ ꯃꯇꯤꯛ ꯌꯥꯝꯅ ꯍꯔꯥꯎꯖꯔꯤ꯫ ꯑꯁꯨꯝꯗꯅ ꯂꯥꯛꯃꯟꯗꯦ ꯍꯥꯏꯗꯅ ꯃꯃꯥ ꯃꯆꯥ ꯑꯅꯤꯁꯦ ꯊꯥꯡꯂꯦꯟꯕꯨ ꯊꯤꯕ ꯊꯣꯛꯂꯛꯄꯅꯤ꯫ ꯊꯥꯡꯂꯦꯟ ꯑꯗꯨ ꯎꯞꯊꯨꯅꯅ ꯇꯥꯁꯤꯜꯂꯒ ꯏ ꯃꯌꯥꯝ ꯑꯃ ꯇꯥꯗꯨꯅ ꯁꯤꯔꯒ ꯂꯩꯔꯝꯕ ꯃꯇꯧ ꯑꯗꯨ ꯎꯔꯨꯕ ꯃꯇꯝꯗ ꯃꯃꯥ ꯏꯕꯦꯝꯍꯜꯗꯤ ꯊꯃꯣꯏ ꯑꯁꯤ ꯀꯥꯏꯔꯦ꯫ ꯑꯁꯨꯝꯅ ꯉꯥꯏꯍꯥꯛꯇꯪꯒꯤ ꯃꯇꯨꯡꯗ ꯃꯃꯥ ꯏꯕꯦꯝꯍꯜꯅ ꯂꯥꯎ ꯈꯣꯡꯗꯨꯅ ꯀꯞꯄ ꯃꯇꯧ ꯑꯗꯨꯗ ꯃꯆꯥꯅꯨꯄꯥ ꯇꯣꯝꯄꯣꯛ ꯑꯁꯤꯁꯨ ꯀꯞꯄꯤ꯫ ꯑꯁꯨꯝꯅ ꯂꯩꯀꯥꯏꯒꯤ ꯃꯤꯑꯣꯏꯁꯤꯡ ꯑꯁꯤꯁꯨ ꯀꯞꯄ ꯂꯥꯎꯕꯒꯤ ꯈꯣꯟꯖꯦꯜ ꯑꯁꯤ ꯇꯥꯕ ꯃꯇꯝꯗ ꯑꯃꯨꯛꯀ ꯍꯦꯟꯅ ꯀꯤꯔꯦ, ꯇꯝꯅꯔꯤꯕ꯭ꯔꯥ ꯍꯥꯏꯗꯨꯅ꯫ ꯑꯗꯨꯕꯨ ꯇꯧꯔꯛꯏꯕ ꯃꯌꯥꯝ ꯑꯁꯤ ꯃꯈꯣꯏꯁꯨ ꯀꯔꯤꯅꯣ ꯍꯥꯏꯕ ꯒ꯭ꯌꯥꯟ ꯃꯦꯟꯒ ꯑꯃꯠꯇ ꯇꯥꯗ꯭ꯔꯕꯅꯤ꯫ ꯅꯣꯡꯉꯥꯜꯂꯛꯂꯕ ꯃꯇꯝꯗ ꯊꯥꯡꯂꯦꯟꯒꯤ ꯑꯁꯤꯕ ꯍꯛꯆꯥꯡ ꯑꯁꯤ ꯃꯈꯣꯏꯁꯨ ꯄꯣꯠꯂꯣꯏꯔꯁꯤ ꯍꯥꯏꯗꯅ ꯑꯗꯨꯃꯛ ꯄꯣꯠꯂꯣꯏꯔꯦ꯫ ꯂꯩꯀꯥꯏꯒꯤ ꯃꯤꯑꯣꯏꯁꯤꯡ ꯑꯁꯤꯅ ꯁꯤꯔꯝꯗꯥꯏꯒꯤ ꯃꯇꯝꯗ ꯄꯨꯡꯖꯥꯜ ꯊꯤꯟꯕꯒꯤ ꯃꯈꯣꯜ ꯑꯁꯤ ꯂꯦꯞꯄ ꯂꯩꯇꯅ ꯇꯥꯔꯛꯄꯒꯤ ꯃꯇꯧ ꯑꯁꯤꯗ ꯂꯩꯀꯥꯏꯒꯤ ꯃꯤꯑꯣꯏꯁꯤꯡ ꯑꯁꯤ ꯋꯥ ꯈꯔ ꯈꯟꯅꯁꯤ ꯍꯥꯏꯗꯅ ꯃꯈꯣꯏꯁꯨ ꯋꯥ ꯈꯔ ꯈꯟꯅꯔꯦ꯫ ꯂꯩꯀꯥꯏꯒꯤ ꯃꯤꯑꯣꯏꯁꯤꯡ ꯑꯁꯤꯅ ꯍꯥꯏꯕ ꯃꯇꯝꯗ ꯃꯥꯏꯕ ꯑꯃ ꯀꯧꯔꯒ ꯐꯖꯅ ꯌꯦꯡꯍꯟꯁꯤ, ꯑꯗꯨꯒ ꯀꯩ ꯀꯩ ꯇꯧꯒꯦ ꯍꯥꯏꯕꯗꯨ ꯑꯃꯨꯛꯇꯪ ꯌꯦꯡꯊꯣꯛꯁꯤ ꯍꯥꯏꯗꯅ ꯂꯩꯀꯥꯏꯒꯤ ꯃꯤꯌꯥꯝ ꯑꯁꯤ ꯃꯥꯏꯕ ꯑꯃ ꯇꯧꯔꯒ ꯌꯦꯡꯍꯜꯂꯤ꯫ ꯃꯥꯏꯕ ꯁꯅꯥꯖꯥꯎꯕꯁꯤꯗꯤ ꯂꯩꯀꯥꯏꯒꯤ ꯃꯤꯑꯣꯏꯅꯁꯨ ꯀꯌꯥ ꯀꯩꯗꯧꯗꯕꯅꯤ꯫ ꯑꯗꯨꯅ ꯂꯩꯀꯥꯏꯒꯤ ꯃꯤꯑꯣꯏ ꯑꯁꯤꯅ ꯃꯥꯏꯕ ꯀꯩ ꯀꯩꯅꯣ ꯈꯔ ꯀꯧꯔꯒ ꯌꯦꯡꯕ ꯃꯇꯝꯗ ꯂꯩꯀꯥꯏ ꯑꯁꯤ ꯄꯨꯡ ꯑꯁꯤꯕ ꯑꯃꯅ ꯊꯤꯜꯂ ꯊꯤꯜꯂꯒ ꯑꯁꯤꯕ ꯄꯨꯡ ꯑꯃꯅ ꯂꯩꯀꯥꯏꯒꯤ ꯃꯤꯑꯣꯏꯁꯤꯡ ꯑꯁꯤ ꯀꯥꯎꯊꯣꯛꯂꯤ꯫ ꯑꯗꯨꯒ ꯂꯩꯀꯥꯏꯒꯤ ꯃꯤꯑꯣꯏꯁꯤꯡ ꯑꯁꯤ ꯍꯥꯠꯇꯣꯛꯂꯦ ꯍꯥꯏꯗꯅ ꯃꯌꯥꯝ ꯑꯁꯤꯅ ꯋꯥ ꯋꯥ ꯍꯦꯛꯇ ꯂꯥꯎꯅꯔꯦ꯫ ꯃꯥꯏꯕꯗꯨꯅꯁꯨ ꯂꯩꯀꯥꯏꯒꯤ ꯁꯥꯟꯅꯔꯤꯕ ꯃꯌꯥꯝ ꯑꯁꯤ ꯑꯇꯩ ꯀꯅꯥꯒꯨꯝꯕ ꯑꯃꯠꯇ ꯅꯠꯇꯦ, ꯑꯃꯥꯏꯕ ꯁꯅꯥꯖꯥꯎꯕꯅꯅꯤ ꯍꯥꯏꯗꯅ ꯍꯥꯏꯔꯝꯃꯤ꯫ ꯂꯩꯀꯥꯏꯒꯤ ꯃꯤꯌꯥꯝꯁꯤꯡ ꯑꯁꯤꯁꯨ ꯈꯣꯏꯁꯥꯎꯅꯔꯕ ꯃꯤꯌꯥꯝꯁꯤꯡ ꯑꯁꯤꯅ ꯑꯃꯥꯏꯕ ꯁꯅꯥꯖꯥꯎꯕꯒꯤ ꯃꯌꯨꯝꯗ ꯂꯥꯛꯑꯕ ꯃꯇꯝꯗ, ꯑꯃꯥꯏꯕ ꯁꯅꯥꯖꯥꯎꯕꯁꯤ ꯃꯌꯥꯝ ꯆꯪꯗꯨꯅ ꯐꯨꯕ ꯆꯩꯕ ꯇꯧꯔꯒ ꯃꯐꯝ ꯑꯗꯨꯃꯛꯇꯗ ꯍꯥꯠꯇꯣꯛꯂꯤ꯫ ꯃꯔꯥꯜ ꯀꯩꯁꯨ ꯂꯩꯇ꯭ꯔꯕ ꯃꯍꯥꯛꯀꯤ ꯅꯨꯄꯤ, ꯍꯥꯏꯕꯗꯤ ꯁꯅꯥꯍꯟꯕꯤꯗꯨꯁꯨ ꯃꯌꯥꯝ ꯆꯪꯗꯨꯅ ꯐꯨꯕꯤꯔꯗꯨꯅ ꯍꯥꯠꯄꯤꯔꯦ꯫ ꯃꯁꯤꯒꯤ ꯃꯇꯨꯡꯗ ꯂꯥꯏꯒꯤ ꯇꯤꯟꯒꯤ ꯊꯧꯔꯝ ꯐꯖꯅ ꯇꯧꯈ꯭ꯔꯕ ꯃꯇꯝ ꯑꯗꯨꯗ ꯅꯨꯃꯤꯠ ꯈꯨꯗꯤꯡꯒꯤ ꯑꯁꯤꯄꯨꯡ ꯑꯁꯤ ꯊꯤꯜꯂꯛꯂꯒ ꯑꯁꯤꯕ ꯃꯌꯥꯝ ꯑꯃ, ꯍꯥꯏꯕꯗꯤ ꯂꯩꯀꯥꯏ ꯑꯁꯤꯒꯤ ꯃꯤꯑꯣꯏ ꯈꯨꯗꯤꯡꯃꯛ ꯍꯥꯠꯄꯒꯤ ꯃꯑꯣꯡ ꯃꯇꯧ ꯑꯃ ꯇꯧꯈꯠꯂꯛꯄꯗꯨꯗ ꯂꯩꯀꯥꯏꯒꯤ ꯃꯤꯑꯣꯏꯁꯤꯡ ꯑꯁꯤ ꯃꯥꯏꯕꯗꯨꯅ ꯀꯜꯂꯝꯃꯤ꯫ ꯑꯁꯨꯝ ꯇꯧꯗꯅ ꯂꯩꯀꯥꯏꯒꯤ ꯃꯤꯑꯣꯏꯁꯤꯡ ꯑꯁꯤ ꯃꯊꯪ ꯃꯊꯪ ꯑꯍꯨꯝꯂꯛ ꯁꯤꯖꯤꯜꯂꯛꯄ ꯃꯇꯝ ꯑꯗꯨꯗ ꯃꯌꯥꯝ ꯑꯁꯤꯅ ꯂꯥꯏꯒꯤ ꯇꯤꯟ ꯈꯨꯔꯝ ꯊꯣꯛꯈ꯭ꯔꯕ ꯃꯇꯝ, ꯑꯗꯨꯒ ꯑꯃꯥꯏꯕ ꯁꯅꯥꯖꯥꯎꯕꯁꯤꯁꯨ ꯃꯌꯥꯝ ꯆꯪꯗꯨꯅ ꯐꯨꯔꯒ ꯍꯥꯠꯈ꯭ꯔꯕ ꯃꯇꯝ ꯈꯛꯇꯗ ꯂꯩꯀꯥꯏ ꯑꯁꯤ ꯁꯥꯟꯇꯤ ꯂꯩꯅ ꯏꯪꯅ ꯅꯨꯡꯉꯥꯏꯅ ꯂꯩꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯉꯁꯤꯒꯤ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ ꯑꯃꯨꯛꯀ ꯍꯟꯅ꯫ ꯐꯔꯦ ꯃꯌꯥꯝ, ꯑꯗꯨꯗꯤ ꯉꯁꯤꯒꯤꯗꯤ ꯀꯥꯏꯅꯔꯁꯤ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫